ꯉꯁꯤꯒꯤ ꯌꯥꯏꯐꯔꯕ ꯅꯤꯡꯊꯧꯀꯥꯕ ꯁꯖꯤꯕꯨꯒꯤ 23ꯅꯤ ꯄꯥꯟꯕ ꯀꯧꯔꯧ ꯅꯨꯃꯤꯠ ꯑꯁꯤꯗ ꯃꯅꯤꯄꯨꯔꯤ ꯆꯅꯨꯔꯥ ꯂꯩꯁꯦꯝꯃꯔꯨꯞ ꯃꯆꯥ ꯂꯩꯃ ꯂꯤꯡꯈꯠꯈꯤꯕꯒꯤ 56ꯂꯛ ꯁꯨꯕ ꯆꯤꯡꯂꯦꯝꯂꯕ ꯊꯧꯔꯝ ꯑꯁꯤꯕꯨ ꯑꯁꯣꯏ ꯑꯉꯥꯝ ꯌꯥꯎꯍꯟꯕꯤꯒꯅꯨ ꯍꯥꯏꯅ ꯂꯝꯗꯝ ꯑꯁꯤꯕꯨ ꯀꯣꯟꯕꯤꯔꯤꯕ ꯏꯁꯣꯔꯕꯨ ꯏꯀꯣꯛ ꯅꯣꯟꯅ ꯊꯧꯅꯤꯖꯔꯤ꯫ ꯑꯍꯥꯟꯕꯃꯛꯇꯗ ꯑꯩꯍꯥꯛ ꯇꯈꯦꯜꯂꯝꯕꯝ ꯄ꯭ꯔꯤꯌꯣꯂꯇꯥꯅ ꯄꯨꯝꯅꯃꯛꯄꯨ ꯇꯔꯥꯝꯅ ꯑꯣꯛꯆꯕꯒ ꯂꯣꯏꯅꯅ ꯊꯧꯔꯝ ꯑꯁꯤ ꯍꯧꯅꯕꯒꯤꯗꯃꯛꯇ ꯂꯧꯖꯒꯦ꯫ ꯄꯨꯝꯅꯃꯛꯄꯨ ꯏꯀꯣꯛ ꯅꯣꯟꯅ ꯈꯨꯔꯨꯝꯖꯔꯤ꯫ ꯆꯤꯡꯂꯦꯝꯂꯕ ꯊꯧꯔꯝ ꯑꯁꯤꯒꯤ ꯗꯥꯏꯁꯇ ꯂꯦꯡꯁꯤꯟꯕꯤꯒꯗꯕꯤ ꯑꯍꯥꯟꯕꯃꯛꯇꯗ ꯉꯁꯤꯒꯤ ꯆꯤꯐ ꯒꯦꯁꯀꯤ ꯐꯝꯐꯝ ꯂꯥꯡꯗ ꯂꯦꯡꯁꯤꯟꯕꯤꯒꯗꯕꯤ 15th Manipur State Film Award 2023ꯗ Best Voice Over Narration Award ꯐꯪꯕꯤꯈ꯭ꯔꯕꯤ ꯃꯤꯡ ꯑꯣꯏꯅ ꯄꯟꯖꯔꯕꯗ ꯏꯆꯦꯝꯃ ꯆꯣꯡꯊꯥꯝ ꯀꯃꯂꯥꯕꯨ ꯀꯧꯁꯤꯟꯖꯔꯤ꯫ ꯊꯥꯒꯠꯆꯔꯤ ꯏꯆꯦꯃ꯫ ꯃꯊꯪ ꯇꯥꯔꯛꯄꯗ ꯉꯁꯤꯒꯤ ꯆꯤꯡꯂꯦꯝꯂꯕ ꯊꯧꯔꯝ ꯑꯁꯤꯒꯤ ꯄ꯭ꯔꯁꯤꯗꯦꯟꯠꯀꯤ ꯐꯝꯐꯝ ꯂꯥꯡꯗ ꯂꯦꯡꯁꯤꯟꯕꯤꯒꯗꯕꯤ ꯃꯤꯡ ꯑꯣꯏꯅ ꯄꯟꯖꯔꯕꯗ ꯏꯆꯦꯃ ꯋꯥꯈꯩꯃꯌꯨꯝ ꯑꯃꯨꯁꯅꯥ, ꯉꯁꯤ ꯉꯁꯤꯃꯛꯁꯨ ꯃꯆꯥ ꯂꯩꯃꯒꯤ ꯄ꯭ꯔꯁꯤꯗꯦꯟꯠ ꯑꯣꯏꯕꯤꯗꯨꯅ ꯑꯆꯧꯕ ꯊꯧꯗꯥꯡ ꯀꯌꯥ ꯂꯧꯕꯤꯔꯤꯕꯤ ꯏꯆꯦꯃꯕꯨ ꯀꯧꯁꯤꯟꯖꯔꯤ꯫ ꯊꯥꯒꯠꯆꯔꯤ ꯏꯆꯦꯃ꯫ ꯉꯁꯤꯒꯤ ꯆꯤꯡꯂꯦꯝꯂꯕ ꯊꯧꯔꯝ ꯑꯁꯤꯒꯤ ꯆꯤꯐ ꯒꯦꯁ ꯑꯃꯁꯨꯡ ꯄ꯭ꯔꯁꯤꯗꯦꯟꯠꯅ ꯐꯝꯐꯝ ꯂꯥꯡꯗ ꯂꯦꯡꯁꯤꯟꯕꯤꯈ꯭ꯔꯕ ꯃꯇꯨꯡꯗ, ꯈꯨꯗꯣꯜꯄꯣꯠ ꯃꯆꯥ ꯑꯃꯃꯝꯇꯪ ꯀꯠꯆꯅꯕꯒꯤ ꯇꯥꯟꯖꯥ ꯌꯧꯔꯛꯂꯦ꯫ ꯈꯨꯗꯣꯜꯄꯣꯠ ꯂꯥꯟꯊꯣꯛꯄꯤꯅꯕꯒꯤꯗꯃꯛꯇ ꯃꯤꯁ ꯄꯦꯄꯦ ꯑꯃꯁꯨꯡ ꯃꯤꯁ ꯁꯨꯃꯤꯂꯥꯕꯨ ꯀꯧꯊꯣꯛꯆꯔꯤ꯫ ꯊꯥꯒꯠꯆꯔꯤ, ꯃꯤꯁ ꯄꯦꯄꯦ ꯑꯃꯁꯨꯡ ꯃꯤꯁ ꯁꯨꯃꯤꯂꯥ꯫ ꯃꯈꯥ ꯇꯥꯔꯛꯄ ꯊꯧꯔꯝ ꯑꯁꯤꯗꯤ ꯉꯁꯤꯒꯤ ꯆꯤꯡꯂꯦꯝꯂꯕ 56ꯂꯛꯁꯨꯕ ꯃꯅꯤꯄꯨꯔꯤ ꯆꯅꯨꯔꯥ ꯂꯩꯁꯦꯝ ꯃꯔꯨꯞ ꯃꯆꯥ ꯂꯩꯃ ꯂꯤꯡꯈꯠꯈꯤꯕꯒꯤ ꯊꯧꯔꯝ ꯑꯁꯤꯕꯨ ꯍꯧꯗꯣꯛꯅꯕꯒꯤꯗꯃꯛꯇ ꯃꯩꯔꯥ ꯆꯨꯈꯠꯄꯤꯅꯕ ꯗꯥꯏꯁꯇ ꯂꯦꯡꯁꯤꯟꯕꯤꯔꯤꯕꯤ ꯆꯤꯐ ꯒꯦꯁ ꯑꯃꯗꯤ ꯄ꯭ꯔꯁꯤꯗꯦꯟꯠꯕꯨ ꯅꯣꯜꯂꯨꯛꯆꯔꯤ꯫ ꯏꯆꯦꯝꯃ ꯑꯅꯤꯕꯨ ꯍꯟꯅ ꯍꯟꯅ ꯊꯥꯒꯠꯆꯔꯤ꯫ ꯌꯥꯝꯅ ꯄꯨꯛꯅꯤꯡ ꯅꯨꯡꯁꯤꯅꯤꯡꯉꯥꯏ ꯑꯣꯏꯕ ꯊꯧꯔꯝ ꯑꯃ ꯌꯧꯔꯛꯂꯦ꯫ ꯉꯁꯤꯒꯤ ꯃꯤꯔꯣꯜꯕꯨ ꯅꯨꯡꯉꯥꯏꯕ ꯄꯨꯟꯁꯤ ꯃꯔꯦꯜ ꯑꯃ ꯐꯪꯅꯕ ꯑꯃꯁꯨꯡ ꯏꯃꯥ ꯂꯩꯕꯥꯛ ꯃꯅꯤꯄꯨꯔꯕꯨ ꯃꯤꯈꯥ ꯄꯣꯟꯗꯅ ꯃꯅꯤꯡ ꯇꯝꯕ, ꯃꯔꯥ ꯆꯦꯠꯄ ꯂꯝꯗꯝ ꯑꯃ ꯑꯣꯏꯍꯟꯅꯕꯒꯤꯗꯃꯛꯇ ꯊꯋꯥꯏꯅ ꯄꯣꯟꯊꯥ ꯄꯤꯈ꯭ꯔꯕ, ꯄꯤꯈ꯭ꯔꯕꯤ, ꯊꯧꯅꯥ ꯐꯕ, ꯊꯧꯅꯥ ꯐꯕꯤ ꯑꯃꯁꯨꯡ ꯃꯆꯥ ꯂꯩꯃꯒꯤ ꯉꯜꯂꯤꯉꯩꯒꯤ ꯊꯧꯕꯨꯔꯣꯏ ꯑꯣꯏꯕꯤꯔꯝꯕꯤ ꯅꯨꯄꯤꯁꯤꯡꯕꯨ ꯑꯋꯥꯡꯕ ꯊꯥꯛꯇ ꯄꯨꯈꯠꯅꯕ ꯍꯣꯠꯅꯕꯤꯔꯝꯕꯤ ꯂꯩꯈꯤꯗ꯭ꯔꯕꯤꯁꯤꯡꯒꯤ ꯃꯐꯝꯗ ꯏꯀꯥꯏ ꯈꯨꯝꯅꯕ ꯎꯠꯆꯕꯒꯤ ꯇꯥꯟꯖꯥ ꯑꯃ ꯑꯣꯏꯅ ꯑꯩꯈꯣꯏ ꯈꯨꯗꯤꯡꯃꯛꯅ ꯂꯦꯞꯈꯠꯃꯤꯟꯅꯔꯒ ꯃꯤꯅꯤꯠ 1 ꯇꯨꯃꯤꯟꯅ ꯂꯦꯞꯇꯨꯅ ꯑꯋꯥꯕ ꯐꯣꯡꯗꯣꯛꯃꯤꯟꯅꯁꯤ꯫ ꯄꯨꯝꯅꯃꯛꯄꯨ ꯊꯥꯒꯠꯆꯔꯤ꯫ ꯃꯈꯥ ꯇꯥꯔꯛꯄ ꯑꯣꯏꯅ ꯉꯁꯤꯒꯤ ꯊꯧꯔꯝ ꯑꯁꯤꯒ ꯃꯔꯤ ꯂꯩꯅꯅ welcome and ꯀꯤꯅꯣꯠ ꯑꯦꯗ꯭ꯔꯦꯁ ꯄꯤꯕꯤꯅꯕꯒꯤꯗꯃꯛꯇ ꯇ꯭ꯔꯦꯖꯔꯔ ꯑꯣꯏꯕꯤꯔꯤꯕꯤ ꯈꯥꯉꯦꯝꯕꯝ ꯂꯟꯆꯦꯟꯕꯕꯨ ꯀꯧꯁꯤꯟꯖꯔꯤ꯫ ꯑꯍꯥꯟꯕꯃꯛꯇꯗ ꯉꯁꯤ ꯃꯆꯥ ꯂꯩꯃꯒꯤ 56ꯁꯨꯕ ꯃꯄꯣꯛ ꯀꯨꯝꯑꯣꯟ ꯅꯨꯃꯤꯠ ꯑꯁꯤꯒꯤ ꯑꯊꯣꯏꯕꯤ ꯃꯤꯊꯨꯡꯂꯦꯟ ꯑꯣꯏꯕꯤꯔꯤꯕꯤ ꯏꯀꯥꯏ ꯈꯨꯝꯅꯖꯔꯕꯤ ꯏꯆꯦꯃ ꯆꯣꯡꯊꯥꯝ ꯀꯃꯂꯥ ꯑꯃꯗꯤ ꯃꯌꯥꯏ ꯇꯥꯡꯕꯜ ꯂꯧꯕꯤꯔꯤꯕꯤ ꯃꯆꯥ ꯂꯩꯃꯒꯤ ꯄ꯭ꯔꯁꯤꯗꯦꯟꯠ ꯏꯆꯦꯃ ꯑꯃꯨꯁꯅꯥ ꯑꯃꯁꯨꯡ ꯂꯦꯡꯕꯤꯔꯛꯂꯤꯕ ꯈ꯭ꯋꯥꯏ ꯄꯨꯝꯅꯃꯛꯄꯨ ꯀꯣꯛ ꯅꯣꯟꯖꯔꯤ꯫ ꯉꯁꯤ ꯑꯦꯄ꯭ꯔꯤꯜꯒꯤ 21, 2025, ꯁꯖꯤꯕꯨꯒꯤ 23ꯅꯤ ꯄꯥꯟꯕ ꯅꯤꯡꯊꯧꯀꯥꯕ ꯅꯨꯃꯤꯠ ꯑꯁꯤ ꯃꯅꯤꯄꯨꯔꯤ ꯆꯅꯨꯔꯥ ꯂꯩꯁꯦꯝ ꯃꯔꯨꯞ ꯃꯆꯥ ꯂꯩꯃꯒꯤ 56ꯁꯨꯕ ꯃꯄꯣꯛ ꯀꯨꯝꯑꯣꯟꯅꯤ꯫ ꯉꯁꯤꯒꯤ ꯌꯥꯏꯐꯔꯕ ꯅꯨꯃꯤꯠ ꯏꯪ ꯀꯨꯝꯖꯥ 1969, ꯑꯦꯄ꯭ꯔꯤꯜ 21 ꯅꯨꯃꯤꯠ ꯑꯁꯤꯗ ꯃꯍꯩ ꯇꯝꯂꯤꯕ ꯆꯅꯨ ꯅꯤꯉꯣꯜꯁꯤꯡꯇꯅ ꯄꯨꯟꯁꯤꯟꯗꯨꯅ ꯃꯅꯤꯄꯨꯔꯗ ꯏꯍꯥꯟ ꯍꯥꯟꯕ ꯑꯣꯏꯅ ꯅꯨꯄꯤꯒꯤ ꯂꯨꯞ ꯃꯅꯤꯄꯨꯔꯤ ꯆꯅꯨꯔꯥ ꯂꯩꯁꯦꯝ ꯃꯔꯨꯞ ꯃꯆꯥ ꯂꯩꯃ ꯁꯥꯐꯣꯡꯈꯤ꯫ ꯃꯅꯤꯄꯨꯔ ꯈꯨꯟꯅꯥꯏꯒꯤ ꯑꯣꯏꯅ ꯆꯥꯎꯊꯣꯛꯆꯅꯤꯡꯉꯥꯏ ꯑꯣꯏꯔꯕ ꯊꯧꯔꯝ ꯑꯁꯤꯗ ꯂꯦꯡꯕꯤꯔꯛꯂꯤꯕ ꯏꯃꯥ ꯏꯕꯦꯜ, ꯏꯆꯤꯜ ꯏꯅꯥꯎ, ꯑꯍꯜ ꯂꯃꯟ, ꯏꯕꯨꯡ ꯏꯄ꯭ꯋꯥ ꯑꯃꯗꯤ ꯁꯤꯚꯤꯜ ꯁꯣꯁꯥꯏꯇꯤ ꯑꯣꯔꯒꯅꯥꯏꯖꯦꯁꯟ ꯈ꯭ꯋꯥꯏ 10ꯕꯨ ꯃꯅꯤꯄꯨꯔꯤ ꯆꯅꯨꯔꯥ ꯂꯩꯁꯦꯝ ꯃꯔꯨꯞ ꯃꯆꯥ ꯂꯩꯃꯅ ꯇꯔꯥꯝꯅ ꯑꯣꯛꯆꯕꯒ ꯂꯣꯏꯅꯅ ꯀꯣꯛ ꯅꯣꯟꯖꯔꯤ꯫ ꯊꯣꯏꯗꯣꯛ ꯍꯦꯟꯗꯣꯛꯅ ꯊꯧꯅꯥ ꯐꯔꯕꯤ ꯃꯇꯝꯗꯨꯒꯤ ꯑꯩꯈꯣꯏꯒꯤ ꯏꯆꯦꯃꯁꯤꯡꯕꯨ ꯉꯁꯤꯒꯤ ꯃꯤꯔꯣꯜꯅ ꯀꯥꯎꯊꯣꯛꯐꯝ ꯊꯣꯛꯇꯦ, ꯏꯀꯥꯏ ꯈꯨꯝꯅꯐꯝ ꯊꯣꯛꯏ, ꯏꯀꯥꯏ ꯈꯨꯝꯅꯖꯔꯤ꯫ ꯅꯨꯄꯥꯅ ꯈꯨꯠꯂꯤꯡꯕ ꯈꯨꯟꯅꯥꯏ ꯑꯁꯤꯗ ꯃꯇꯝꯗꯨꯒꯤ ꯆꯅꯨ ꯅꯤꯉꯣꯜꯁꯤꯡꯅ ꯅꯨꯄꯤꯕꯨ ꯏꯀꯥꯏ ꯈꯨꯝꯅꯐꯝ ꯑꯣꯏꯔꯕ ꯐꯤꯗꯥ ꯑꯃ ꯀꯟꯅꯅꯕ ꯁꯦꯝꯒꯠꯄ ꯑꯃꯗꯤ ꯍꯣꯠꯅꯕ ꯍꯥꯏꯕꯁꯤ ꯑꯔꯥꯏꯕꯗꯤ ꯑꯣꯏꯈꯤꯗꯦ꯫ ꯃꯃꯥ ꯃꯄꯥꯒꯤ, ꯃꯕꯨꯡ ꯃꯧꯄ꯭ꯋꯥꯒꯤ, ꯀꯩꯔꯣꯜ ꯂꯩꯀꯥꯏꯒꯤ ꯅꯨꯡꯁꯤꯕꯤ ꯃꯆꯥ ꯅꯤꯉꯣꯜꯅꯤ, ꯃꯆꯦ ꯃꯆꯜꯅꯤ ꯍꯥꯏꯔꯒꯁꯨ, ꯈꯨꯟꯅꯥꯏ ꯑꯁꯤꯅ ꯅꯨꯄꯤ ꯑꯃꯅ ꯃꯅꯤꯡ ꯃꯈꯥ ꯇꯝꯅ ꯀꯔꯤꯒꯨꯝꯕ ꯊꯕꯛ ꯑꯃꯠꯇ ꯇꯧꯕ ꯉꯝꯈꯤꯗꯦ ꯑꯃꯗꯤ ꯈꯨꯟꯅꯥꯏꯅꯁꯨ ꯑꯌꯥꯕ ꯄꯤꯈꯤꯗꯦ꯫ ꯑꯁꯤꯒꯨꯝꯕ ꯃꯅꯤꯡ ꯃꯈꯥ ꯇꯝꯅ ꯋꯥꯈꯜ ꯈꯟꯕ ꯉꯝꯖꯗꯕꯤꯁꯤ ꯆꯅꯨ ꯅꯤꯉꯣꯜꯁꯤꯡ ꯑꯁꯤꯅ ꯌꯨꯝꯅꯥꯛ ꯁꯥꯒꯩ ꯍꯣꯡꯂꯕ ꯃꯇꯝꯗꯁꯨ ꯏꯃꯨꯡ ꯑꯗꯨꯒꯤ ꯑꯍꯜ ꯂꯃꯟ ꯑꯃꯗꯤ ꯃꯥꯒꯤ ꯅꯨꯄꯥꯒꯤ ꯃꯈꯥꯗ ꯂꯩꯕ ꯆꯠꯅꯕꯤ ꯑꯃꯒꯨꯝ ꯂꯩꯈꯤ꯫ ꯑꯁꯨꯝꯅ ꯍꯩꯅꯕꯤꯅ ꯆꯠꯅꯕꯤ ꯑꯣꯟꯈꯤꯕ ꯃꯅꯤꯄꯨꯔꯤ ꯈꯨꯟꯅꯥꯏꯗ ꯅꯨꯄꯤ ꯑꯣꯏꯕꯤꯁꯤꯡꯒꯤ ꯐꯤꯕꯝ ꯑꯀꯤꯕ ꯑꯃꯗꯤ ꯅꯨꯡꯉꯥꯏꯇꯕꯒꯤ ꯃꯁꯛꯅꯤ꯫ ꯑꯁꯤꯒꯨꯝꯕ ꯆꯠꯅꯕꯤꯒꯤ ꯊꯧꯔꯤꯅ ꯆꯦꯠꯅ ꯄꯨꯟꯗꯨꯅ ꯂꯩꯈ꯭ꯔꯕ ꯑꯩꯈꯣꯏꯒꯤ ꯅꯨꯄꯤꯁꯤꯡꯕꯨ ꯃꯥꯂꯦꯝꯒꯤ ꯈꯣꯡꯖꯦꯜꯗ ꯌꯥꯎꯕ ꯉꯝꯅꯕ ꯊꯧꯔꯤ ꯑꯗꯨ ꯊꯥꯗꯠꯇꯨꯅ ꯃꯅꯤꯡ ꯃꯈꯥ ꯇꯝꯅ ꯃꯥꯂꯦꯝ ꯂꯩꯕꯥꯛ ꯃꯤꯌꯥꯝꯒ ꯆꯠꯃꯤꯟꯅꯅꯕ ꯉꯝꯅꯕ ꯋꯥꯈꯜꯂꯣꯟꯗ ꯃꯅꯤꯄꯨꯔꯤ ꯆꯅꯨꯔꯥ ꯂꯩꯁꯦꯝ ꯃꯔꯨꯞ ꯃꯆꯥ ꯂꯩꯃꯅ ꯀꯟꯅ ꯍꯣꯠꯅꯖꯈꯤ, ꯍꯣꯠꯅꯗꯨꯅ ꯂꯥꯛꯂꯤ꯫ ꯃꯅꯤꯄꯨꯔꯒꯤ ꯂꯣꯏꯖꯤꯡ ꯂꯣꯌꯥ ꯑꯃꯗꯤ ꯃꯅꯤꯄꯨꯔꯒꯤ ꯃꯐꯝ ꯑꯌꯥꯝꯕ ꯁꯤꯟ ꯊꯨꯡꯅ ꯑꯃꯁꯨꯡ ꯃꯅꯤꯄꯨꯔꯒꯤ ꯃꯄꯥꯜ ꯀꯁꯥꯔ ꯌꯥꯎꯅ ꯃꯆꯥ ꯂꯩꯃꯒꯤ ꯃꯁꯥ ꯂꯣꯏꯁꯪ ꯁꯦꯝꯒꯠꯇꯨꯅ ꯊꯕꯛ ꯇꯧꯃꯤꯟꯅꯕꯁꯨ ꯍꯧꯔꯛꯈꯤ꯫ ꯃꯆꯥ ꯂꯩꯃꯅ ꯇꯣꯉꯥꯟ ꯇꯣꯉꯥꯟꯕ ꯍꯤꯔꯝꯗ ꯃꯥꯂꯦꯝꯒꯤ ꯂꯩꯕꯥꯛꯁꯤꯡꯒ ꯆꯠꯃꯤꯟꯅꯕ ꯉꯝꯅꯕ ꯊꯕꯛ ꯀꯌꯥ ꯇꯧꯕꯁꯨ ꯍꯧꯖꯔꯛꯈꯤ꯫ ꯃꯆꯥ ꯂꯩꯃꯅ ꯍꯦꯛ ꯍꯧꯔꯛꯄꯗꯒꯤ ꯍꯧꯅ ꯅꯨꯄꯤꯒꯤ ꯊꯥꯛ ꯋꯥꯡꯈꯠꯅꯕ ꯍꯣꯠꯅꯕ ꯑꯃꯗꯤ ꯑꯩꯈꯣꯏꯒꯤ ꯏꯌꯣꯡ ꯐꯤꯁꯨ ꯆꯥꯎꯈꯠꯅꯕ ꯍꯣꯠꯅꯗꯨꯅ ꯂꯥꯛꯈꯤ꯫ ꯑꯩꯈꯣꯏ ꯈꯨꯗꯤꯡꯃꯛꯅ ꯑꯩꯈꯣꯏꯒꯤ ꯄꯣꯠꯊꯣꯛ ꯁꯤꯖꯤꯟꯅꯅꯕ ꯍꯣꯠꯅꯒꯗꯕꯅꯤ ꯍꯥꯏꯕꯒꯤ ꯋꯥꯈꯜꯂꯣꯟꯗ ꯌꯥꯏꯁ꯭ꯀꯨꯜ ꯖꯟꯃꯁꯊꯥꯟꯗ ꯐꯤꯁꯥꯈꯣꯜ ꯂꯤꯡꯗꯨꯅ ꯏꯌꯣꯡ ꯐꯤ ꯀꯌꯥ, ꯍꯥꯏꯕꯗꯤ ꯅꯨꯄꯥꯅ ꯁꯦꯠꯅꯅꯕ, ꯂꯤꯠꯅꯅꯕ ꯐꯤꯁꯥꯈꯣꯜ ꯂꯤꯡꯗꯨꯅ ꯐꯨꯔꯤꯠ ꯐꯤ, ꯈꯣꯡꯒ꯭ꯔꯥꯎ ꯐꯤ ꯑꯃꯁꯨꯡ ꯅꯨꯄꯤꯒꯤ ꯐꯅꯦꯛ, ꯐꯤꯕꯥꯟꯗ ꯈꯥꯃꯦꯟ ꯆꯠꯄ ꯅꯝꯕ ꯑꯃꯗꯤ ꯂꯣꯟꯕ ꯏꯟꯅꯐꯤ, ꯐꯤ ꯃꯇꯦꯛ ꯑꯃꯗꯤ ꯃꯣꯝꯄꯥꯛ ꯐꯤꯗꯛ ꯀꯌꯥ ꯁꯥꯗꯨꯅ ꯑꯩꯈꯣꯏ ꯃꯆꯥ ꯂꯩꯃꯅ ꯁꯤꯖꯤꯟꯅꯕ ꯍꯧꯔꯛꯈꯤ꯫ ꯃꯤꯌꯥꯝꯗꯁꯨ ꯁꯤꯖꯤꯟꯅꯅꯕ ꯄꯥꯎꯖꯦꯜ ꯄꯤꯕꯁꯨ ꯍꯧꯈꯤ꯫ ꯃꯈꯥ ꯇꯥꯕꯗꯁꯨ ꯅꯨꯄꯤꯁꯤꯡꯒꯤ ꯁꯦꯟꯃꯤꯠꯂꯣꯟ ꯐꯒꯠꯅꯕ ꯐꯤꯁꯥꯈꯣꯜ ꯂꯤꯡꯗꯨꯅ ꯂꯩꯉꯥꯛꯀꯤ ꯇꯦꯡꯕꯥꯡꯒ ꯂꯣꯏꯅꯅ ꯀꯩꯕꯤ ꯀꯨꯃꯨꯗꯥꯗ ꯐꯤꯁꯥꯈꯣꯜꯒꯤ ꯋꯥꯔꯛꯁꯦꯠ ꯁꯥꯗꯨꯅ ꯃꯐꯝ ꯑꯗꯨꯒꯤ ꯅꯨꯄꯤꯁꯤꯡꯗ ꯇ꯭ꯔꯦꯅꯤꯡ ꯀꯌꯥ ꯄꯤꯈꯤ꯫ ꯇ꯭ꯔꯦꯅꯤꯡ ꯑꯗꯨꯗ ꯄꯨꯊꯣꯔꯛꯄ ꯑꯩꯈꯣꯏꯒꯤ ꯍꯦꯟꯂꯨꯝꯒꯤ ꯄꯣꯠꯊꯣꯛ ꯂꯝꯗꯝꯁꯤꯒꯤ ꯃꯤꯌꯥꯝꯅ ꯉꯁꯤ ꯐꯥꯎꯕ ꯄꯥꯝꯅ ꯂꯩꯅꯔꯤ꯫ ꯉꯁꯤꯁꯨ ꯋꯥꯔꯛꯁꯦꯠ ꯑꯁꯤ ꯂꯩꯔꯤ, ꯃꯐꯝꯗꯨꯒꯤ ꯅꯨꯄꯤꯁꯤꯡꯅ ꯉꯁꯤꯁꯨ ꯄꯣꯠꯊꯣꯛ ꯄꯨꯊꯣꯛꯂꯤ꯫ ꯏꯪ ꯀꯨꯝꯖꯥ 1972ꯗꯒꯤ ꯃꯆꯥ ꯂꯩꯃꯅ ꯊꯥ ꯃꯔꯤ ꯃꯔꯤꯒꯤ ꯆꯦꯐꯣꯡ ꯄꯨꯊꯣꯛꯇꯨꯅ ꯅꯨꯄꯤꯒꯤ ꯏꯖꯠ ꯀꯟꯕꯒꯤ ꯍꯛꯀꯤ ꯋꯥꯐꯝ, ꯅꯨꯄꯤꯅ ꯁꯣꯁꯥꯏꯇꯤ ꯑꯁꯤꯗ ꯀꯔꯝꯕ ꯊꯧꯗꯥꯡ ꯂꯧꯒꯗꯒꯦ, ꯍꯛꯁꯦꯜꯒꯤ ꯃꯇꯥꯡ, ꯂꯩꯁꯦꯝꯂꯣꯟꯒꯤ ꯃꯇꯥꯡ, ꯑꯁꯤꯅꯆꯤꯡꯕ ꯀꯌꯥ ꯏꯗꯨꯅ ꯅꯨꯄꯤꯁꯤꯡꯗ ꯃꯤꯠ ꯃꯥꯏ ꯄꯥꯡꯅꯕ ꯄꯥꯎꯖꯦꯜ ꯀꯌꯥ ꯁꯟꯗꯣꯛꯄ ꯍꯧꯔꯛꯈꯤ꯫ ꯏꯪ ꯀꯨꯝꯖꯥ 1972 ꯖꯨꯟ 1ꯗ ꯃꯆꯥ ꯂꯩꯃ ꯁ꯭ꯀꯨꯜ ꯂꯤꯡꯈꯠꯈꯤ꯫ ꯇꯨꯡꯒꯤ ꯌꯨꯝꯕꯤꯔꯦꯜ ꯑꯣꯏꯒꯗꯧꯔꯤꯕ ꯑꯉꯥꯡꯁꯤꯡꯗ ꯃꯍꯩ ꯃꯁꯤꯡ ꯇꯝꯕꯤꯕꯒ ꯂꯣꯏꯅꯅ ꯑꯩꯈꯣꯏ ꯀꯔꯝꯅ ꯍꯤꯡꯂꯤ, ꯑꯩꯈꯣꯏ ꯀꯔꯝꯕ ꯊꯥꯛꯇ ꯂꯩꯔꯤ, ꯑꯩꯈꯣꯏꯅ ꯂꯥꯏꯔꯤꯛ ꯍꯩꯕꯒ ꯂꯣꯏꯅꯅ ꯀꯔꯤ ꯇꯧꯒꯅꯤ, ꯀꯔꯤ ꯇꯧꯐꯝ ꯊꯣꯛꯏ ꯍꯥꯏꯕ ꯅꯦꯁꯅꯦꯜ ꯀꯦꯔꯦꯛꯇꯔ ꯌꯧꯅꯕ ꯇꯝꯕꯤ ꯇꯥꯛꯄꯤꯗꯨꯅ ꯂꯥꯛꯂꯤ꯫ ꯃꯅꯤꯄꯨꯔꯒꯤ ꯏꯇꯤꯍꯥꯁꯇ ꯊꯣꯛꯈꯤꯕ ꯂꯣꯏꯂꯝ ꯁꯟꯗꯣꯛꯄꯒꯤ ꯃꯥꯌꯣꯛꯇ ꯍꯧꯈꯤꯕ ꯑꯍꯥꯟꯕ ꯅꯨꯄꯤ ꯂꯥꯜ 1904 ꯑꯃꯗꯤ ꯑꯅꯤꯁꯨꯕ ꯅꯨꯄꯤ ꯂꯥꯜ ꯗꯤꯁꯦꯝꯕꯔ 12, 1939 ꯑꯁꯤꯕꯨ ꯃꯆꯥ ꯂꯩꯃꯅ ꯂꯧꯈꯠꯆꯗꯨꯅ ꯃꯇꯝꯗꯨꯒꯤ ꯏꯃꯥ ꯏꯕꯦꯜꯁꯤꯡꯕꯨ ꯏꯀꯥꯏ ꯈꯨꯝꯅꯕ ꯎꯠꯄ ꯑꯃꯗꯤ ꯃꯈꯣꯏꯒꯤ ꯃꯊꯧꯅꯥꯕꯨ ꯅꯧꯅ ꯍꯤꯡꯒꯠꯄꯒꯤ ꯊꯧꯔꯝ ꯑꯣꯏꯅ ꯏꯪ ꯀꯨꯝꯖꯥ 1973ꯒꯤ ꯗꯤꯁꯦꯝꯕꯔ 12ꯇ ꯅꯨꯄꯤꯒꯤ ꯅꯨꯃꯤꯠ ꯍꯥꯏꯅ ꯃꯤꯡꯊꯣꯟꯖꯗꯨꯅ ꯃꯇꯝꯗꯨꯒꯤ ꯂꯥꯟꯗꯨꯗ ꯌꯥꯎꯈꯤꯕ ꯏꯃꯥꯁꯤꯡ, ꯍꯥꯏꯕꯗꯤ ꯏꯃꯥ ꯔꯖꯅꯤ, ꯏꯃꯥ ꯁꯕꯤ, ꯏꯃꯥ ꯁꯅꯥꯇꯣꯝꯕꯤ, ꯏꯃꯥ ꯑꯃꯨꯕꯤ, ꯏꯃꯥ ꯏꯕꯦꯝꯍꯜ ꯑꯃꯗꯤ ꯏꯃꯥ ꯏꯟꯗꯨꯃꯨꯈꯤ ꯍꯥꯏꯔꯤꯕ ꯏꯃꯥꯁꯤꯡ ꯑꯁꯤ ꯌꯥꯎꯅ ꯃꯅꯤꯄꯨꯔꯒꯤ ꯃꯐꯝ ꯀꯌꯥ ꯑꯃꯗꯤ ꯃꯅꯤꯄꯨꯔꯒꯤ ꯃꯄꯥꯜ ꯀꯁꯥꯔꯗ ꯊꯧꯔꯝ ꯄꯥꯡꯊꯣꯛꯄ ꯍꯧꯔꯛꯈꯤ꯫ ꯃꯇꯥꯡ ꯑꯁꯤꯗ ꯄꯟꯖꯅꯤꯡꯕ ꯈꯔꯗꯤ, ꯃꯥꯂꯦꯝꯒꯤ ꯑꯣꯏꯅ ꯏꯟꯇꯔꯅꯦꯁꯅꯦꯜ ꯋꯤꯃꯦꯟꯁ ꯗꯦ ꯇꯧꯗ꯭ꯔꯤꯉꯩꯗ ꯃꯆꯥ ꯂꯩꯃꯅ ꯆꯍꯤ 2 ꯃꯥꯡꯖꯧꯅꯅ ꯅꯨꯄꯤꯒꯤ ꯅꯨꯃꯤꯠ, ꯍꯥꯏꯕꯗꯤ ꯋꯤꯃꯦꯟꯁ ꯗꯦ ꯄꯥꯡꯊꯣꯛꯇꯨꯅ ꯂꯥꯛꯈ꯭ꯔꯕꯅꯤ꯫ ꯍꯥꯏꯖꯔꯤꯕ ꯊꯧꯔꯝ ꯑꯁꯤꯒꯤ ꯑꯀꯨꯞꯄ ꯄꯥꯎꯗꯝ ꯃꯆꯥ ꯂꯩꯃꯒꯤ ꯆꯦꯐꯣꯡ 1990 ꯗꯤꯁꯦꯝꯕꯔ 12 ꯁ꯭ꯄꯦꯁꯤꯌꯦꯜ ꯏꯁꯨ ꯑꯁꯤꯗ ꯃꯌꯦꯛ ꯁꯦꯡꯅ ꯐꯣꯡꯖꯈ꯭ꯔꯦ꯫ ꯍꯤꯔꯝ ꯑꯁꯤꯗ ꯊꯋꯥꯏ ꯌꯥꯎꯖꯕ ꯔꯤꯁꯔꯆ ꯁ꯭ꯀꯣꯂꯔ ꯀꯌꯥꯅ ꯆꯦꯐꯣꯡ ꯑꯁꯤꯕꯨ ꯔꯤꯐꯔꯦꯟꯁꯀꯤꯗꯃꯛ ꯊꯤꯕ ꯂꯥꯛꯈꯤ꯫ ꯃꯁꯤꯅ ꯆꯦꯐꯣꯡ ꯑꯁꯤ ꯐꯣꯡꯖꯕꯒꯤ ꯃꯍꯩ ꯌꯥꯜꯂꯦ ꯍꯥꯏꯅꯁꯨ ꯈꯟꯖꯩ꯫ ꯑꯩꯈꯣꯏ ꯃꯩꯇꯩ ꯐꯨꯔꯨꯞꯀꯤ ꯑꯅꯧꯕ ꯀꯨꯝꯖꯥ ꯑꯃꯒꯤ ꯑꯍꯥꯟꯕ ꯆꯍꯤ ꯍꯧꯕ ꯅꯨꯃꯤꯠ, ꯁꯖꯤꯕꯨꯒꯤ ꯅꯣꯡꯃ ꯄꯥꯟꯕ ꯅꯨꯃꯤꯠꯄꯨ ꯃꯆꯥ ꯂꯩꯃꯅ ꯄꯣꯛꯅꯐꯝ ꯏꯃꯥ ꯍꯥꯏꯅ ꯃꯤꯡꯊꯣꯟꯖꯗꯨꯅ ꯂꯩꯕꯥꯛ ꯅꯤꯡꯕꯗ ꯌꯨꯝꯐꯝ ꯑꯣꯏꯕ ꯏꯁꯩꯒꯤ ꯊꯧꯔꯝ ꯄꯥꯡꯊꯣꯛꯄ ꯍꯧꯔꯛꯈꯤ꯫ ꯅꯨꯄꯤ ꯑꯣꯏꯕꯤꯁꯤꯡꯒꯤ ꯁꯦꯟꯃꯤꯠꯂꯣꯟꯗ ꯈꯔꯗ ꯑꯣꯏꯔꯁꯨ ꯏꯃꯨꯡ ꯃꯅꯨꯡ ꯑꯃꯗꯤ ꯃꯆꯥ ꯁꯦꯝꯕꯗ ꯃꯇꯦꯡ ꯄꯥꯡꯕ ꯑꯣꯏꯅ ꯃꯥꯏꯀ꯭ꯔꯣ ꯐꯥꯏꯅꯥꯟꯁ ꯁ꯭ꯀꯤꯝ ꯑꯃ ꯃꯆꯥ 100 ꯍꯥꯏꯅ ꯃꯤꯡꯊꯣꯟꯗꯨꯅ ꯅꯣꯕꯦꯝꯕꯔ 1, 1997ꯗꯒꯤ ꯍꯧꯗꯣꯛꯆꯗꯨꯅ ꯉꯁꯤ ꯐꯥꯎꯕ ꯂꯦꯞꯇꯅ ꯆꯠꯊꯖꯔꯤ꯫ ꯏꯪ ꯀꯨꯝꯖꯥ 2003ꯗ ꯏꯟꯗꯤꯌꯥ ꯂꯩꯉꯥꯛꯅ ꯔꯥꯏꯠ ꯇꯨ ꯏꯟꯐꯣꯔꯃꯦꯁꯟ ꯑꯦꯛ, RTI, ꯆꯠꯅꯍꯜꯂꯛꯄꯒ ꯂꯣꯏꯅꯅ ꯃꯆꯥ ꯂꯩꯃꯅꯁꯨ RTI scheme 2004 ꯐꯦꯕ꯭ꯔꯨꯋꯥꯔꯤꯗ ꯐꯣꯔꯃꯦꯜ ꯑꯣꯏꯅ RTI ꯁꯦꯜ ꯑꯃ ꯍꯥꯡꯗꯨꯅ ꯆꯍꯤ ꯀꯌꯥ ꯅꯝꯁꯤꯟꯗꯨꯅ ꯂꯩꯔꯛꯂꯕ ꯑꯩꯈꯣꯏꯒꯤ ꯆꯥꯛꯊꯨꯡ ꯐꯪꯅꯕ ꯍꯣꯠꯅꯈꯤ ꯑꯃꯗꯤ ꯈꯔ ꯐꯥꯎꯕꯗꯤ ꯐꯪꯕ ꯉꯝꯖꯈꯤ꯫ 23rd April ꯈꯣꯡꯖꯣꯝ ꯗꯦ ꯍꯥꯏꯅ ꯈꯪꯅꯕ 1891ꯗ ꯊꯣꯛꯈꯤꯕ, ꯍꯧꯖꯤꯛꯅ ꯁ꯭ꯇꯦꯠ ꯍꯣꯂꯤꯗꯦ ꯑꯣꯏꯔꯤꯕ ꯃꯅꯤꯄꯨꯔꯒꯤ ꯑꯔꯣꯏꯕ ꯅꯤꯡꯇꯝ ꯂꯥꯟꯒꯤ ꯊꯧꯔꯝ ꯑꯁꯤꯁꯨ ꯒꯚꯔꯟꯃꯦꯟꯠꯅ ꯍꯟꯅ ꯌꯦꯡꯕꯤꯗꯅ ꯂꯩꯔꯕ ꯃꯇꯨꯡꯗ, ꯏꯪ ꯀꯨꯝꯖꯥ 1970ꯗꯒꯤ ꯄꯤꯄꯜꯁ ꯋꯦꯜꯐꯤꯌꯔ ꯑꯣꯔꯒꯅꯥꯏꯖꯦꯁꯟ, PWO, ꯌꯥꯏꯁ꯭ꯀꯨꯜ ꯖꯟꯃꯁꯊꯥꯟꯅ ꯍꯧꯗꯣꯛꯈꯤ꯫ ꯑꯗꯨꯗꯁꯨ ꯃꯆꯥ ꯂꯩꯃꯅ ꯑꯆꯧꯕ ꯊꯧꯗꯥꯡ ꯂꯧꯗꯨꯅ ꯄꯥꯡꯊꯣꯛꯃꯤꯟꯅꯖꯔꯛꯈꯤ꯫ ꯏꯪ ꯀꯨꯝꯖꯥ 1975ꯇꯒꯤꯗꯤ ꯃꯆꯥ ꯂꯩꯃꯇꯅ ꯃꯄꯨꯡ ꯑꯣꯏꯅ ꯄꯥꯡꯊꯣꯔꯛꯈꯤ꯫ ꯇꯨꯡꯗ ꯒꯚꯔꯟꯃꯦꯟꯠꯅ ꯄꯥꯡꯊꯣꯛꯈꯤ꯫ ꯂꯣꯏꯁꯤꯟꯖꯔꯛꯄꯗ, ꯑꯩꯈꯣꯏꯒꯤ ꯂꯝꯗꯝꯁꯤꯒꯤ ꯅꯨꯄꯤ ꯈꯨꯗꯤꯡ ꯄꯨꯟꯁꯤꯟꯁꯤ, ꯏꯃꯥ ꯂꯩꯕꯥꯛꯄꯨ ꯃꯥꯡꯂꯣꯝꯗ ꯄꯨꯈꯠꯁꯤ꯫ ꯑꯃꯔꯣꯝꯗ ꯑꯩꯈꯣꯏꯒꯤ ꯆꯤꯡꯁꯥꯡꯁꯤꯡꯗ ꯃꯤꯇꯣꯞ ꯃꯤꯌꯥꯟꯆꯥꯁꯤꯡꯅ ꯂꯣꯟꯅ ꯑꯃꯗꯤ ꯐꯣꯡꯅ ꯆꯪꯂꯛꯇꯨꯅ ꯍꯥꯟꯅꯗꯒꯤ ꯂꯩꯖꯔꯛꯂꯕ ꯑꯩꯈꯣꯏꯒꯤ ꯌꯦꯜꯍꯧꯃꯤꯁꯤꯡꯗꯒꯤ ꯃꯁꯤꯡ ꯌꯥꯝꯈꯠꯂꯛꯄꯒꯤ ꯃꯃꯤ ꯇꯥꯔꯛꯄ ꯑꯁꯤꯅ ꯆꯥꯎꯅ ꯃꯤꯄꯥꯏꯕ ꯄꯣꯛꯍꯜꯂꯤ꯫ ꯄꯨꯝꯅꯃꯛ ꯑꯁꯤ ꯊꯦꯡꯅꯕ ꯍꯥꯏꯕꯁꯤ ꯑꯩꯈꯣꯏꯒꯤ ꯑꯄꯨꯟꯕ ꯄꯥꯡꯒꯜꯅ ꯑꯣꯏꯒꯅꯤ꯫ ꯄꯨꯝꯅꯃꯛꯄꯨ ꯑꯃꯨꯛꯀ ꯍꯟꯅ ꯀꯣꯛ ꯅꯣꯟꯖꯔꯤ꯫ ꯊꯥꯒꯠꯆꯔꯤ ꯂꯟꯆꯦꯟꯕꯤ꯫ ꯊꯧꯔꯝ ꯃꯈꯥ ꯇꯥꯔꯛꯄ ꯑꯣꯏꯅ ꯏꯕꯨꯡ ꯁꯛꯂꯕ ꯑꯦꯜ ꯖꯥꯗꯨꯃꯅꯤ ꯑꯦꯗꯚꯣꯀꯦꯠꯄꯨ ꯉꯁꯤꯒꯤ ꯊꯧꯔꯝ ꯑꯁꯤꯒ ꯃꯔꯤ ꯂꯩꯅꯅ ꯋꯥꯐꯝ ꯈꯔ ꯊꯝꯕꯤꯔꯅꯕ ꯅꯤꯡꯁꯤꯡꯖꯔꯤ꯫ ꯂꯣꯏꯅ ꯂꯣꯏꯅꯅ ꯈꯨꯗꯣꯜꯄꯣꯠ ꯃꯆꯥ ꯑꯃꯇꯪ ꯇꯝꯖꯔꯤ꯫ ꯃꯅꯤꯄꯨꯔꯤ ꯆꯅꯨꯔꯥ ꯂꯩꯁꯦꯝ ꯃꯔꯨꯞ ꯃꯆꯥ ꯂꯩꯃꯒꯤ ꯂꯤꯡꯈꯠꯈꯤꯕꯒꯤ ꯉꯁꯤ ꯆꯍꯤ 56 ꯁꯨꯔꯛꯄ ꯅꯨꯃꯤꯠꯀꯤ ꯊꯧꯔꯝ ꯑꯁꯤꯗ ꯉꯁꯤꯒꯤ ꯗꯥꯏꯁꯇ ꯂꯦꯡꯁꯤꯟꯕꯤꯔꯤꯕꯤ, ꯉꯁꯤꯒꯤ ꯑꯊꯣꯏꯕ ꯃꯤꯊꯨꯡꯂꯦꯟꯒꯤ ꯐꯝꯐꯝꯗꯥꯟꯗ ꯂꯦꯡꯁꯤꯟꯕꯤꯔꯤꯕꯤ ꯏꯆꯦꯃ ꯀꯃꯂꯥꯕꯨ ꯑꯃꯗꯤ ꯄ꯭ꯔꯁꯤꯗꯦꯟꯠꯀꯤ ꯐꯝꯐꯝꯂꯥꯡꯗ ꯂꯦꯡꯁꯤꯟꯕꯤꯔꯤꯕꯤ ꯃꯆꯥ ꯂꯩꯃꯒꯤꯁꯨ ꯄ꯭ꯔꯁꯤꯗꯦꯟꯠ ꯑꯣꯏꯅ ꯊꯧꯒꯥꯏ ꯄꯨꯕꯤꯔꯤꯕꯤ ꯑꯩꯈꯣꯏ ꯑꯃꯨꯁꯅꯥꯕꯨ ꯑꯅꯤꯕꯨ ꯑꯩꯅ ꯑꯍꯥꯟꯕꯃꯛꯇꯗ ꯏꯀꯥꯏ ꯈꯨꯝꯅꯕ ꯎꯠꯆꯔꯤ꯫ ꯂꯣꯏꯅꯅ ꯂꯦꯡꯁꯤꯟꯕꯤꯔꯤꯕ ꯈ꯭ꯋꯥꯏ ꯄꯨꯝꯅꯃꯛ, ꯑꯍꯜ ꯂꯃꯟꯁꯤꯡ, ꯏꯃꯥ ꯏꯕꯦꯜꯁꯤꯡ, ꯃꯔꯨꯞ ꯃꯄꯥꯡ ꯄꯨꯝꯅꯃꯛꯄꯨꯁꯨ ꯏꯀꯥꯏ ꯈꯨꯝꯅꯕ ꯎꯠꯆꯔꯤ꯫ ꯌꯥꯝꯅ ꯅꯨꯡꯉꯥꯏꯕ ꯀꯩꯅꯣꯅꯤ, ꯑꯩꯅ ꯉꯁꯤꯃꯛ ꯁꯤꯒꯨꯝꯕ ꯃꯅꯤꯄꯨꯔꯗ ꯅꯠꯇꯅ ꯃꯥꯂꯦꯝꯗ ꯌꯥꯝꯅ ꯑꯈꯟꯅꯅ ꯋꯨꯃꯦꯟ ꯑꯦꯝꯄꯥꯋꯔꯃꯦꯟꯠꯀꯤ ꯑꯃꯗꯤ ꯑꯦꯃꯦꯟꯁꯤꯄꯦꯁꯟ ꯑꯣꯐ ꯋꯨꯃꯦꯟꯒꯤ ꯑꯆꯧꯕ ꯏꯍꯧ ꯑꯃ ꯁꯥꯒꯠꯂꯛꯇꯨꯅ ꯅꯨꯄꯤꯁꯤꯡꯕꯨ ꯁꯛꯇꯤ ꯄꯤꯅꯅꯕꯒꯤ, ꯅꯨꯄꯤꯁꯤꯡꯕꯨ ꯃꯅꯤꯡ ꯇꯝꯍꯟꯅꯕꯒꯤ, ꯅꯨꯄꯥꯅ ꯈꯨꯂꯤꯡꯕ ꯈꯨꯟꯅꯥꯏ ꯑꯁꯤꯗ ꯅꯨꯄꯤꯁꯤꯡꯒꯤ ꯍꯛꯀꯤꯗꯃꯛ, ꯅꯨꯄꯤꯁꯤꯡꯒꯤ ꯁꯛꯇꯤꯒꯤꯗꯃꯛ, ꯅꯨꯄꯤꯁꯤꯡꯒꯤ ꯃꯅꯤꯡ ꯇꯝꯅꯕꯒꯤꯗꯃꯛ ꯑꯆꯧꯕ ꯊꯧꯗꯥꯡ ꯂꯧꯗꯨꯅ ꯉꯁꯤ ꯐꯥꯎꯕꯗ ꯆꯍꯤ 56 ꯆꯨꯞꯅ ꯊꯕꯛ ꯇꯧꯔꯛꯂꯤꯕꯤ ꯑꯩꯈꯣꯏ ꯃꯆꯥ ꯂꯩꯃꯒꯤ ꯀꯩꯅꯣꯁꯤꯡ ꯄꯨꯝꯅꯃꯛꯄꯨ ꯑꯩꯅ ꯑꯍꯥꯟꯕꯃꯛꯇꯗ ꯑꯩ ꯀꯣꯛ ꯅꯣꯟꯖꯔꯤ꯫ ꯍꯧꯖꯤꯛ ꯉꯁꯤꯃꯛ ꯊꯣꯛꯂꯤꯕ ꯏꯔꯝꯗꯝꯁꯤꯗ ꯊꯣꯛꯂꯤꯕ ꯏꯔꯥꯡ, ꯀꯅꯥꯒꯨꯝꯕꯅ ꯍꯥꯏ ꯃꯩꯇꯩ ꯀꯨꯀꯤ ꯂꯥꯟ, ꯀꯅꯥꯒꯨꯝꯕꯅ ꯍꯥꯏ ꯏꯟꯗꯤꯌꯥꯒꯤ ꯄ꯭ꯔꯣꯛꯁꯤ ꯋꯥꯔ, ꯀꯅꯥꯒꯨꯝꯕꯁꯤꯡꯅ ꯑꯃꯨꯛ ꯍꯣꯡꯂꯛꯏꯕ ꯃꯥꯂꯦꯝꯒꯤ ꯑꯣꯏꯕ ꯖꯤꯑꯣ ꯄꯣꯂꯤꯇꯤꯛꯁ ꯑꯁꯤꯅ ꯄꯨꯊꯣꯔꯛꯄ ꯑꯗꯨꯒꯨꯝꯕ ꯀꯟꯐ꯭ꯂꯤꯛꯅꯦ ꯍꯥꯏꯗꯅ꯫ ꯑꯣꯏꯕꯁꯨ ꯌꯥꯏ꯫ ꯃꯇꯝ ꯑꯃꯗ ꯏꯟꯇꯔꯅꯦꯁꯅꯦꯜ ꯄꯣꯂꯤꯇꯤꯛꯁꯁꯦ, ꯃꯥꯂꯦꯝꯒꯤ ꯔꯥꯖꯅꯤꯇꯤꯒꯤ ꯃꯥꯏꯑꯣꯟꯁꯦ ꯌꯨꯔꯣꯞꯇ ꯑꯃꯗꯤ ꯑꯃꯦꯔꯤꯀꯥꯗ ꯁ꯭ꯋꯥꯏꯗ ꯅꯩꯗꯨꯅ ꯂꯩꯔꯝꯕꯗꯒꯤ ꯍꯧꯖꯤꯛꯇꯤ ꯑꯦꯁꯤꯌꯥꯔꯣꯝꯗ ꯃꯥꯏ ꯑꯣꯟꯁꯤꯜꯂꯛꯄ, ꯃꯔꯝꯗꯤ ꯀꯣꯜ ꯋꯥꯔ ꯂꯣꯏꯈ꯭ꯔꯕ ꯃꯇꯨꯡꯗ ꯔꯁꯤꯌꯥ ꯑꯃꯦꯔꯤꯀꯥꯒꯤ, ꯁꯣꯚꯤꯌꯦꯠ ꯑꯃꯦꯔꯤꯀꯥꯒꯤ ꯑꯗꯨꯒꯨꯝꯕ ꯃꯨꯛꯅꯔꯛꯄ ꯑꯗꯨꯒꯤ ꯊꯩꯗꯣꯔꯛꯄ ꯃꯇꯝꯗ ꯅꯧꯅ ꯑꯦꯁꯤꯌꯥꯗ ꯆꯩꯅꯥꯅ ꯃꯆꯤꯟ ꯇꯨꯝꯈꯠꯂꯛꯄ ꯃꯇꯝꯗ, ꯆꯩꯅꯥꯒꯤ ꯑꯁꯤꯒꯨꯝꯂꯕ ꯃꯆꯤꯟ ꯇꯨꯝꯈꯠꯂꯛꯄ ꯑꯗꯨ ꯀꯥꯎꯟꯇꯔ ꯇꯧꯅꯅꯕ ꯍꯣꯠꯅꯔꯛꯄꯗ ꯑꯦꯁꯤꯌꯥꯗ ꯇꯨ ꯁꯝ ꯑꯦꯛꯁꯇꯦꯟꯠ ꯏꯟꯗꯤꯌꯥꯒꯨꯝꯕ ꯂꯩꯄꯥꯛ ꯑꯃ ꯅꯠꯇꯅ ꯆꯩꯅꯥꯕꯨ ꯀꯥꯎꯟꯇꯔ ꯇꯧꯕꯤꯅꯕ ꯂꯩꯇꯕꯅꯤꯅ, ꯆꯩꯅꯥ ꯏꯟꯗꯤꯌꯥ ꯁ꯭ꯋꯥꯏꯗ ꯍꯣꯡꯉꯛꯏꯕ ꯃꯥꯂꯦꯝꯒꯤ ꯔꯥꯖꯅꯤꯇꯤꯒꯤ ꯃꯥꯏꯑꯣꯟ ꯑꯁꯤ ꯑꯣꯟꯁꯤꯜꯂꯛꯇꯅ ꯉꯁꯤꯗꯤ ꯏꯟꯇꯔꯅꯦꯁꯅꯦꯜ ꯄꯣꯂꯤꯇꯤꯛꯁꯁꯦ ꯑꯦꯁꯤꯌꯥꯔꯣꯝꯗ ꯇꯞꯅ ꯇꯞꯅ ꯂꯩꯁꯤꯜꯂꯛꯏ꯫ ꯁꯤꯗ ꯊꯣꯛꯂꯛꯏꯕ ꯑꯅꯧꯕ ꯃꯈꯜꯒꯤ ꯖꯤꯑꯣ ꯄꯣꯂꯤꯇꯤꯛꯁꯅ ꯆꯩꯅꯥ ꯑꯃꯗꯤ ꯏꯟꯗꯤꯌꯥ ꯃꯆꯤꯟ ꯊꯨꯡꯒꯠꯂꯛꯂꯤꯕ ꯑꯦꯁꯤꯌꯥꯗ, ꯑꯦꯁꯤꯌꯥꯒꯤ ꯖꯦꯟꯠ ꯍꯥꯏꯇꯥꯔꯦ, ꯍꯧꯖꯤꯛ ꯑꯅꯤꯁꯤꯒꯤ ꯃꯔꯛꯇ ꯌꯥꯝꯅ ꯇꯪꯗꯨ ꯂꯩꯇꯥꯗꯅ ꯂꯩꯔꯤꯕ, ꯑꯅꯤꯃꯛꯀ ꯕꯣꯔꯗꯔ ꯑꯣꯏꯅꯔꯤꯕ ꯕꯔꯃꯥ ꯍꯥꯏꯕ ꯂꯩꯕꯥꯛꯁꯤꯗ, ꯇꯪꯗꯨ ꯂꯩꯇꯥꯗ꯭ꯔꯤꯕ ꯕꯔꯃꯥ ꯍꯥꯏꯕ ꯂꯩꯕꯥꯛꯁꯤꯗ ꯇꯣꯉꯥꯟ ꯇꯣꯉꯥꯟꯕ ꯂꯩꯕꯥꯛꯁꯤꯡ ꯑꯁꯤꯅ ꯃꯈꯣꯏꯒꯤ ꯖꯤꯑꯣ ꯏꯁꯇ꯭ꯔꯦꯇꯦꯖꯤꯛ ꯑꯣꯏꯕ ꯃꯤꯠꯌꯦꯡꯗꯒꯤ, ꯖꯤꯑꯣ ꯏꯀꯣꯅꯣꯃꯤꯛ ꯑꯣꯏꯕ ꯃꯤꯠꯌꯦꯡꯗꯒꯤ ꯃꯤꯠꯌꯦꯡ ꯊꯝꯅꯔꯛꯇꯅ ꯑꯅꯤꯁꯤꯒꯤ ꯃꯨꯛꯅꯔꯤꯕ ꯑꯅꯤꯁꯤꯒꯤ ꯈꯣꯡꯊꯥꯐꯝ ꯁꯦꯝꯅꯅꯕ ꯍꯣꯠꯅꯔꯛꯄ ꯑꯁꯤꯅ ꯃꯁꯤꯒꯤ ꯇꯥꯏꯅꯔꯤꯕ ꯑꯩꯈꯣꯏꯒꯤ ꯃꯅꯤꯄꯨꯔꯒꯨꯝꯕ ꯁ꯭ꯇꯦꯠ ꯑꯃꯗ ꯑꯗꯨꯒꯤ ꯆꯩꯊꯦꯡꯗꯣ ꯍꯛꯊꯦꯡꯅꯅ ꯅꯠꯇ꯭ꯔꯒ ꯅꯥꯀꯣꯏꯅꯅ ꯐꯪꯉꯛꯄ, ꯑꯗꯨꯒꯤ ꯏꯋꯥꯏ ꯏꯅꯤꯟ ꯐꯪꯉꯛꯄꯒꯤ ꯄꯣꯠꯁꯤꯡꯗꯣ ꯑꯩꯈꯣꯏꯒꯤ ꯃꯥꯡꯗ ꯉꯁꯤꯃꯛ ꯇꯥꯔꯤ꯫ ꯁꯤꯅ ꯑꯃꯅꯤ꯫ ꯅꯥꯀꯜ ꯑꯃꯔꯣꯝꯗ ꯄꯤꯛꯁꯟꯅ ꯌꯦꯡꯂꯛꯄꯗ ꯁꯤꯒꯤ ꯃꯤꯠꯌꯦꯡꯗꯒꯤ ꯑꯃ ꯊꯝꯈ꯭ꯔꯒ, ꯅꯥꯀꯜ ꯑꯃꯔꯣꯝꯗ ꯌꯦꯡꯉꯛꯄ ꯃꯇꯝꯗ ꯏꯟꯗꯤꯌꯥꯅ ꯕꯔꯃꯥꯗ, ꯉꯁꯤ ꯃ꯭ꯌꯥꯟꯃꯥꯔ ꯍꯥꯏꯅ ꯈꯪꯅꯔꯤꯕ ꯕꯔꯃꯥꯗ ꯃꯥꯒꯤ ꯏꯀꯣꯅꯣꯃꯤꯛ ꯏꯟꯇꯔꯦꯁꯇꯒꯤ, ꯇꯣꯉꯥꯟ ꯇꯣꯉꯥꯟꯕ ꯏꯟꯇꯔꯦꯁ ꯈꯔꯗꯒꯤ ꯃꯥꯅ ꯂꯧꯈꯠꯂꯤꯕ ꯊꯧꯔꯥꯡ ꯈꯔ, ꯀꯂꯥꯗꯥꯟ ꯄ꯭ꯔꯣꯖꯦꯛꯀꯤꯕꯨ ꯑꯣꯏꯔꯣ, ꯑꯃꯒꯤꯕꯨ ꯑꯣꯏꯔꯣ, ꯃꯥꯅ ꯂꯧꯈꯠꯂꯤꯕ ꯊꯧꯔꯥꯡ ꯈꯔꯒꯤ ꯃꯅꯨꯡꯗ ꯆꯤꯟ ꯍꯤꯜꯁꯀꯤ, ꯆꯤꯟ ꯁ꯭ꯇꯦꯠꯀꯤ ꯁꯤꯗ ꯂꯩꯔꯤꯕ ꯆꯤꯟ ꯀꯨꯀꯤꯁꯤꯡ ꯑꯁꯤꯕꯨ ꯁꯤꯖꯤꯟꯅꯗꯕ ꯌꯥꯗꯕ ꯐꯤꯕꯝ ꯂꯥꯛꯄ, ꯑꯔꯥꯀꯥꯟꯁꯤꯡꯕꯨ ꯁꯤꯖꯤꯟꯅꯗꯕ ꯌꯥꯗꯕ ꯐꯤꯕꯝ ꯂꯥꯛꯄ, ꯃꯈꯣꯏꯒꯤ ꯏꯀꯣꯅꯣꯃꯤꯛ ꯏꯟꯇꯔꯦꯁ ꯂꯣꯏꯅꯅ ꯃꯅꯤꯄꯨꯔꯒꯤ ꯚꯦꯂꯤ ꯕꯦꯁ ꯏꯟꯁꯔꯖꯦꯟꯁꯤꯡ ꯑꯁꯦ ꯁꯤꯕꯨ ꯇꯛꯈꯥꯏꯕ ꯉꯝꯅꯅꯕꯒꯤ ꯑꯗꯨꯒꯨꯝꯕ ꯃꯤꯠꯌꯦꯡꯗ ꯈꯨꯠ ꯊꯥꯔꯛꯅꯕ ꯍꯣꯠꯅꯔꯛꯄ ꯃꯇꯝꯗ ꯍꯥꯏꯔꯤꯕ ꯆꯤꯟ ꯀꯨꯀꯤꯁꯤꯡ ꯑꯁꯤ, ꯑꯔꯥꯀꯥꯟꯁꯤꯡ ꯑꯁꯤ ꯁꯤꯖꯤꯟꯅꯗꯕ ꯌꯥꯗꯕ ꯐꯤꯕꯝ ꯂꯥꯛꯄꯗꯒꯤ ꯁꯤꯖꯤꯟꯅꯔꯛꯄ, ꯃꯁꯤ ꯑꯩꯈꯣꯏꯅ ꯎꯕ ꯐꯪꯉꯤ꯫ ꯃꯔꯝꯗꯤ ꯂꯥꯜꯗꯨꯍꯣꯃꯥ, ꯃꯤꯖꯣꯔꯥꯝꯒꯤ ꯆꯤꯐ ꯃꯤꯅꯤꯁꯇꯔ ꯂꯥꯜꯗꯨꯍꯣꯃꯥꯅ ꯀꯔꯤꯒꯤ ꯑꯃꯦꯔꯤꯀꯥꯗ ꯆꯠꯂꯒ ꯆꯤꯟꯁꯤꯡꯒ ꯑꯔꯀꯥꯟꯁꯤꯡꯒꯒꯤ ꯃꯔꯛꯇ ꯂꯩꯔꯤꯕ ꯈꯦꯠꯅꯕ ꯑꯗꯨ ꯂꯣꯏꯁꯤꯟꯅꯅꯕ, ꯋꯥꯔꯤ ꯁꯥꯟꯅꯅꯕ, ꯁꯪꯇꯥꯏꯅꯅꯕ ꯍꯣꯠꯅꯕ ꯆꯠꯂꯤꯗꯨ ꯀꯔꯤꯒꯤꯅꯣ? ꯃꯗꯨꯗ ꯒꯚꯔꯟꯃꯦꯟꯠ ꯑꯣꯐ ꯏꯟꯗꯤꯌꯥꯅ ꯑꯌꯥꯕ ꯄꯤꯔꯤ, ꯑꯔꯥꯀꯥꯟꯁꯤꯡ ꯆꯤꯟꯁꯤꯡꯒꯤ ꯃꯔꯛꯇ ꯌꯥꯅꯕ ꯄꯨꯔꯛꯅꯕꯒꯤ꯫ ꯑꯗꯨꯗꯒꯤ ꯑꯃꯨꯛ ꯍꯦꯟꯗꯣꯛꯇꯅ ꯆꯤꯟꯁꯤꯡꯒꯤ ꯃꯔꯛꯇ ꯂꯩꯕ ꯇꯣꯉꯥꯟ ꯇꯣꯉꯥꯟꯕ ꯐꯦꯛꯁꯟꯁꯤꯡ ꯄꯨꯟꯁꯤꯟꯅꯅꯕꯒꯤ ꯑꯦꯒ꯭ꯔꯤꯃꯦꯟꯠ ꯑꯃ ꯃꯤꯖꯣꯔꯥꯝꯒꯤ ꯀꯣꯅꯨꯡ ꯑꯥꯏꯖꯣꯜꯗ ꯂꯥꯛꯇꯅ ꯆꯤꯐ ꯃꯤꯅꯤꯁꯇꯔ ꯂꯥꯜꯗꯨꯍꯣꯃꯥ ꯃꯃꯥꯡꯃꯛꯇꯗ ꯃꯥꯒꯤ ꯄ꯭ꯔꯖꯦꯟꯁꯇ ꯑꯦꯒ꯭ꯔꯤꯃꯦꯟꯠ ꯁꯥꯏꯟ ꯇꯧꯅꯔꯤ꯫ ꯃꯁꯦ ꯑꯩꯈꯣꯏꯒꯤ ꯃꯤꯠꯃꯥꯡꯗꯅꯤ, ꯑꯩꯈꯣꯏꯅ ꯎꯔꯤ꯫ ꯑꯗꯨꯒ ꯅꯥꯀꯜ ꯑꯃꯔꯣꯝꯗ ꯀꯥꯎꯟꯇꯔ ꯏꯟꯁꯔꯖꯦꯟꯁꯤꯗ ꯑꯈꯟꯅꯅ ꯁꯤꯖꯤꯟꯅꯔꯤꯕ ꯑꯁꯥꯝ ꯔꯥꯏꯐꯜꯒꯨꯝꯕ ꯑꯃꯒ 2005ꯇ ꯏꯟꯐꯣꯔꯃꯦꯜ ꯑꯣꯏꯅ ꯁꯨ ꯇꯧꯅꯈꯤꯕ ꯀꯨꯀꯤꯒꯤ ꯃꯤꯂꯤꯇꯦꯟꯠ, ꯀꯨꯀꯤ ꯈꯨꯠꯂꯥꯏ ꯄꯥꯏꯕꯁꯤꯡ, ꯑꯗꯨꯒꯤ ꯀꯨꯀꯤ ꯈꯨꯠꯂꯥꯏ ꯄꯥꯏꯕꯁꯤꯡ ꯑꯗꯨ ꯁꯤꯖꯤꯟꯅꯔꯒ ꯀꯥꯎꯟꯇꯔ ꯏꯟꯁꯔꯖꯦꯟꯁꯤꯗ ꯃꯈꯣꯏꯅ ꯁꯤꯖꯤꯟꯅꯔꯛꯄ ꯃꯗꯨ ꯑꯩꯈꯣꯏꯅ ꯎꯔꯤ꯫ ꯁꯨꯃꯥꯏꯅ ꯑꯩꯈꯣꯏꯒꯤ ꯏꯟꯗꯤꯌꯥꯒꯤ ꯑꯀꯛꯅꯕ ꯒꯦꯝ ꯄ꯭ꯂꯥꯟ ꯑꯃꯒꯤ ꯃꯈꯥꯗ ꯆꯠꯊꯔꯛꯄ, ꯑꯈꯟꯅꯕ ꯄꯣꯂꯤꯁꯤ ꯑꯃꯒꯤ ꯃꯈꯥꯗ ꯆꯠꯊꯔꯛꯄ ꯄ꯭ꯔꯣꯛꯁꯤ ꯋꯥꯔꯅꯤ ꯍꯥꯏꯅ ꯑꯩꯈꯣꯏꯅ ꯂꯧꯏ꯫ ꯂꯨꯔꯤꯗꯤ ꯉꯁꯥꯏꯒꯤ ꯏꯟꯗꯤꯌꯥꯅ ꯁꯤꯖꯤꯟꯅꯔꯤꯕ ꯃꯥꯅ ꯏꯀꯅꯣꯃꯤꯛ ꯏꯟꯇꯔꯦꯁꯇ ꯚꯦꯂꯤ ꯕꯦꯁ ꯏꯟꯁꯔꯖꯦꯟꯁꯤꯡ ꯂꯣꯏꯁꯤꯟꯅꯕ ꯍꯣꯠꯅꯕꯗ ꯆꯤꯟ ꯀꯨꯀꯤꯁꯤꯡꯕꯨ ꯁꯤꯖꯤꯟꯅꯕ, ꯑꯔꯀꯥꯟꯁꯤꯡ ꯁꯤꯖꯤꯟꯅꯅꯕ ꯍꯣꯠꯅꯕꯗꯣ, ꯑꯗꯨꯒ ꯏꯔꯣꯏꯅꯅ ꯆꯤꯟ ꯀꯨꯀꯤꯁꯤꯡꯅ ꯏꯊꯅꯤꯛ ꯄꯣꯂꯤꯇꯤꯛꯁ ꯑꯃ ꯇꯧꯁꯤꯜꯂꯛꯄꯅꯤ꯫ ꯃꯈꯣꯏꯒꯤ ꯏꯊꯅꯤꯛ ꯄꯣꯂꯤꯇꯤꯛꯁꯇꯨꯒ ꯁꯣꯝ ꯅꯥꯀꯟꯒꯤ ꯏꯟꯇꯔꯦꯁꯇꯨꯒ ꯑꯅꯤꯁꯤ ꯂꯣꯟꯅꯔꯒ ꯑꯗꯨꯗ ꯊꯣꯛꯂꯛꯄ ꯑꯗꯨꯒꯤ ꯃꯍꯩꯗꯨꯅꯤ ꯑꯩꯈꯣꯏꯅ ꯉꯁꯤ ꯊꯦꯡꯅꯔꯤꯕ ꯑꯩꯈꯣꯏꯒꯤ ꯃꯥꯡꯗ ꯇꯥꯔꯤꯕ ꯀꯟꯐ꯭ꯂꯤꯛ ꯑꯁꯦ꯫ ꯃꯁꯤꯗ ꯑꯩꯈꯣꯏ ꯆꯍꯤ 2 ꯐꯥꯔꯛꯀꯗꯣꯔꯦ, ꯉꯁꯤꯃꯛ ꯊꯦꯡꯅꯗꯨꯅ ꯂꯥꯛꯏ꯫ ꯁꯤꯒꯨꯝꯕ ꯂꯥꯟ ꯑꯃ, ꯃꯤꯁꯤ ꯃꯤꯅꯥ ꯌꯥꯎꯕ, ꯂꯟ ꯊꯨꯝ ꯃꯥꯡ ꯇꯥꯛꯄ, ꯌꯨꯝ ꯀꯩ ꯃꯥꯡ ꯇꯥꯛꯄ, ꯁꯤꯒꯨꯝꯕ ꯂꯥꯟ ꯑꯃ ꯀꯥꯡꯂꯨꯞꯀꯤꯕꯨ ꯑꯣꯏꯔꯣ, ꯑꯃꯒꯤꯕꯨ ꯑꯣꯏꯔꯣ, ꯆꯍꯤ 50, ꯆꯍꯤ 2 ꯆꯨꯞꯅ ꯆꯠꯊꯔꯛꯄ ꯍꯥꯏꯕꯁꯦ ꯑꯐꯕ ꯈꯨꯗꯝ ꯅꯠꯇꯦ꯫ ꯃꯁꯦ ꯋꯥꯊꯣꯛ ꯈꯨꯗꯤꯡꯃꯛꯀꯤ ꯑꯐꯕ ꯋꯥꯔꯣꯏꯁꯤꯟ ꯑꯃꯃꯝ ꯑꯩꯈꯣꯏ ꯊꯤꯕ ꯇꯥꯏ, ꯂꯩꯍꯟꯕ ꯇꯥꯏ꯫ ꯃꯗꯨ ꯀꯝꯗꯧꯅ? ꯊ꯭ꯔꯨ ꯗꯥꯏꯂꯣꯒ ꯑꯣꯏꯕ ꯌꯥꯏ꯫ ꯉꯁꯤ ꯐꯥꯎꯕꯗ ꯃꯥꯂꯦꯝꯒꯤ ꯑꯁꯤꯒꯨꯝꯕ ꯃꯨꯛꯅꯕ ꯀꯌꯥ ꯊ꯭ꯔꯨ ꯗꯥꯏꯂꯣꯒꯇ ꯃꯗꯨꯒꯤ ꯑꯐꯕ ꯋꯥꯔꯣꯏꯁꯤꯟ ꯄꯨꯔꯛꯈꯤꯕ ꯉꯥꯛꯇꯅꯤ꯫ ꯑꯗꯨꯅ ꯑꯩꯈꯣꯏ ꯁꯤꯒꯤ ꯗꯥꯏꯂꯣꯒ ꯇꯧꯔꯒ ꯋꯥꯔꯤ ꯂꯣꯏꯁꯤꯟꯅꯕꯁꯨ ꯌꯥꯏ꯫ ꯑꯗꯨꯕꯨ ꯋꯥꯔꯤ ꯁꯥꯕ ꯍꯥꯏꯕꯁꯦ ꯃꯐꯝ ꯑꯃꯁꯨꯡ ꯃꯇꯝꯒꯤ ꯃꯈꯥ ꯄꯣꯜꯂꯤ꯫ ꯃꯔꯝꯗꯤ ꯑꯩꯈꯣꯏ ꯌꯦꯡꯁꯤ, ꯑꯩꯈꯣꯏꯅ ꯖꯨꯟ 18ꯒꯤ ꯃꯇꯨꯡꯗ ꯌꯨꯅꯥꯏꯇꯦꯗ ꯀꯃꯤꯇꯤ ꯃꯅꯤꯄꯨꯔꯅ, UCMꯅ, UCMꯒꯤ ꯐꯤꯔꯦꯞ ꯈꯔ ꯍꯥꯏꯈꯤꯕ, ꯂꯥꯎꯊꯣꯛꯈꯤꯕ ꯃꯇꯝꯗ ꯑꯩꯈꯣꯏꯅ ꯀꯔꯤꯒꯨꯝꯕ ꯃꯈꯜꯒꯤ ꯃꯨꯛꯅꯕ ꯑꯁꯤ ꯂꯣꯏꯁꯤꯟꯅꯅꯕ ꯋꯥꯔꯤ ꯁꯥꯕ ꯃꯇꯝꯗ ꯃꯅꯤꯄꯨꯔꯒꯤ ꯇꯦꯔꯤꯇꯣꯔꯤꯌꯦꯜ ꯏꯟꯇꯤꯒ꯭ꯔꯤꯇꯤꯗ ꯁꯣꯛꯀꯗꯕ ꯑꯗꯨꯒꯤ ꯑꯦꯖꯦꯟꯗꯥ ꯌꯥꯎꯔꯕ, ꯅꯠꯇ꯭ꯔꯒꯅ ꯃꯅꯤꯄꯨꯔꯒꯤ ꯂꯦꯖꯤꯁꯂꯦꯇꯤꯚ ꯑꯦꯁꯦꯝꯕ꯭ꯂꯤꯒꯤ ꯗꯤꯒꯅꯤꯇꯤ ꯀꯥꯏꯒꯗꯕ, ꯍꯟꯊꯒꯗꯕ ꯑꯗꯨꯒꯤ ꯋꯥꯐꯝ ꯌꯥꯎꯔꯕ, ꯑꯗꯨꯒꯤ ꯐꯤꯕꯝꯗꯨꯗ ꯑꯩꯈꯣꯏꯅ ꯀꯔꯤꯒꯨꯝꯕ ꯃꯑꯣꯡ ꯑꯃꯠꯇꯗ ꯗꯥꯏꯂꯣꯒ ꯇꯧꯔꯣꯏ, ꯋꯥꯔꯤ ꯁꯥꯔꯣꯏ ꯍꯥꯏꯕꯅꯤ꯫ ꯃꯗꯨꯒꯤ ꯋꯥꯐꯝꯁꯦ ꯉꯁꯤꯁꯨ ꯁꯤꯒꯨꯝꯕ ꯂꯥꯟ ꯑꯁꯤꯒꯤ ꯃꯥꯡꯖꯤꯟ ꯊꯥꯅ ꯃꯤꯌꯥꯝꯒꯤ ꯀꯩꯅꯣ ꯑꯣꯏꯅ ꯆꯠꯂꯤꯕ ꯀꯣꯀꯣꯃꯤꯅ ꯑꯗꯨꯒꯤ ꯐꯤꯔꯦꯞ ꯑꯗꯨ ꯂꯧꯏ ꯉꯁꯤꯁꯨ꯫ ꯑꯗꯨꯅ ꯑꯩꯈꯣꯏ ꯋꯥꯔꯤ ꯁꯥꯕ ꯌꯥꯏ ꯋꯥꯊꯣꯛ ꯑꯁꯤ ꯂꯣꯏꯁꯤꯟꯅꯕꯒꯤꯗꯃꯛꯇ꯫ ꯑꯗꯨꯕꯨ ꯑꯩꯈꯣꯏꯅ ꯉꯁꯥꯏ ꯄꯟꯈꯤꯕ, ꯃꯃꯥꯡꯗ ꯄꯟꯈꯤꯕ ꯒꯚꯔꯟꯃꯦꯟꯠ ꯑꯣꯐ ꯏꯟꯗꯤꯌꯥꯒꯤ ꯑꯈꯟꯅꯕ ꯒꯦꯝ ꯄ꯭ꯂꯥꯟ ꯑꯃꯒꯤ ꯃꯈꯥꯗ ꯆꯪꯁꯤꯜꯂꯛꯄ ꯄ꯭ꯔꯣꯛꯁꯤ ꯋꯥꯔ ꯑꯁꯤꯗ ꯒꯚꯔꯟꯃꯦꯟꯠ ꯑꯣꯐ ꯏꯟꯗꯤꯌꯥꯅ ꯃꯈꯣꯏꯒꯤ ꯐꯦꯁ ꯁꯦꯚꯤꯡꯒꯤꯗꯃꯛꯇ ꯏꯟꯗꯤꯌꯥꯒꯤ ꯍꯣꯝ ꯃꯤꯅꯤꯁꯇꯔꯅ ꯃꯅꯤꯄꯨꯔꯗ ꯊꯣꯛꯂꯤꯕ ꯏꯔꯥꯡꯁꯦ ꯀꯨꯀꯤ ꯑꯃꯗꯤ ꯃꯩꯇꯩꯒꯤ ꯀꯝꯃꯨꯅꯦꯜꯒꯤ ꯑꯣꯏꯕ ꯏꯔꯥꯡꯅꯤ ꯍꯥꯏꯅ ꯍꯥꯏꯖꯤꯟꯅꯕ ꯍꯣꯠꯅꯕꯗꯣ, ꯃꯗꯨ ꯇꯥꯟꯅꯅꯕ ꯍꯣꯠꯅꯕꯗ ꯃꯩꯇꯩꯒ ꯀꯨꯀꯤꯒ ꯋꯥꯔꯤ ꯁꯥꯕꯤꯌꯨ, ꯏꯟꯗꯤꯌꯥꯅ ꯃꯤꯗꯤꯌꯦꯠ ꯇꯧꯒꯦ ꯍꯥꯏꯕꯁꯦ, ꯃꯁꯤ ꯑꯩꯈꯣꯏ ꯌꯥꯐꯝ ꯊꯣꯛꯇꯦ꯫ ꯃꯔꯝꯗꯤ ꯏꯟꯗꯤꯌꯥꯁꯦ ꯑꯩꯈꯣꯏꯅ ꯎꯔꯤꯕꯗꯤ ꯄꯥꯔꯠ ꯑꯣꯐ the ꯀꯟꯐ꯭ꯂꯤꯛꯅꯤ, ꯃꯨꯛꯅꯔꯤꯕ ꯊꯣꯛꯂꯤꯕ ꯏꯔꯥꯡ ꯑꯁꯤꯗ ꯅꯣꯏꯁꯨ ꯁꯔꯨꯛ ꯑꯃꯅꯤ ꯍꯥꯏꯕꯁꯦ ꯑꯩꯈꯣꯏꯅ ꯂꯧꯏ꯫ ꯃꯔꯝ ꯑꯗꯨꯅ ꯏꯟꯗꯤꯌꯥꯒꯨꯝꯕ, ꯏꯟꯗꯤꯌꯥ ꯒꯚꯔꯟꯃꯦꯟꯠꯒꯨꯝꯕ ꯑꯃꯅ ꯃꯤꯗꯤꯌꯦꯠ ꯇꯧꯔꯀꯥꯟꯗ ꯃꯩꯇꯩꯁꯤꯡꯒ ꯀꯨꯀꯤꯒ ꯋꯥꯔꯤ ꯁꯥꯍꯟꯅꯤ ꯍꯥꯏꯕꯁꯦ ꯃꯔꯝ ꯆꯥꯗꯦ꯫ ꯁꯤꯃ꯫ ꯑꯗꯨꯒ ꯑꯇꯣꯞꯄ ꯑꯦꯡꯒꯜ ꯑꯃꯗꯅ ꯑꯩꯈꯣꯏ ꯍꯧꯖꯤꯛ PR ꯂꯩꯗꯅ ꯑꯩꯈꯣꯏꯒꯤ ꯄꯣꯄꯨꯂꯔ ꯒꯚꯔꯟꯃꯦꯟꯠ ꯑꯗꯨ ꯂꯧꯊꯣꯛꯇꯅ PR ꯆꯂꯥꯏꯔꯦ꯫ ꯑꯦꯅꯤꯃꯦꯇꯦꯗ ꯁꯁꯄꯦꯟꯁꯟ ꯑꯦꯁꯦꯝꯕ꯭ꯂꯤꯗꯨ ꯊꯝꯕ ꯈꯛꯀꯤ ꯋꯥꯅꯤ, PR ꯆꯂꯥꯏꯔꯦ꯫ ꯁꯦꯟꯇꯔꯅ ꯗꯥꯏꯔꯦꯛ ꯗꯤꯜ ꯇꯧꯔꯦ, ꯒꯚꯔꯟꯃꯦꯟꯠꯁꯦ ꯁꯦꯟꯇꯔꯅ ꯄꯥꯏꯔꯦ꯫ ꯑꯩꯈꯣꯏ ꯗꯦꯃꯣꯀ꯭ꯔꯦꯁꯤꯗ ꯊꯥꯖꯕ ꯑꯗꯨꯒꯨꯝꯕ ꯄ꯭ꯔꯖꯥꯁꯤꯡꯅꯦꯅ ꯎꯠꯅꯅꯕ ꯍꯣꯠꯅꯕ ꯃꯇꯝꯗ, ꯒꯚꯔꯅꯔꯅ ꯂꯥꯎꯊꯣꯛꯈꯤꯕ ꯈꯨꯠꯂꯥꯏ ꯊꯤꯡꯒꯠꯂꯛꯎ ꯍꯥꯏꯕꯗꯨ ꯑꯔꯥꯝꯕꯥꯏ ꯌꯥꯎꯅ ꯇꯣꯉꯥꯟ ꯇꯣꯉꯥꯟꯕ ꯀꯩꯅꯣꯁꯤꯡꯅ ꯅꯥꯀꯟ ꯅꯥꯀꯟꯗꯒꯤ ꯈꯨꯠꯂꯥꯏ ꯀꯌꯥ ꯃꯔꯨꯝ ꯊꯤꯡꯒꯠꯇꯅ ꯍꯞꯇꯥ ꯑꯃꯒꯤ ꯃꯅꯨꯡꯗ ꯈꯨꯠꯂꯥꯏ ꯃꯌꯥꯝ ꯑꯃ ꯊꯤꯡꯒꯠꯂꯦ꯫ ꯑꯩꯈꯣꯏꯒꯤ ꯂꯩꯉꯥꯛꯁꯤꯒꯤ ꯃꯈꯥꯗ ꯂꯩꯔꯤꯕ ꯄ꯭ꯔꯖꯥ ꯑꯃ ꯑꯣꯏꯅ, ꯂꯩꯉꯥꯛꯇꯨꯕꯨ ꯊꯥꯖꯕ ꯑꯣꯏꯅ ꯃꯩꯇꯩꯁꯤꯡꯅ ꯈꯨꯠꯂꯥꯏ ꯃꯌꯥꯝ ꯑꯃ ꯁꯔꯦꯟꯗꯔ ꯇꯧꯈꯤ꯫ ꯅꯥꯀꯜ ꯑꯃꯔꯣꯝꯗ ꯀꯨꯀꯤꯁꯤꯡꯅ ꯈꯨꯠꯂꯥꯏ ꯑꯃꯠꯇ ꯁꯔꯦꯟꯗꯔ ꯇꯧꯕ꯭ꯔꯥ? ꯇꯧꯗꯦ꯫ ꯆꯨꯝꯅ ꯁꯔꯦꯟꯗꯔ ꯇꯧꯗꯕꯗ ꯅꯠꯇꯦ, ꯆꯦꯂꯦꯟꯖ ꯇꯧꯏ꯫ ꯑꯩꯈꯣꯏ ꯀꯔꯤꯒꯨꯝꯕ ꯃꯈꯜ ꯑꯃꯠꯇꯒꯤ ꯈꯨꯠꯂꯥꯏ ꯁꯔꯦꯟꯗꯔ ꯇꯧꯔꯣꯏ, ꯑꯩꯈꯣꯏꯒꯤ ꯄꯥꯟꯗꯝ ꯐꯪꯗ꯭ꯔꯤ ꯐꯥꯎꯕ꯫ ꯃꯈꯣꯏꯒꯤ ꯄꯥꯟꯗꯝꯗꯤ ꯀꯔꯤ? ꯇꯣꯉꯥꯟꯕ ꯁꯦꯄꯔꯦꯠ ꯑꯦꯗꯃꯤꯅꯤꯁꯇ꯭ꯔꯦꯇꯤꯚ ꯌꯨꯅꯤꯠ ꯑꯃ ꯄꯤꯗ꯭ꯔꯤ ꯐꯥꯎꯕ, ꯑꯗꯨꯒꯤ ꯄꯥꯟꯗꯝꯗꯨ ꯐꯪꯗ꯭ꯔꯤ ꯐꯥꯎ ꯑꯩꯈꯣꯏ ꯈꯨꯠꯂꯥꯏ ꯁꯔꯦꯟꯗꯔ ꯇꯧꯔꯣꯏ ꯍꯥꯏꯅ ꯃꯣꯏ ꯇꯧꯈꯤꯗꯦ꯫ ꯒꯚꯔꯟꯃꯦꯟꯠ ꯑꯣꯐ ꯏꯟꯗꯤꯌꯥꯒꯤ ꯋꯥꯔꯦꯞ ꯑꯗꯨꯗ ꯆꯦꯂꯦꯟꯖ ꯇꯧꯏ ꯐꯣꯡꯅ꯫ ꯃꯗꯨꯗ ꯒꯚꯔꯟꯃꯦꯟꯠ ꯑꯣꯐ ꯏꯟꯗꯤꯌꯥꯅ ꯀꯨꯀꯤꯁꯤꯡꯗ ꯀꯔꯝꯕ ꯃꯈꯜꯒꯤ ꯑꯦꯛꯁꯟ ꯂꯧꯈꯤ? ꯑꯩꯈꯣꯏ ꯒꯚꯔꯟꯃꯦꯟꯠꯅꯤ, ꯑꯩꯈꯣꯏ ꯂꯩꯔꯤ, ꯃꯊꯧꯁꯤꯗ ꯅꯥꯀꯜ ꯑꯅꯤꯃꯛꯅ, ꯄꯥꯔꯇꯤ ꯑꯅꯤꯃꯛꯅ ꯇꯧꯅꯤꯡꯕ ꯇꯧꯕ ꯌꯥꯔꯣꯏ, ꯑꯩꯈꯣꯏ ꯂꯩꯔꯤ ꯍꯥꯏꯕꯗꯨ ꯎꯠꯅꯕꯒꯤ ꯀꯔꯤ ꯊꯕꯛ ꯂꯧꯈꯠꯈ꯭ꯔꯒꯦꯕ ꯒꯚꯔꯟꯃꯦꯟꯠ ꯑꯣꯐ ꯏꯟꯗꯤꯌꯥꯅ? ꯑꯗꯨꯒꯤ ꯑꯃꯨꯛ ꯃꯇꯨꯡꯗ ꯇꯥꯡ 8ꯗꯒꯤ ꯍꯥꯏꯋꯦ ꯍꯥꯡꯗꯣꯛꯀꯅꯤ ꯍꯥꯏ꯫ ꯍꯥꯏꯋꯦꯒꯤ ꯃꯦꯇꯔꯁꯦ, ꯁꯤꯒꯤ ꯏꯁꯨꯁꯦ ꯀꯣꯟꯁꯇꯤꯇ꯭ꯌꯨꯁꯅꯦꯜ ꯏꯁꯨꯅꯤ, ꯑꯩꯈꯣꯏꯒꯤ ꯐꯟꯗꯥꯃꯦꯟꯇꯦꯜ ꯔꯥꯏꯠꯇꯨ ꯃꯠꯄꯅꯤ꯫ ꯑꯩꯈꯣꯏꯒꯤ ꯂꯥꯏꯐ ꯂꯥꯏꯟ ꯑꯃ ꯊꯤꯡꯖꯤꯜꯂ, ꯃꯇꯝ ꯀꯛꯇꯅ ꯊꯤꯡꯖꯤꯜꯂꯒ ꯊꯝꯕ ꯍꯥꯏꯕꯁꯦ, ꯑꯗꯨꯗ ꯗꯤꯄꯦꯟ ꯇꯧꯔꯤꯕ ꯃꯤꯌꯥꯝꯗꯣ ꯑꯗꯨꯒꯤ ꯐꯟꯗꯥꯃꯦꯟꯇꯦꯜ ꯔꯥꯏꯠ ꯃꯠꯂꯤꯅꯦ, ꯀꯣꯟꯁꯇꯤꯇ꯭ꯌꯨꯁꯅꯦꯜ ꯏꯁꯨꯅꯦ, ꯌꯥꯝꯅ ꯃꯔꯨ ꯑꯣꯏꯕ ꯏꯁꯨꯅꯦ꯫ ꯁꯤꯁꯦ ꯑꯩꯈꯣꯏ ꯇꯧꯍꯜꯂꯣꯏꯅ ꯐꯣꯡꯅ ꯆꯦꯂꯦꯟꯖ ꯇꯧꯋꯦꯕ꯫ ꯐꯣꯡꯅ ꯆꯦꯂꯦꯟꯖ ꯇꯧꯏ ꯀꯨꯀꯤꯁꯤꯡꯅ꯫ ꯑꯗꯨ ꯒꯚꯔꯟꯃꯦꯟꯠ ꯑꯣꯐ ꯏꯟꯗꯤꯌꯥ ꯀꯩ ꯍꯥꯏꯈꯤ? ꯀꯔꯤ ꯑꯦꯛꯁꯟ ꯂꯧꯈꯤ? ꯀꯩꯁꯨ ꯍꯥꯏꯗꯦ, ꯑꯦꯛꯁꯟ ꯂꯧꯗꯦ꯫ ꯃꯗꯨꯅ ꯇꯥꯛꯂꯤꯕꯗꯤ ꯑꯩꯈꯣꯏꯅ ꯍꯟꯅ ꯍꯟꯅ ꯍꯥꯏꯕ, ꯆꯠꯊꯔꯤꯕ ꯂꯥꯟ ꯑꯁꯦ ꯒꯚꯔꯟꯃꯦꯟꯠ ꯑꯣꯐ ꯏꯟꯗꯤꯌꯥ ꯅꯈꯣꯏꯒꯤ ꯄ꯭ꯔꯣꯛꯁꯤ ꯋꯥꯔꯅꯤ ꯍꯥꯏꯕꯗꯣ, ꯃꯅꯤꯄꯨꯔꯒꯤ ꯏꯟꯗꯤꯖꯤꯅꯁ ꯄꯣꯄꯨꯂꯦꯁꯟꯕꯨ ꯃꯨꯊꯠꯄ ꯌꯥꯅꯅꯕꯒꯤ ꯃꯅꯤꯄꯨꯔꯒꯤ ꯃꯅꯤꯄꯨꯔꯤꯁꯤꯡꯒꯤ ꯃꯇꯤꯡ ꯑꯁꯦ ꯊꯨꯗꯦꯛꯄ ꯌꯥꯅꯅꯕꯒꯤ ꯆꯠꯊꯔꯛꯄ ꯑꯗꯨꯒꯨꯝꯕ ꯒꯦꯝ ꯄ꯭ꯂꯥꯟ ꯑꯃꯒꯤ ꯃꯈꯥꯗ ꯆꯠꯊꯔꯛꯄ ꯂꯥꯂꯣꯡꯅꯤ, ꯑꯗꯨꯒꯨꯝꯕ ꯂꯥꯟꯅꯤ ꯍꯥꯏꯕꯁꯦ ꯑꯩꯈꯣꯏꯅ ꯑꯃꯨꯛꯀ ꯍꯟꯅꯁꯨ ꯍꯥꯏꯔꯤ꯫ ꯐꯤꯕꯝ ꯑꯗꯨꯗ ꯒꯚꯔꯟꯃꯦꯟꯠ ꯑꯣꯐ ꯏꯟꯗꯤꯌꯥꯅ ꯃꯦꯗꯤꯌꯦꯠ ꯇꯧꯔꯀꯥꯟꯗ ꯀꯨꯀꯤꯒ ꯃꯩꯇꯩꯒ ꯋꯥꯔꯤ ꯁꯥꯎ ꯍꯥꯏꯕꯁꯦ ꯑꯩꯈꯣꯏ ꯌꯥꯐꯝ ꯊꯣꯛꯄ꯭ꯔꯥ? ꯃꯗꯨꯅꯤ ꯀꯣꯀꯣꯃꯤꯅ ꯋꯥꯔꯤ ꯁꯥꯕ ꯆꯠꯄ, ꯆꯠꯄ ꯆꯠꯇꯕ, ꯆꯠꯂꯤꯕꯁꯤꯡꯕꯨ ꯑꯩꯅ ꯀꯩꯅꯣ ꯇꯧꯋꯦ ꯍꯥꯏꯖꯕ ꯅꯠꯇꯦ꯫ ꯏꯁꯦꯡ ꯁꯦꯡꯅ ꯀꯣꯀꯣꯃꯤꯅ ꯂꯧꯕ ꯐꯤꯔꯦꯞ ꯑꯗꯣ ꯃꯌꯥꯝꯗ ꯊꯝꯖꯕꯒꯤ ꯋꯥꯅꯤ꯫ ꯑꯁꯨꯝꯅ ꯀꯣꯀꯣꯃꯤꯅ ꯋꯥꯔꯤ ꯁꯥꯕ ꯌꯥꯎꯗꯦ꯫ ꯍꯟꯖꯟ ꯍꯟꯖꯟ ꯍꯥꯏ, ꯑꯩ ꯏꯁꯥꯃꯛ ꯀꯣꯀꯣꯃꯤꯒꯤ ꯀꯟꯁꯜꯇꯦꯇꯤꯚ ꯀꯃꯤꯇꯤꯒꯤ ꯃꯦꯝꯕꯔꯅꯤ꯫ ꯑꯩ ꯏꯁꯥꯃꯛ ꯋꯥꯔꯤ ꯁꯥꯒꯗꯕ ꯅꯨꯃꯤꯠꯁꯤꯒꯤ ꯑꯌꯨꯛ ꯑꯉꯟꯕꯗ ꯐꯣꯟ ꯂꯥꯛꯏ, ꯗꯦꯜꯂꯤꯗꯒꯤ ꯅꯣꯏ ꯀꯣꯀꯣꯃꯤꯒꯤ ꯃꯤꯍꯨꯠ ꯂꯥꯛꯎ, ꯅꯣꯏꯅ ꯂꯥꯛꯀꯅꯤ ꯍꯥꯏꯔꯒꯗꯤ ꯅꯨꯃꯤꯠ ꯅꯤꯅꯤ ꯌꯩꯊꯣꯛꯑꯒ ꯊꯝꯒꯦ ꯍꯥꯏꯅ꯫ ꯑꯗꯨꯕꯨ ꯑꯩꯈꯣꯏ ꯐꯤꯔꯦꯞ ꯍꯣꯡꯉꯣꯏ ꯍꯥꯏꯗꯅ ꯑꯩꯈꯣꯏ ꯐꯤꯔꯦꯞ ꯍꯣꯡꯗꯅ ꯋꯥꯔꯤ ꯁꯥꯕ ꯆꯠꯆꯈꯤꯗꯕꯅꯤ꯫ ꯃꯁꯤꯃ ꯊꯝꯖꯒꯦ꯫ ꯑꯗꯨꯒ ꯑꯃꯨꯛ ꯃꯤꯠꯌꯦꯡ ꯑꯃꯗ ꯍꯟꯗꯛꯀꯤ ꯀꯨꯀꯤ ꯃꯩꯇꯩꯒꯤ ꯂꯥꯟ ꯑꯁꯤꯗ ꯑꯩꯈꯣꯏꯗ ꯃꯥꯡꯉꯤꯕꯁꯦ, ꯃꯩꯇꯩꯁꯤꯡꯗ ꯃꯥꯡꯉꯤꯕꯁꯦ, ꯃꯅꯤꯄꯨꯔꯗ ꯃꯥꯡꯉꯤꯕꯁꯦ, ꯃꯅꯤꯄꯨꯔꯒꯤ ꯆꯍꯤ 2000ꯒꯤ ꯏꯇꯤꯍꯥꯁꯁꯦ ꯀꯅꯥꯅ ꯉꯥꯛꯂꯛꯀꯦꯕ? ꯃꯩꯇꯩꯁꯤꯡꯅ ꯄꯨꯈꯠꯂꯛꯄꯅꯦ, ꯃꯩꯇꯩꯁꯤꯡꯅ ꯉꯥꯛꯂꯛꯄꯅꯦ꯫ ꯁꯤꯒꯤ ꯆꯍꯤ 2000ꯒꯤ ꯏꯇꯤꯍꯥꯁꯁꯤꯗ ꯃꯩꯇꯩꯁꯤꯡꯁꯦ ꯀꯩꯗꯧꯉꯩꯗ ꯑꯦꯛꯁꯀ꯭ꯂꯨꯁꯤꯞ ꯑꯣꯏꯈꯤꯗꯦ꯫ ꯃꯩꯇꯩꯁꯤꯡꯁꯦ ꯃꯇꯝ ꯈꯨꯗꯤꯡꯃꯛꯇ ꯏꯟꯀ꯭ꯂꯨꯁꯤꯞ ꯑꯣꯏ꯫ ꯑꯩꯈꯣꯏ ꯃꯩꯇꯩꯁꯦ ꯀꯔꯤꯒꯨꯝꯕ ꯃꯇꯝꯗ ꯃꯅꯤꯄꯨꯔꯗ ꯃꯩꯇꯩꯅ ꯃꯩꯇꯩ ꯈꯛꯀꯤ ꯑꯣꯏꯕ ꯐꯤꯔꯦꯞ ꯑꯃꯠꯇ ꯂꯧꯖꯗꯦ꯫ ꯃꯩꯇꯩꯅ ꯃꯩꯇꯩ ꯈꯛꯀꯤ ꯌꯥꯏꯐꯅꯕ ꯑꯗꯨꯒꯨꯝꯕ ꯋꯥꯈꯜ ꯉꯁꯤ ꯐꯥꯎꯕ ꯈꯟꯈꯤꯗ꯭ꯔꯤ, ꯑꯗꯨꯒꯨꯝꯕ ꯊꯧꯔꯥꯡꯁꯨ ꯇꯧꯈꯤꯗ꯭ꯔꯤ꯫ ꯃꯩꯇꯩꯅ ꯑꯄꯨꯟꯕ ꯃꯅꯤꯄꯨꯔꯒꯤꯗꯃꯛ ꯑꯐꯕ ꯄꯨꯔꯛꯅꯕꯒꯤꯗꯃꯛ, ꯑꯄꯨꯟꯕ ꯃꯅꯤꯄꯨꯔ ꯀꯥꯏꯗꯅꯕꯒꯤꯗꯃꯛ ꯊꯕꯛ ꯃꯌꯥꯝ ꯑꯃ ꯇꯧꯗꯨꯅ ꯂꯥꯛꯑꯦ꯫ ꯃꯗꯨꯒꯤ ꯂꯝꯗ ꯋꯥꯈꯜ ꯈꯜꯂꯒ ꯂꯥꯛꯑꯦ꯫ ꯑꯗꯨꯕꯨ ꯍꯟꯗꯛꯀꯤ ꯂꯥꯟ ꯑꯁꯤꯗ, ꯂꯥꯟ ꯑꯁꯤꯒꯤ ꯃꯇꯨꯡꯗ ꯊꯣꯛꯂꯛꯄ ꯑꯩꯈꯣꯏꯗ ꯅꯨꯡꯉꯥꯏꯇꯕ ꯐꯤꯕꯝ ꯑꯃꯗꯤ ꯃꯩꯇꯩꯁꯤꯡꯅ ꯃꯩꯇꯩ ꯈꯛꯀꯤ ꯈꯜꯂꯛꯄꯗꯧꯅ, ꯃꯩꯇꯩꯁꯦ ꯏꯟꯀ꯭ꯂꯨꯁꯤꯞ ꯑꯣꯏꯔꯛꯄꯗꯒꯤ ꯑꯦꯛꯁꯀ꯭ꯂꯨꯁꯤꯞ ꯑꯣꯏꯔꯛꯄꯗꯧꯅ ꯈꯜꯂꯛꯑꯦ꯫ ꯑꯩꯈꯣꯏꯅ ꯎꯔꯤꯕ ꯑꯥꯏꯗꯤꯌꯥ ꯑꯣꯐ ꯃꯅꯤꯄꯨꯔ, ꯑꯩꯈꯣꯏꯅ ꯎꯔꯤꯕ ꯑꯄꯨꯟꯕ ꯃꯅꯤꯄꯨꯔꯁꯤꯗ ꯀꯅꯥ ꯀꯅꯥ ꯌꯥꯎꯐꯝ ꯊꯣꯛꯀꯦ ꯍꯥꯏꯕꯁꯦ ꯑꯩꯈꯣꯏ ꯅꯧꯍꯧꯅꯅ ꯑꯃꯨꯛꯇꯪ ꯅꯤꯡꯁꯤꯡꯃꯤꯟꯅꯕ ꯃꯊꯧ ꯇꯥꯔꯛꯑꯦ ꯍꯧꯖꯤꯛꯇꯤ꯫ ꯃꯔꯝꯗꯤ ꯃꯅꯤꯄꯨꯔ ꯍꯥꯏꯔꯒ ꯃꯩꯇꯩ ꯈꯛꯇ ꯅꯠꯇꯦꯗꯅ ꯑꯩꯈꯣꯏꯅ ꯎꯔꯛꯄꯗꯤ꯫ ꯄꯥꯟ ꯃꯅꯤꯄꯨꯔꯤ ꯌꯨꯠ ꯂꯤꯛꯅ ꯀꯔꯤꯒꯤ ꯄꯥꯟ ꯃꯅꯤꯄꯨꯔꯤ ꯌꯨꯠ ꯂꯤꯛ ꯍꯥꯏꯅ ꯀꯧꯕ ꯃꯇꯝꯗ ꯑꯩꯈꯣꯏ ꯑꯗꯨꯒꯤ ꯑꯥꯏꯗꯤꯌꯥ, ꯑꯩꯈꯣꯏꯅ ꯃꯗꯨꯗ ꯁꯤꯖꯤꯟꯅꯔꯤꯕ ꯑꯥꯏꯗꯤꯌꯥ ꯑꯣꯐ ꯃꯅꯤꯄꯨꯔ, ꯑꯍꯜ ꯂꯃꯟꯁꯤꯡꯅ ꯊꯝꯕꯤꯔꯝꯕ ꯑꯗꯨꯒꯤ ꯑꯥꯏꯗꯤꯌꯥ ꯑꯣꯐ ꯃꯅꯤꯄꯨꯔꯗꯒꯤ ꯑꯩꯈꯣꯏ ꯊꯩꯗꯣꯔꯛꯑꯕ꯭ꯔꯥ ꯍꯥꯏꯕꯗꯨꯅꯤ ꯍꯟꯗꯛꯀꯤ ꯂꯥꯟꯁꯤꯒꯤ ꯃꯇꯨꯡꯗ꯫ ꯑꯩꯈꯣꯏꯒꯤ ꯂꯥꯟ ꯑꯁꯤꯗ ꯑꯩꯈꯣꯏꯅ ꯀꯨꯀꯤ ꯄꯨꯝꯕ ꯍꯥꯠꯄ ꯉꯝꯒꯗ꯭ꯔꯥ? ꯉꯝꯃꯣꯏ꯫ ꯀꯨꯀꯤꯁꯤꯡꯅꯁꯨ ꯃꯩꯇꯩ ꯄꯨꯝꯅꯃꯛ ꯍꯥꯠꯄ ꯉꯝꯒꯗ꯭ꯔꯥ? ꯉꯝꯃꯣꯏ꯫ ꯑꯄꯨꯟꯕ ꯃꯅꯤꯄꯨꯔꯒꯤ ꯑꯥꯏꯗꯤꯌꯥꯗꯨꯗ ꯀꯨꯀꯤ ꯑꯝꯇ ꯌꯥꯎꯗ꯭ꯔꯕ꯭ꯔꯥ? ꯑꯗꯨꯗꯤ ꯂꯥꯟꯅꯦ꯫ ꯂꯝ ꯍꯦꯜꯂꯤꯕ ꯀꯨꯀꯤ ꯃꯤꯂꯤꯇꯦꯟꯁꯤꯡ, ꯂꯝ ꯈꯨꯠꯂꯥꯏ ꯄꯥꯏꯔꯒ ꯐꯩꯔꯦꯡ ꯇꯨꯔꯦꯡ ꯇꯧꯔꯤꯕ, ꯃꯑꯣꯡ ꯇꯥꯗ꯭ꯔꯤꯕ ꯀꯨꯀꯤ ꯃꯤꯂꯤꯇꯦꯟꯁꯤꯡ ꯑꯗꯨꯅꯦꯕ ꯑꯩꯈꯣꯏꯒꯤ ꯌꯦꯛꯅꯕꯁꯤ꯫ ꯑꯗꯨꯕꯨ ꯃꯅꯤꯄꯨꯔꯒꯤ ꯏꯇꯤꯍꯥꯁ ꯁꯥꯒꯠꯂꯛꯄꯗ, ꯃꯅꯤꯄꯨꯔꯕꯨ ꯁꯦꯝꯒꯠꯂꯛꯄꯗ ꯊꯧꯗꯥꯡ ꯂꯧꯔꯛꯈ꯭ꯔꯕ ꯀꯨꯀꯤꯁꯤꯡ ꯑꯗꯨꯕꯨ ꯑꯩꯈꯣꯏꯅ ꯃꯅꯤꯄꯨꯔꯤ ꯅꯠꯇꯦ ꯀꯔꯝꯅ ꯍꯥꯏꯗꯣꯔꯤ? ꯑꯗꯨꯗ ꯌꯥꯎꯈꯤꯕ ꯅꯥꯒꯥꯁꯤꯡꯗꯣ ꯑꯩꯈꯣꯏꯅ ꯃꯅꯤꯄꯨꯔꯤ ꯅꯠꯇꯦ ꯀꯔꯝꯅ ꯍꯥꯏꯗꯣꯔꯤ? ꯏꯇꯤꯍꯥꯁꯀꯤ ꯇꯣꯉꯥꯟ ꯇꯣꯉꯥꯟꯕ ꯊꯧꯗꯣꯛ ꯀꯌꯥꯗ ꯑꯦꯛꯁꯄꯤꯔꯤꯌꯦꯟꯁ ꯇꯧꯕ, ꯁꯤꯌꯔ ꯇꯧꯃꯤꯟꯅꯔꯛꯈ꯭ꯔꯕ, ꯑꯄꯨꯟꯕ ꯃꯅꯤꯄꯨꯔ ꯑꯃ ꯁꯦꯝꯒꯠꯅꯕ ꯍꯣꯠꯅꯕꯗ ꯊꯧꯗꯥꯡ ꯂꯧꯃꯤꯟꯅꯔꯛꯈ꯭ꯔꯕ, ꯃꯗꯨ ꯀꯨꯀꯤ ꯑꯣꯏꯕ ꯌꯥꯏ, ꯀꯅꯥꯒꯨꯝꯕꯒꯤ ꯂꯣꯟꯗ ꯊꯥꯗꯧ ꯍꯥꯏꯕ ꯌꯥꯏ, ꯄꯥꯏꯇꯦ ꯍꯥꯏꯕ ꯌꯥꯏ, ꯃꯥꯔ ꯍꯥꯏꯕ ꯌꯥꯏ, ꯃꯩꯇꯩ ꯑꯣꯏꯕ ꯌꯥꯏ, ꯃꯩꯇꯩ ꯄꯥꯉꯜ ꯑꯣꯏꯕ ꯌꯥꯏ, ꯑꯩꯈꯣꯏ ꯄꯨꯝꯅꯃꯛꯁꯦ ꯁꯤꯁꯤꯅ ꯄꯨꯜꯂꯒ ꯃꯅꯤꯄꯨꯔꯤ ꯍꯥꯏꯕ ꯄꯣꯠꯇꯣ ꯊꯣꯛꯂꯛꯏꯅꯦ꯫ ꯑꯗꯨꯒꯤ ꯃꯅꯤꯄꯨꯔꯤꯁꯤꯡꯅ ꯁꯦꯝꯕ ꯂꯩꯕꯥꯛꯇꯨꯅꯦꯕ ꯃꯅꯤꯄꯨꯔ ꯍꯥꯏꯁꯦ꯫ ꯃꯗꯨꯒꯤ ꯑꯥꯏꯗꯤꯌꯥ ꯑꯣꯐ ꯃꯅꯤꯄꯨꯔꯗꯒꯤ ꯑꯩꯈꯣꯏꯁꯦ ꯊꯩꯒꯦ ꯇꯧꯔꯛꯏ꯫ ꯑꯗꯨꯅ ꯃꯩꯇꯩ ꯈꯛꯀꯤ ꯈꯟꯕ ꯍꯧꯔꯛꯏ꯫ ꯃꯁꯤꯒꯤ ꯋꯥꯈꯜ ꯈꯨꯈꯟ, ꯑꯩꯈꯣꯏꯒꯤ ꯑꯥꯏꯗꯤꯌꯥ ꯑꯣꯐ ꯃꯅꯤꯄꯨꯔꯗꯒꯤ ꯊꯩꯗꯣꯔꯛꯄꯒꯤ ꯋꯥꯈꯜ ꯈꯨꯈꯟ, ꯃꯅꯤꯄꯨꯔ ꯍꯥꯏꯔꯒ ꯃꯩꯇꯩ ꯈꯛꯀꯤ ꯑꯣꯏꯕ ꯑꯗꯨꯒꯤ ꯋꯥꯈꯜ, ꯃꯅꯤꯄꯨꯔꯗ ꯀꯅꯥ ꯀꯅꯥꯅꯣ ꯃꯅꯤꯄꯨꯔꯤ ꯍꯥꯏꯗꯣꯏꯁꯦ ꯍꯥꯏꯕꯗꯣ, ꯑꯗꯨꯅ ꯀꯨꯀꯤꯁꯤꯡꯒ ꯃꯩꯇꯩꯁꯤꯡꯒ ꯂꯩꯅꯒꯗꯕ ꯃꯔꯤꯗꯣ, ꯃꯃꯥꯡꯉꯩꯗ ꯃꯩꯇꯩꯁꯤꯡꯅ, ꯃꯩꯇꯩꯒꯤ ꯏꯄꯥ ꯏꯄꯨꯁꯤꯡꯅ, ꯏꯅꯤꯡꯊꯧꯁꯤꯡꯅ ꯂꯝ ꯍꯦꯟꯕꯁꯤꯕꯨ ꯐꯨꯔꯒ ꯋꯥꯔꯛꯑꯝꯃꯤ, ꯑꯗꯨꯒ ꯃꯄꯥ ꯃꯃꯥ ꯑꯃꯒꯨꯝꯅ ꯑꯃꯨꯛꯁꯨ ꯅꯨꯡꯁꯤꯅ ꯊꯦꯝꯕꯤꯔꯒꯅ ꯂꯣꯏꯅꯕꯤꯔꯝꯕꯗꯣ, ꯑꯗꯨꯒꯤ ꯑꯍꯜ ꯂꯃꯟ ꯑꯣꯏꯕꯒꯤ, ꯃꯦꯖꯣꯔꯤꯇꯤ ꯀꯝꯃꯨꯅꯤꯇꯤ ꯑꯣꯏꯕꯒꯤ ꯕꯤꯒ ꯕ꯭ꯔꯗꯔꯒꯤ ꯔꯣꯜꯗꯣ ꯂꯧꯕ ꯉꯝꯃꯛꯇꯕꯒꯤ ꯑꯁꯣꯟꯕꯗꯣ ꯑꯩꯈꯣꯏ ꯃꯩꯇꯩꯁꯤꯡꯗ ꯍꯧꯖꯤꯛ ꯂꯥꯛꯑꯦ ꯍꯥꯏꯅ ꯂꯧꯏ꯫ ꯑꯗꯨꯒꯤ ꯑꯁꯣꯟꯕꯗꯣ ꯑꯩꯈꯣꯏ ꯃꯦꯟꯈꯠꯆꯕ ꯆꯪꯉꯤ꯫ ꯑꯗꯨꯅ ꯍꯟꯗꯛꯀꯤ ꯂꯥꯟꯁꯤꯗꯒꯤ ꯑꯩꯈꯣꯏꯅ ꯄꯔꯥ ꯃꯌꯥꯝ ꯃꯈꯜ ꯃꯈꯜꯒꯤ ꯇꯣꯉꯥꯟ ꯇꯣꯉꯥꯟꯕ ꯄꯔꯥꯁꯤꯡ ꯇꯝꯕ ꯃꯊꯧ ꯇꯥꯏ꯫ ꯃꯨꯛꯅꯕ ꯍꯥꯏꯕꯁꯤꯗꯤ ꯄꯥꯡꯒꯜ ꯀꯟꯗ ꯌꯥꯗꯕꯅꯤꯅ ꯄꯥꯡꯒꯜꯗꯨꯗꯤ ꯁꯥꯒꯠꯄ ꯇꯥꯏ꯫ ꯑꯗꯨꯕꯨ ꯃꯨꯛꯅꯕ ꯑꯁꯤꯒꯤ ꯋꯥꯊꯣꯛ ꯈꯨꯗꯤꯡꯃꯛꯀꯤ ꯑꯐꯕ ꯋꯥꯔꯣꯏꯁꯤꯟ ꯂꯩꯒꯗꯕꯅꯤ꯫ ꯑꯐꯕ ꯋꯥꯔꯣꯏꯁꯤꯟ ꯍꯥꯏꯁꯦ ꯊ꯭ꯔꯨ ꯗꯥꯏꯂꯣꯒ ꯇꯧꯒꯗꯕꯅꯤ꯫ ꯑꯗꯨꯕꯨ ꯗꯥꯏꯂꯣꯒ ꯍꯥꯏꯕꯁꯦ ꯃꯐꯝ ꯑꯃꯁꯨꯡ ꯃꯇꯝꯒꯤ ꯃꯇꯨꯡ ꯏꯟꯅ ꯇꯧꯕ ꯇꯥꯏ꯫ ꯁꯤꯒꯤ ꯇꯥꯟꯖꯥ ꯑꯁꯤꯗ ꯃꯅꯤꯄꯨꯔꯒꯤ ꯏꯃꯥ ꯏꯕꯦꯜꯁꯤꯡ, ꯃꯅꯤꯄꯨꯔꯒꯤ ꯅꯨꯄꯤꯁꯤꯡ, ꯊꯥꯏꯅ ꯂꯤꯟꯊꯣꯏꯉꯝꯕꯤ ꯃꯇꯝꯒꯤ ꯋꯥꯔꯤꯗꯒꯤ ꯍꯧꯔꯒ, ꯆꯍꯤ 7 ꯈꯨꯟꯇꯥꯛꯄꯗꯒꯤ ꯍꯧꯔꯒ, ꯅꯨꯄꯤ ꯂꯥꯟ ꯑꯍꯥꯟꯕ ꯑꯃꯗꯤ ꯑꯅꯤꯁꯨꯕ, ꯃꯊꯪ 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 ꯂꯥꯛꯇꯅ ꯃꯅꯤꯄꯨꯔꯤ ꯅꯨꯄꯤꯁꯤꯡꯅ ꯂꯧꯔꯛꯈꯤꯕ ꯊꯧꯗꯥꯡ꯫ ꯑꯄꯁꯄꯥ ꯂꯥꯛꯄ ꯃꯇꯝꯗ ꯃꯅꯤꯄꯨꯔꯤ ꯅꯨꯄꯤꯁꯤꯡꯅ, ꯏꯃꯥ ꯏꯕꯦꯜꯁꯤꯡꯅ ꯂꯧꯕꯤꯈꯤꯕ ꯊꯧꯗꯥꯡ, ꯅꯤꯁꯥꯅ ꯆꯥꯍꯠꯇꯅ ꯂꯣꯏꯒꯗꯧꯔꯕ ꯑꯁꯤꯒꯨꯝꯕ ꯈꯨꯟꯅꯥꯏ ꯑꯁꯤꯗ ꯅꯤꯁꯥꯒꯤ ꯏꯄꯥꯛꯇꯒꯤ ꯃꯕꯨꯡ ꯃꯧꯄ꯭ꯋꯥ ꯃꯆꯥ ꯃꯁꯨꯁꯤꯡꯕꯨ ꯀꯟꯅꯅꯕꯒꯤ ꯏꯃꯥ ꯏꯕꯦꯜꯁꯤꯡꯅ, ꯃꯅꯤꯄꯨꯔꯤ ꯅꯨꯄꯤꯁꯤꯡꯅ ꯂꯧꯔꯛꯈꯤꯕ, ꯃꯩꯇꯩ ꯅꯨꯄꯤꯁꯤꯡꯅ ꯂꯧꯔꯛꯈꯤꯕ ꯊꯧꯗꯥꯡ ꯃꯗꯨ ꯑꯃꯨꯛ ꯍꯟꯅ ꯅꯤꯡꯁꯤꯡꯍꯟꯅꯤꯡꯉꯤ꯫ ꯍꯟꯗꯛꯀꯤ ꯂꯥꯟ ꯑꯁꯤꯒꯤ ꯋꯥꯔꯣꯏꯁꯤꯟ ꯑꯃ ꯄꯨꯔꯛꯅꯕ ꯍꯣꯠꯅꯕꯗ ꯃꯅꯤꯄꯨꯔꯤ ꯏꯃꯥꯁꯤꯡꯅ ꯑꯆꯧꯕ ꯊꯧꯗꯥꯡ ꯂꯧꯕꯒꯤ ꯃꯇꯝꯗꯨ ꯑꯣꯏꯔꯦ꯫ ꯏꯆꯥ ꯏꯁꯨꯁꯤꯡꯕꯨ ꯁꯣꯏꯗ ꯉꯥꯝꯗꯅꯕ ꯆꯦꯛꯁꯤꯟꯕꯤꯌꯨ, ꯂꯣꯏꯅꯅ ꯈꯥꯝꯖꯤꯟꯕꯤꯌꯨ꯫ ꯂꯥꯟ ꯑꯁꯦ ꯂꯥꯟꯅꯤ, ꯑꯗꯨꯕꯨ ꯂꯣꯏꯁꯤꯟꯕ ꯅꯥꯏꯒꯗꯕꯅꯤ꯫ ꯑꯩꯈꯣꯏ ꯂꯥꯟ ꯇꯧꯗꯨꯅ ꯑꯗꯨꯝ ꯂꯩꯕ ꯌꯥꯕ ꯅꯠꯇꯕꯅꯤꯅ, ꯃꯗꯨꯒꯤ ꯋꯥꯔꯣꯏꯁꯤꯟ ꯄꯨꯔꯛꯅꯕ ꯍꯣꯠꯅꯒꯗꯕꯅꯤ꯫ ꯑꯗꯨꯒꯤ ꯋꯥꯔꯣꯏꯁꯤꯟ, ꯑꯐꯕ ꯋꯥꯔꯣꯏꯁꯤꯟ ꯑꯃ ꯄꯨꯔꯛꯄ ꯌꯥꯅꯅꯕꯒꯤ ꯏꯆꯥ ꯏꯁꯨꯁꯤꯡ, ꯏꯕꯨꯡ ꯏꯄ꯭ꯋꯥꯁꯤꯡ, ꯏꯋꯥ ꯏꯄꯨꯔꯣꯏꯕꯁꯤꯡꯕꯨ ꯊꯦꯝꯖꯤꯟꯕꯤꯕ ꯇꯥꯏ, ꯐꯥꯖꯤꯟꯕꯤꯕ ꯇꯥꯏ꯫ ꯄꯨꯝꯅꯃꯛ ꯈꯪꯉꯤ, ꯃꯩꯇꯩ ꯅꯨꯄꯤꯁꯤꯡꯅ ꯃꯅꯤꯄꯨꯔꯒꯤ ꯀꯩꯊꯦꯜ ꯄꯥꯏꯕꯅꯤ, ꯃꯩꯇꯩ ꯅꯨꯄꯤꯁꯤꯡꯅ ꯃꯅꯤꯄꯨꯔꯒꯤ ꯆꯥꯛꯈꯨꯝ ꯄꯥꯏꯕꯅꯤ, ꯃꯩꯇꯩ ꯅꯨꯄꯤꯁꯤꯡꯒꯤ ꯃꯄꯥꯜꯁꯦ ꯑꯩꯈꯣꯏ ꯈꯨꯗꯤꯡꯃꯛꯅ ꯇꯥꯡꯉꯒ ꯉꯁꯤ ꯐꯥꯎꯕ ꯂꯩꯕꯅꯤ꯫ ꯑꯗꯨꯅ ꯏꯃꯥ ꯏꯕꯦꯜꯁꯤꯡꯅ ꯑꯁꯤꯒꯨꯝꯕ ꯂꯥꯟ ꯑꯁꯦ ꯑꯐꯕ ꯃꯑꯣꯡ ꯑꯃꯗ ꯂꯣꯏꯁꯤꯟꯕ ꯌꯥꯅꯅꯕꯒꯤ ꯊꯧꯔꯥꯡ ꯑꯗꯨꯗ ꯍꯧꯖꯤꯛꯇꯤ ꯆꯪꯁꯤꯟꯕ ꯃꯇꯝ ꯑꯣꯏꯔꯦ꯫ ꯏꯆꯥ ꯏꯁꯨꯁꯤꯡ, ꯅꯕꯨꯡ ꯃꯧꯄ꯭ꯋꯥꯁꯤꯡꯕꯨ ꯊꯦꯝꯖꯤꯟꯕꯤꯗꯅ ꯑꯐꯕ ꯃꯑꯣꯡꯗ ꯂꯣꯏꯁꯤꯟꯅꯕ ꯍꯣꯠꯅꯕꯤꯌꯨ ꯍꯥꯏꯕꯁꯤ ꯊꯝꯖꯔꯒ ꯂꯣꯏꯁꯤꯟꯖꯒꯦ꯫ Thank you. ꯊꯥꯒꯠꯆꯔꯤ ꯏꯕꯨꯡꯕꯨ꯫ ꯉꯁꯤꯒꯤ ꯊꯧꯔꯝ ꯑꯁꯤꯒ ꯃꯔꯤ ꯂꯩꯅꯅ ꯃꯃꯜ ꯌꯥꯝꯂꯕ ꯑꯃꯗꯤ ꯀꯥꯟꯅꯈ꯭ꯔꯕ ꯋꯥꯐꯝ ꯐꯣꯡꯗꯣꯛꯄꯤꯔꯝꯕꯒꯤꯗꯃꯛꯇ ꯏꯕꯨꯡꯕꯨ ꯍꯟꯅ ꯍꯟꯅ ꯊꯥꯒꯠꯆꯔꯤ꯫ ꯃꯈꯥ ꯇꯥꯔꯛꯄ ꯊꯧꯔꯝꯒꯤ ꯁꯔꯨꯛ ꯑꯃ ꯑꯣꯏꯅ ꯍꯧꯖꯤꯛ ꯇꯤꯟꯕꯤꯔꯤꯕ ꯉꯁꯤꯒꯤ ꯑꯆꯤꯟꯕ ꯀꯌꯥ ꯀꯥꯏꯊꯣꯛꯇꯨꯅ ꯊꯧꯔꯝ ꯑꯁꯤꯕꯨ ꯃꯄꯨꯡ ꯐꯥꯍꯟꯕꯤꯒꯅꯤ ꯍꯥꯏꯗꯨꯅ ꯂꯦꯡꯕꯤꯔꯛꯂꯤꯕ ꯈꯨꯗꯤꯡꯃꯛꯀꯤ ꯃꯐꯝꯗ ꯁꯤꯟꯖ ꯂꯥꯡꯖꯔꯤꯕꯒꯤ ꯃꯥꯏꯀꯩꯗꯒꯤ ꯑꯆꯝꯕ ꯈꯨꯗꯣꯜ ꯑꯃꯃꯝꯇꯪ ꯈꯨꯗꯣꯜ ꯇꯝꯖꯅꯕ ꯃꯇꯝ ꯈꯔꯗꯪ ꯂꯧꯖꯒꯦ꯫ ꯄꯨꯝꯅꯃꯛꯄꯨ ꯊꯥꯒꯠꯆꯔꯤ꯫ ꯃꯊꯪ ꯇꯥꯔꯛꯄꯒꯤ ꯊꯧꯔꯝ ꯄꯔꯦꯡ ꯑꯣꯏꯅ ꯃꯤꯡ ꯑꯣꯏꯅ ꯄꯟꯖꯔꯕꯗ, ꯏꯆꯦꯃ ꯍꯧꯕꯝ ꯁꯇ꯭ꯌꯕꯇꯤ ꯁꯥꯍꯤꯇ꯭ꯌ ꯑꯦꯀꯥꯗꯃꯤ ꯑꯦꯋꯥꯔꯗꯤꯕꯨ ꯉꯁꯤꯒꯤ ꯊꯧꯔꯝ ꯑꯁꯤꯒ ꯃꯔꯤ ꯂꯩꯅꯅ ꯋꯥꯐꯝ ꯈꯔ ꯊꯝꯕꯤꯔꯅꯕ ꯀꯧꯁꯤꯟꯖꯔꯤ꯫ ꯂꯣꯏꯅ ꯂꯣꯏꯅꯅ ꯈꯨꯗꯣꯜꯄꯣꯠ ꯃꯆꯥ ꯑꯃꯇꯪ ꯇꯝꯖꯔꯤ꯫ ꯉꯁꯤꯒꯤ ꯃꯆꯥ ꯂꯩꯃꯒꯤ 56ꯁꯨꯕ ꯐꯪꯁꯟ ꯑꯁꯤꯗ ꯃꯤꯐꯝ ꯑꯁꯤꯒꯤ ꯃꯌꯥꯏ ꯇꯥꯡꯕꯜꯗ ꯂꯦꯡꯁꯤꯟꯕꯤꯔꯤꯕꯤ ꯑꯩꯈꯣꯏꯒꯤ ꯏꯆꯦꯝꯃ ꯑꯌꯦꯛꯄꯝ ꯀꯃꯂꯥ, ꯂꯣꯏꯅ ꯂꯣꯏꯅꯅ ꯃꯤꯐꯝ ꯑꯁꯤꯒꯤ ꯊꯧꯕꯨꯔꯦꯜ ꯑꯣꯏꯅ ꯂꯦꯡꯁꯤꯟꯕꯤꯔꯤꯕꯤ ꯃꯆꯥ ꯂꯩꯃꯒꯤ ꯍꯧꯖꯤꯛ ꯍꯧꯖꯤꯛ ꯄ꯭ꯔꯁꯤꯗꯦꯟꯁꯨ ꯑꯣꯏꯕꯤꯔꯤꯕꯤ ꯏꯅꯥꯎ ꯏꯕꯦꯝꯃ ꯋꯥꯡꯈꯩꯃꯌꯨꯝ ꯑꯃꯨꯁꯅꯥ, ꯃꯥꯡꯗ ꯂꯦꯡꯁꯤꯟꯕꯤꯔꯤꯕ ꯑꯍꯜ ꯂꯃꯟ, ꯑꯔꯥꯞ ꯑꯔꯥꯞꯄ ꯃꯐꯝꯗꯒꯤ, ꯇꯣꯉꯥꯟ ꯇꯣꯉꯥꯟꯕ ꯃꯐꯝ ꯀꯌꯥꯗꯒꯤ ꯂꯦꯡꯕꯤꯔꯛꯂꯤꯕ ꯅꯨꯡꯁꯤꯖꯔꯕ ꯏꯆꯤꯟ ꯏꯅꯥꯎ ꯃꯌꯥꯝ ꯄꯨꯝꯅꯃꯛꯄꯨ ꯑꯩꯅ ꯑꯍꯥꯟꯕꯃꯛꯇ ꯏꯀꯣꯛ ꯅꯣꯟꯅ ꯈꯨꯔꯨꯝꯖꯔꯤ꯫ ꯍꯧꯖꯤꯛ ꯑꯩꯒꯤ ꯏꯃꯥꯡꯗ ꯏꯅꯥꯎ ꯏꯕꯨꯡꯉꯣ ꯖꯗꯨꯅ ꯃꯆꯥ ꯂꯩꯃꯒꯤ ꯑꯃꯗꯤ ꯇꯧꯔꯛꯄ ꯊꯕꯛ ꯊꯅꯥꯒ ꯂꯣꯏꯅꯅ ꯍꯧꯖꯤꯛ ꯍꯧꯖꯤꯛ ꯉꯁꯤ ꯉꯁꯤꯃꯛ ꯑꯩꯈꯣꯏꯒꯤ ꯃꯥꯡꯗ ꯇꯥꯔꯤꯕ ꯐꯤꯕꯝ ꯃꯌꯦꯛ ꯁꯦꯡꯅ ꯍꯥꯏꯕꯤꯈ꯭ꯔꯦ꯫ ꯑꯩꯁꯨ ꯑꯩꯅ ꯊꯦꯡꯅꯖꯔꯛꯄ ꯑꯃꯁꯨꯡ ꯈꯤꯇꯪ ꯃꯌꯥꯝꯗ ꯄꯥꯎꯗꯝꯖꯕ ꯑꯣꯏꯅ ꯈꯖꯤꯛꯇꯪ ꯁꯨꯝ ꯊꯝꯖꯒꯦ꯫ ꯉꯁꯤꯗꯒꯤ ꯆꯍꯤ 56ꯀꯤ ꯃꯃꯥꯡꯗ 1969ꯒꯤ ꯑꯦꯄ꯭ꯔꯤꯜꯒꯤ ꯇꯥꯡ 21, ꯉꯁꯤ ꯅꯨꯃꯤꯠ ꯑꯁꯤꯗꯅꯤ ꯌꯥꯏꯁ꯭ꯀꯨꯜ ꯖꯃꯁꯊꯥꯟꯗ ꯃꯅꯤꯄꯨꯔꯤ ꯆꯅꯨꯔꯥ ꯂꯩꯁꯦꯝ ꯃꯔꯨꯞ ꯁꯦꯝꯈꯤꯕ꯫ ꯂꯥꯏꯔꯤꯛ ꯂꯥꯏꯁꯨ ꯍꯩꯔꯕꯤ, ꯃꯄꯨꯡ ꯐꯥꯔꯕꯤ ꯅꯨꯄꯤꯁꯤꯡꯅ ꯁꯦꯝꯕ ꯅꯠꯇꯦ꯫ ꯄꯨꯛꯅꯤꯡꯒꯤ ꯋꯥꯈꯜ ꯃꯥꯟꯅꯕ, ꯂꯥꯏꯔꯤꯛ ꯇꯝꯂꯤꯕꯤ ꯆꯅꯨ ꯅꯤꯉꯣꯜꯁꯤꯡꯇꯅ ꯈꯔ ꯄꯨꯟꯁꯤꯜꯂꯒ ꯁꯦꯝꯈꯤꯕꯅꯤ꯫ ꯉꯜꯂꯤꯉꯩ ꯃꯇꯝꯗꯒꯤ ꯃꯅꯤꯄꯨꯔꯤ ꯖꯥꯇꯤ ꯑꯁꯤ ꯍꯧꯔꯛꯄꯗꯒꯤ ꯃꯅꯤꯡ ꯃꯈꯥ ꯇꯝꯅ ꯑꯃꯁꯨꯡ ꯅꯨꯄꯤꯁꯤꯡ ꯑꯁꯦ ꯃꯅꯤꯡ ꯃꯈꯥ ꯇꯝꯕꯒ ꯂꯣꯏꯅꯅ ꯅꯨꯄꯤꯁꯤꯡ ꯑꯁꯦ ꯑꯗꯨꯝ ꯍꯧꯗꯣꯛꯃꯤꯟꯅꯔꯛꯏ, ꯉꯥꯛꯃꯤꯟꯅꯔꯛꯏ, ꯁꯦꯝꯃꯤꯟꯅꯔꯛꯏ꯫ ꯃꯅꯤꯄꯨꯔꯤꯅ ꯃꯔꯤꯡ ꯃꯈꯥ ꯇꯝꯅ ꯂꯩꯖꯔꯝꯕꯗꯒꯤ 1891ꯗ ꯕ꯭ꯔꯤꯇꯤꯁꯀ ꯅꯤꯡꯇꯝꯕꯒꯤ ꯂꯥꯟꯗ ꯃꯥꯏꯊꯤꯗꯨꯅ ꯕ꯭ꯔꯤꯇꯤꯁꯀꯤ ꯃꯈꯥ ꯄꯣꯜꯂꯦ꯫ ꯑꯗꯨꯒ ꯂꯣꯏꯅꯅ ꯃꯇꯝ ꯈꯔ ꯂꯩꯔꯒ 1947ꯇ ꯕ꯭ꯔꯤꯇꯤꯁ ꯆꯠꯈ꯭ꯔꯦ꯫ ꯃꯅꯤꯄꯨꯔ ꯅꯤꯡꯇꯝꯍꯧꯔꯦ꯫ ꯑꯗꯨꯕꯨ ꯀꯨꯏꯗꯦ ꯅꯤꯡꯇꯝꯕ꯫ 1949ꯒꯤ 15 ꯑꯣꯛꯇꯣꯕꯔꯗ ꯚꯥꯔꯠꯇ ꯄꯨꯜꯂꯦ꯫ ꯃꯅꯤꯄꯨꯔꯅ ꯚꯥꯔꯠꯇ ꯍꯦꯛ ꯄꯨꯟꯈꯤꯕꯗꯒꯤꯗꯤ ꯑꯩꯈꯣꯏꯒꯤ ꯍꯥꯟꯅ ꯂꯩꯖꯔꯝꯕ ꯋꯥꯈꯜ, ꯊꯧꯅꯥ ꯂꯤꯡꯖꯦꯜ, ꯄꯨꯟꯁꯤ ꯃꯍꯤꯡ, ꯊꯥꯖꯕ, ꯑꯩꯈꯣꯏꯒꯤ ꯄꯥꯡꯒꯜ ꯂꯧꯁꯤꯡ ꯄꯨꯝꯅꯃꯛ ꯑꯩꯈꯣꯏꯅ ꯚꯥꯔꯠꯇ ꯊꯝꯂꯦ꯫ ꯃꯥꯡꯂꯝꯆꯠꯀꯤ ꯈꯨꯟꯅꯥꯏ ꯑꯁꯤꯅ ꯏꯀꯥꯏ ꯈꯨꯝꯅꯅ ꯌꯣꯛꯆꯔꯛꯄ, ꯂꯣꯏꯅꯔꯛꯄ ꯄꯨꯟꯁꯤ ꯈꯨꯍꯤꯡ ꯁꯛꯇꯝ ꯑꯗꯨ ꯅꯥꯀꯣꯏꯅꯅ ꯊꯝꯂꯛꯄꯒꯨꯝ ꯇꯧꯔꯛꯏ꯫ ꯃꯔꯨꯑꯣꯏꯅ ꯅꯨꯄꯤꯁꯤꯡ ꯑꯁꯤꯅ ꯃꯄꯥꯟꯗ ꯆꯠꯇꯨꯅ ꯃꯇꯝꯗꯨꯒꯤ ꯂꯥꯏꯔꯤꯛ ꯂꯥꯏꯁꯨ ꯇꯝꯂꯨꯔꯒ ꯇꯣꯂꯣꯞ ꯆꯥꯕ, ꯊꯕꯛ ꯇꯧꯕ, ꯑꯗꯒꯤ ꯂꯨꯍꯣꯡꯕ, ꯃꯆꯥ ꯄꯣꯛꯄ, ꯑꯉꯥꯡ ꯌꯣꯛꯄ, ꯑꯗꯨꯒ ꯂꯣꯏꯅꯅ ꯏꯃꯨꯡ ꯃꯅꯨꯡꯒꯤ ꯊꯕꯛ ꯇꯧꯕ, ꯏꯃꯨꯡ ꯄꯨꯒꯗꯕꯅꯤ, ꯏꯃꯨꯡꯗ ꯂꯩꯒꯗꯕꯅꯤ꯫ ꯅꯨꯄꯤꯅ ꯂꯥꯏꯔꯤꯛ ꯐꯅ ꯍꯩꯗꯨꯅꯁꯨ ꯃꯄꯥꯟ ꯊꯣꯛꯄ ꯊꯕꯛ ꯑꯃ ꯇꯧꯒꯦ ꯍꯥꯏꯔꯒꯗꯤ ꯅꯨꯄꯥꯒꯤ ꯑꯌꯥꯕꯒꯤ ꯃꯇꯨꯡ ꯏꯟꯅ ꯃꯈꯥ ꯄꯣꯜꯂꯤ, ꯃꯈꯣꯏꯒꯤ ꯑꯌꯥꯕꯒꯤ ꯃꯇꯨꯡ ꯏꯟꯅ ꯇꯧꯕ ꯇꯥꯏ꯫ ꯑꯁꯤꯒꯨꯝꯂꯕ ꯆꯠꯅꯕꯤ ꯑꯁꯦ ꯑꯩꯈꯣꯏꯒꯤ ꯁꯣꯁꯥꯏꯇꯤꯗ ꯃꯁꯤꯅ ꯑꯩꯈꯣꯏꯒꯤ ꯆꯥꯎꯈꯠꯄꯅꯤ, ꯑꯩꯈꯣꯏꯒꯤ ꯈꯨꯍꯤꯡꯅꯤ ꯍꯥꯏꯗꯨꯅ ꯂꯩꯔꯕ ꯃꯇꯝ ꯑꯁꯤꯗ ꯃꯆꯥ ꯂꯩꯃꯅ ꯃꯁꯤꯕꯨ ꯑꯆꯨꯝꯕꯔꯥ ꯑꯔꯥꯟꯕꯔꯥ ꯍꯥꯏꯗꯨꯅ ꯑꯩꯈꯣꯏꯅ ꯄꯪꯂꯕ ꯑꯩꯈꯣꯏꯅ ꯈꯟꯅꯖꯗꯨꯅ ꯑꯁꯤꯒꯤ ꯄꯥꯟꯗꯝ ꯑꯁꯤꯒꯤ ꯃꯁꯤꯗꯤ ꯈꯔ ꯑꯣꯏꯑꯣꯏꯅꯔꯦꯅ ꯈꯟꯖꯗꯨꯅ ꯑꯁꯨꯃꯥꯏꯅ ꯍꯥꯟꯅ ꯂꯩꯔꯝꯕ ꯅꯠꯇꯦꯅ ꯈꯟꯖꯕꯗꯒꯤ, ꯃꯆꯥ ꯂꯩꯃ ꯑꯁꯤꯒꯨꯝꯕ ꯁꯤꯒꯤ ꯃꯥꯌꯣꯛꯇ ꯍꯥꯏꯕ ꯇꯥꯔꯦ, ꯌꯥꯝ ꯁꯦꯡꯅ ꯍꯥꯏꯔꯕꯗ, ꯅꯨꯄꯤꯕꯨ ꯀꯥ ꯃꯔꯤꯒꯤ ꯃꯅꯨꯡꯗ ꯑꯗꯨꯝ ꯊꯝꯃꯕ, ꯑꯗꯨꯒ ꯑꯗꯨꯃꯥꯏꯅ ꯑꯗꯨꯝ ꯄꯨꯟꯁꯤ ꯂꯣꯝꯕ, ꯑꯗꯨꯒꯨꯝꯕꯒꯤ ꯃꯥꯌꯣꯛꯇ ꯅꯨꯄꯤꯁꯤꯁꯨ ꯍꯥꯟꯅ ꯃꯊꯧꯅꯥ ꯂꯩꯅ ꯂꯥꯟ ꯀꯌꯥ ꯇꯧꯔꯛꯑꯕ ꯖꯥꯇꯤꯁꯤꯕꯨ ꯅꯥꯎꯀꯣꯜꯂꯛꯄꯒꯤ ꯅꯨꯡꯁꯤꯠ ꯑꯗꯣ ꯃꯥꯡꯈꯤꯕꯗꯨꯗ, ꯑꯗꯨꯒꯤ ꯏꯔꯝ, ꯑꯗꯨꯒꯤ ꯋꯥꯈꯜꯂꯣꯟ ꯑꯗꯣ ꯅꯤꯡꯁꯤꯡꯖꯗꯨꯅ ꯑꯩꯈꯣꯏꯅ ꯃꯆꯥ ꯂꯩꯃꯁꯦ ꯁꯦꯝꯂꯛꯈꯤꯕꯅꯤ꯫ ꯑꯩꯈꯣꯏꯒꯤ ꯏꯃꯥ ꯏꯕꯦꯜꯁꯤꯡꯅ ꯃꯅꯤꯡ ꯃꯈꯥ ꯇꯝꯅ ꯍꯤꯡꯖꯔꯝꯕ, ꯂꯦꯟꯖꯔꯝꯕ ꯄꯨꯟꯁꯤ, ꯃꯈꯣꯏꯅ ꯆꯦꯛꯁꯤꯟꯅ ꯉꯥꯛꯆꯔꯝꯕ ꯂꯤꯛꯂꯝ ꯄꯔꯤꯡ ꯁꯤꯠꯅ ꯆꯠꯊꯔꯛꯄ ꯏꯇꯤꯍꯥꯁꯤꯛ ꯈꯣꯡꯖꯦꯜ ꯑꯗꯨꯕꯨ ꯆꯤꯊꯕ ꯄꯥꯝꯖꯗꯨꯅ, ꯃꯇꯝ ꯑꯗꯨꯗꯒꯤ ꯑꯩꯈꯣꯏꯅ ꯃꯆꯥ ꯂꯩꯃꯅ ꯌꯥꯝꯅ ꯀꯨꯞꯅ ꯅꯩꯅꯖꯔꯛꯇꯨꯅ ꯉꯁꯤ ꯐꯥꯎꯕ ꯂꯥꯛꯂꯤ꯫ ꯑꯁꯤꯒꯤ ꯋꯥꯈꯜꯂꯣꯟ ꯑꯁꯤꯗꯅꯤ ꯑꯩꯈꯣꯏꯅ ꯉꯁꯤ ꯆꯠꯊꯔꯛꯂꯤꯕꯁꯨ꯫ ꯑꯁꯤꯒꯨꯝꯕ ꯍꯥꯟꯅ ꯂꯩꯔꯝꯕ ꯄꯨꯟꯁꯤ ꯈꯨꯍꯤꯡ ꯈꯨꯂꯦꯟ ꯑꯃꯗꯒꯤ ꯑꯅꯧꯕ ꯈꯨꯂꯦꯟ ꯑꯃ ꯇꯧꯔꯛꯅꯕ ꯍꯣꯠꯅꯕꯁꯤꯗ ꯋꯥꯔꯛꯈꯤꯗꯕꯗꯤ ꯅꯠꯇꯦ, ꯑꯩꯈꯣꯏ ꯋꯥꯔꯛꯈꯤ꯫ ꯏꯍꯥꯟ ꯍꯥꯟꯅ ꯑꯩꯈꯣꯏꯅ ꯏꯪ 1969ꯗ ꯃꯆꯥ ꯂꯩꯃ ꯁꯦꯝꯃꯦ꯫ 70ꯗ ꯑꯩꯈꯣꯏ ꯅꯨꯄꯤ ꯉꯥꯛꯇꯒꯤ ꯑꯣꯏꯕ ꯁꯦꯃꯤꯅꯥꯔ ꯑꯃ ꯇꯝꯐꯥꯁꯅꯥ ꯒꯔꯜ ꯍꯥꯌꯔ ꯁꯦꯀꯦꯟꯗꯔꯤ ꯁ꯭ꯀꯨꯜꯗ ꯄꯥꯡꯊꯣꯛꯏ꯫ ꯁꯣꯚꯦꯅꯔ ꯑꯃꯁꯨ ꯃꯌꯥꯝꯗ ꯐꯣꯡꯗꯨꯅ ꯌꯦꯟꯖꯈꯤ꯫ ꯂꯣꯏꯅꯅ ꯊꯪꯅꯕ ꯆꯍꯤ 1971ꯗꯁꯨ ꯑꯩꯈꯣꯏ ꯀꯔꯤ, GM ꯍꯣꯜꯗ ꯅꯨꯄꯤꯁꯤꯡꯇꯒꯤ ꯑꯣꯏꯕ ꯀꯩꯅꯣ, ꯁꯦꯃꯤꯅꯥꯔ ꯄꯥꯡꯊꯣꯛꯏ꯫ ꯄꯥꯡꯊꯣꯛꯏꯕ ꯁꯦꯃꯤꯅꯥꯔ ꯑꯁꯤꯗ ꯑꯩꯈꯣꯏꯅ ꯍꯥꯟꯅ ꯎꯖꯔꯝꯕ, ꯍꯥꯟꯅ ꯀꯩꯅꯣꯗ, ꯃꯅꯤꯄꯨꯔ ꯏꯇꯤꯍꯥꯁꯇ ꯏꯁꯥꯒꯤꯗ ꯌꯥꯎꯔꯝꯕ ꯂꯤꯛꯂꯝꯁꯤꯡ ꯑꯗꯨꯒꯤ ꯃꯇꯨꯡ ꯏꯟꯅ ꯃꯇꯝꯗꯨꯗ ꯂꯥꯏꯔꯤꯛ ꯍꯩꯔꯕ ꯅꯨꯄꯤꯁꯤꯡꯁꯨ ꯌꯥꯎꯅ ꯃꯥꯒꯤ ꯃꯥꯒꯤ ꯂꯝꯗ ꯍꯩꯔꯨꯔꯤꯕ, ꯈꯪꯉꯨꯔꯤꯕ ꯅꯣꯂꯦꯖ ꯑꯗꯨꯁꯨ ꯌꯥꯎꯅ ꯃꯗꯨ ꯎꯠꯅꯅꯕꯒꯤ ꯇꯥꯟꯖꯥ ꯑꯃ ꯐꯪꯈꯤ꯫ ꯂꯥꯏꯔꯤꯛ ꯍꯩꯕꯤ ꯀꯌꯥ, ꯍꯩꯊꯣꯏ ꯁꯤꯡꯊꯣꯏꯔꯕꯤ ꯀꯌꯥꯅ ꯋꯥ ꯉꯥꯡꯈꯤ GM ꯍꯣꯜꯗ꯫ ꯑꯗꯨꯒ ꯑꯩꯈꯣꯏ ꯃꯌꯥꯝ ꯇꯥꯟꯅꯃꯤꯟꯅꯅꯕꯒꯤ ꯂꯝꯕꯤ ꯑꯃ ꯁꯦꯝꯕ ꯍꯧꯔꯛꯈꯤ꯫ ꯑꯩꯈꯣꯏꯅ ꯈꯟꯖꯔꯤꯕ, ꯇꯧꯖꯔꯤꯕꯁꯤꯡ ꯑꯁꯤ ꯃꯌꯥꯝ ꯄꯨꯟꯅ ꯈꯪꯃꯤꯟꯅꯅꯕꯒꯤꯗꯃꯛ 1972 ꯑꯁꯤꯗ ꯑꯩꯈꯣꯏ ꯃꯆꯥ ꯂꯩꯃꯒꯤ, ꯃꯆꯥ ꯂꯩꯃ ꯃꯤꯡꯊꯣꯟꯖꯗꯨꯅ ꯃꯅꯤꯄꯨꯔ ꯆꯅꯨꯔꯥ ꯂꯩꯁꯦꯝ ꯃꯔꯨꯞꯅ ꯆꯍꯤ ꯑꯃꯗ ꯑꯍꯨꯝꯂꯛ ꯊꯥ ꯃꯔꯤ ꯃꯔꯤꯒꯤ ꯑꯣꯏꯅ ꯖꯔꯅꯦꯜ ꯐꯣꯡꯉꯤ꯫ ꯍꯧꯈ꯭ꯔꯕ ꯏꯇꯤꯍꯥꯁꯀꯤ ꯊꯧꯗꯣꯛꯄꯨ ꯅꯤꯡꯁꯤꯡꯖꯕ ꯑꯣꯏꯅ ꯑꯩꯈꯣꯏꯅ ꯅꯨꯡꯁꯤꯈꯤꯕ, ꯖꯥꯇꯤꯁꯤꯒꯤꯗꯃꯛꯇ ꯅꯨꯡꯁꯤꯈꯤꯕ ꯏꯄꯥ ꯏꯄꯨꯁꯤꯡ ꯑꯗꯨꯕꯨ ꯅꯤꯡꯁꯤꯡꯖꯕ ꯑꯣꯏꯅ ꯃꯃꯥꯡꯗꯁꯨ ꯍꯥꯏꯈ꯭ꯔꯦ, ꯀꯩꯅꯣ, ꯖꯗꯨꯅ ꯄꯟꯕꯤꯔꯝꯃꯦ, ꯅꯤꯡꯁꯤꯡꯖꯕ ꯑꯣꯏꯅ ꯏꯇꯤꯍꯥꯁꯀꯤ ꯂꯤꯛꯂꯝ ꯑꯗꯨꯕꯨ ꯈꯨꯗꯨꯝꯖꯕ, ꯅꯤꯡꯁꯤꯡꯖꯕ ꯑꯣꯏꯅ ꯑꯩꯈꯣꯏꯅ ꯃꯆꯥ ꯂꯩꯃꯅ ꯃꯇꯝꯗꯨꯗ ꯖꯃꯁꯇꯥꯟꯗ ꯕꯦꯁ ꯇꯧꯕ ꯄꯤꯄꯜ ꯋꯦꯜꯐꯤꯌꯥꯔ ꯑꯣꯔꯒꯅꯥꯏꯖꯦꯁꯟ, PWOꯒ ꯈꯨꯠꯁꯝꯅꯔꯒ ꯏꯍꯥꯟ ꯍꯥꯟꯅ ꯈꯣꯡꯖꯣꯝ ꯗꯦ, 23rd April, ꯉꯁꯤ 21stꯅꯤ, ꯍꯌꯦꯡ ꯍꯪꯆꯤꯠꯅꯤ ꯈꯣꯡꯖꯣꯝ ꯗꯦ ꯇꯧꯒꯗꯧꯔꯤꯕꯁꯦ꯫ ꯑꯁꯤ ꯏꯍꯥꯟ ꯍꯥꯟꯅ ꯑꯩꯈꯣꯏ ꯃꯆꯥ ꯂꯩꯃꯅ ꯄꯥꯡꯊꯣꯛꯄ ꯍꯧꯔꯛꯈꯤ, ꯀꯩꯅꯣꯒ ꯈꯨꯠꯁꯝꯅꯔꯒ, PWOꯒ ꯈꯨꯠꯁꯝꯅꯔꯒ꯫ ꯂꯣꯏꯅ ꯂꯣꯏꯅꯅ ꯆꯠꯂꯤꯕ ꯑꯁꯤꯃꯛꯀꯤ ꯆꯍꯤꯗꯨꯃꯛꯇꯗ ꯑꯩꯈꯣꯏꯒꯤ ꯏꯇꯤꯍꯥꯁꯀꯤ ꯈꯣꯡꯖꯦꯜꯒꯤ ꯃꯇꯨꯡ ꯏꯟꯅ ꯂꯩꯔꯝꯂꯕ 13 ꯑꯥꯒꯁ, 13 ꯑꯥꯒꯁ ꯑꯊꯧꯕꯁꯤꯡꯒꯤ ꯅꯤꯡꯁꯤꯡ ꯅꯨꯃꯤꯠ ꯍꯥꯏꯗꯅ ꯑꯩꯈꯣꯏꯅ ꯉꯁꯤ ꯄꯥꯡꯊꯣꯛꯆꯔꯤꯕ ꯑꯁꯦ, ꯑꯁꯤꯁꯨ ꯆꯍꯤ ꯑꯁꯤꯗꯒꯤ ꯑꯩꯈꯣꯏꯅ PWOꯒ ꯈꯨꯠꯁꯝꯅꯔꯒ ꯃꯆꯥ ꯂꯩꯃꯅ ꯄꯥꯡꯊꯣꯛꯆꯕ ꯍꯧꯔꯛꯈꯤ꯫ ꯌꯦꯜꯍꯧꯉꯩꯗꯒꯤ ꯃꯅꯤꯄꯨꯔꯤ ꯖꯥꯇꯤ ꯑꯁꯤꯅ ꯃꯅꯤꯡ ꯇꯝꯕ ꯂꯩꯄꯥꯛ ꯑꯃ ꯑꯣꯏꯅ ꯂꯥꯛꯄꯁꯤꯗ ꯌꯦꯛꯅꯕꯅ ꯂꯥꯟꯗꯥꯔꯛꯄ ꯑꯩꯈꯣꯏ ꯈꯨꯗꯣꯡꯊꯤꯕ ꯀꯌꯥ ꯀꯌꯥ ꯊꯦꯡꯅꯔꯛꯏ꯫ ꯑꯩꯈꯣꯏ ꯍꯤꯡꯗꯨꯅ ꯂꯥꯛꯈꯤ꯫ ꯉꯁꯤꯁꯨ ꯑꯩꯈꯣꯏ ꯍꯤꯡꯂꯤ, ꯐꯤꯕꯝ ꯌꯥꯝꯅ ꯂꯨꯕꯒꯤ ꯋꯥꯗꯅꯤ꯫ ꯂꯥꯟꯗꯥꯔꯛꯄ ꯑꯃꯗꯤ ꯁꯥꯗ ꯂꯥꯟꯗ ꯑꯩꯈꯣꯏꯒꯤ ꯅꯨꯄꯥꯁꯤꯡꯅ ꯌꯨꯝ ꯊꯥꯗꯣꯛꯇꯨꯅ ꯆꯠꯈꯤꯕ ꯃꯇꯝꯗ, ꯑꯩꯈꯣꯏꯒꯤ ꯅꯨꯄꯤꯁꯤꯡ ꯑꯁꯤꯅ ꯌꯨꯝ ꯄꯨꯍꯧꯗꯨꯅ ꯈꯨꯟ, ꯂꯩꯀꯥꯏ, ꯂꯝꯗꯝꯗꯨ ꯉꯥꯛꯂꯛꯄꯗ ꯅꯠꯇꯅ ꯏꯔꯩꯕꯥꯛꯀꯤ ꯑꯆꯧꯕ ꯊꯋꯥꯏꯗꯁꯨ ꯁꯦꯟꯅꯗꯨꯅ ꯑꯆꯧꯕ ꯊꯧꯗꯥꯡ ꯂꯧꯔꯛꯏ ꯍꯥꯏꯕꯁꯤ ꯏꯇꯤꯍꯥꯁꯅ ꯃꯌꯦꯛ ꯁꯦꯡꯅ ꯏꯗꯨꯅ ꯂꯩꯔꯝꯃꯤ꯫ ꯃꯅꯤꯄꯨꯔꯒꯤ ꯃꯐꯝ ꯀꯌꯥꯗ ꯑꯩꯈꯣꯏ ꯃꯆꯥ ꯂꯩꯃꯅ ꯕ꯭ꯔꯥꯟꯆ ꯍꯥꯡꯗꯣꯛꯆꯔꯛꯏ꯫ ꯑꯩꯈꯣꯏꯒꯤ ꯊꯕꯛ ꯑꯁꯤ ꯄꯨꯟꯅ ꯇꯧꯃꯤꯟꯅꯅꯕ ꯃꯇꯝ ꯑꯁꯤꯗꯗꯤ ꯑꯩꯈꯣꯏ ꯃꯅꯤꯄꯨꯔ ꯄꯨꯝꯕꯒꯤ ꯃꯐꯝ ꯂꯣꯏꯖꯤꯡ ꯂꯣꯌꯥꯗ ꯑꯩꯈꯣꯏ ꯃꯅꯤꯄꯨꯔꯒꯤ ꯕ꯭ꯔꯥꯟꯆ ꯀꯌꯥ ꯍꯥꯡꯗꯣꯛꯆꯔꯦ꯫ ꯑꯩꯈꯣꯏꯒꯤꯅ ꯎꯖꯔꯤꯕ ꯃꯅꯤꯄꯨꯔ ꯆꯅꯨꯅꯥ ꯂꯩꯁꯦꯝ ꯃꯔꯨꯞꯅ ꯎꯖꯔꯤꯕ ꯄꯥꯟꯗꯝ ꯋꯥꯈꯜꯂꯣꯟ ꯑꯁꯦ ꯃꯇꯝ ꯑꯁꯤꯗꯗꯤ ꯃꯔꯥ ꯇꯥꯅ ꯍꯧꯔꯛꯂꯦ ꯍꯥꯏꯕ ꯇꯥꯔꯦ꯫ ꯌꯥꯔꯦ꯫ ꯑꯗꯨꯒꯨꯝꯂꯕ ꯑꯩꯈꯣꯏꯒꯤ ꯏꯃꯥ ꯏꯕꯦꯜꯁꯤꯡꯅ ꯆꯠꯊꯔꯝꯕ ꯋꯥꯈꯜ, ꯊꯝꯖꯔꯝꯕ ꯂꯤꯛꯂꯝ, ꯖꯥꯇꯤꯁꯤꯕꯨ ꯅꯨꯡꯁꯤꯕꯒꯤ ꯏꯆꯦꯜ ꯑꯗꯣ, ꯑꯗꯨ ꯊꯧꯅꯥ ꯂꯤꯡꯖꯦꯜ ꯅꯤꯡꯇꯝꯕꯒꯤ ꯏꯍꯨꯜ ꯑꯗꯨꯕꯨ ꯐꯣꯡꯗꯣꯛꯇꯨꯅ ꯎꯠꯈꯤꯕ ꯉꯁꯥꯏꯒꯤ ꯑꯩꯈꯣꯏꯒꯤ ꯏꯇꯤꯍꯥꯁꯇ ꯂꯥꯠꯆꯟꯗꯨꯅ ꯂꯩꯔꯕ ꯃꯅꯤꯄꯨꯔꯒꯤ ꯑꯍꯥꯟꯕ 1904 ꯑꯍꯥꯟꯕ ꯅꯨꯄꯤ ꯂꯥꯟ, 1939 ꯑꯅꯤꯁꯨꯕ ꯅꯨꯄꯤ ꯂꯥꯟ ꯑꯩꯈꯣꯏ ꯇꯁꯦꯡꯅ ꯀꯥꯎꯊꯣꯛꯄ ꯉꯝꯖꯗꯦ꯫ ꯑꯗꯨꯒ ꯁꯤꯊꯔꯛꯂꯕ ꯃꯇꯝꯗ ꯑꯁꯤꯒꯨꯝꯕ ꯊꯧꯅꯥ ꯂꯤꯡꯖꯦꯜ ꯑꯁꯤꯒꯤ ꯃꯍꯤ ꯃꯆꯨꯝꯅ, ꯃꯁꯤꯒꯤ ꯋꯥꯔꯤꯁꯤꯡꯕꯨꯅ ꯃꯅꯤꯄꯨꯔꯤ ꯖꯥꯇꯤꯁꯦ ꯑꯃꯨꯛ ꯍꯟꯅ ꯀꯜꯂꯛꯀꯗꯧꯔꯤꯕꯅꯤ, ꯀꯟꯁꯨ ꯀꯜꯂꯛꯈꯤ ꯍꯥꯏꯖꯅꯤꯡꯉꯤ꯫ ꯑꯗꯨꯒꯨꯝꯂꯕ ꯑꯩꯈꯣꯏꯒꯤ ꯏꯃꯥ ꯏꯕꯦꯜꯁꯤꯡꯅ ꯑꯗꯨꯅ ꯊꯧꯅꯥ ꯂꯤꯡꯖꯦꯜ ꯁꯤꯖꯤꯟꯅꯗꯨꯅ ꯇꯧꯕ ꯉꯝꯕꯒꯤ ꯃꯉꯝ, ꯋꯥꯈꯜꯂꯣꯟ ꯑꯗꯨꯒꯤ ꯈꯨꯗꯨꯡ ꯏꯟꯕ ꯉꯝꯖꯅꯕ ꯗꯤꯁꯦꯝꯕꯔ 12, ꯏꯁꯝ ꯁꯝꯅ 1939ꯗ ꯑꯅꯤꯁꯨꯕ ꯅꯨꯄꯤ ꯂꯥꯟ, 12 ꯗꯤꯁꯦꯝꯕꯔꯗ ꯊꯣꯛꯈꯤꯕ ꯅꯨꯃꯤꯠ ꯑꯗꯨꯕꯨ ꯅꯤꯡꯁꯤꯡꯖꯕ ꯑꯣꯏꯅ ꯑꯩꯈꯣꯏꯒꯤ ꯏꯃꯥ ꯏꯕꯦꯜꯁꯤꯡꯅ ꯇꯧꯔꯝꯕ ꯃꯉꯝ ꯑꯗꯨꯕꯨ ꯁꯥꯡꯊ ꯂꯦꯟꯊꯅ ꯄꯨꯅꯕꯒꯤꯗꯃꯛ ꯅꯨꯄꯤꯒꯤ ꯅꯨꯃꯤꯠ ꯍꯥꯏꯅ ꯊꯣꯟꯖꯗꯨꯅ 1973ꯗꯒꯤ ꯑꯩꯈꯣꯏ ꯄꯥꯡꯊꯣꯛꯆꯕ ꯍꯧꯔꯛꯈꯤꯕꯅꯤ꯫ ꯆꯍꯤ ꯍꯧꯈꯤꯕꯗꯒꯤꯗꯤ ꯆꯍꯤ ꯂꯦꯞꯇꯅ ꯄꯥꯡꯊꯣꯛꯆꯔꯛꯏ ꯃꯊꯪ ꯃꯊꯪ꯫ ꯑꯗꯨꯒ ꯃꯇꯥꯡꯁꯤꯗ ꯑꯩꯅ ꯁꯨꯝ ꯅꯤꯡꯁꯤꯡꯖꯕꯗ, ꯖꯥꯇꯤ ꯑꯁꯤꯅ, ꯃꯅꯤꯄꯨꯔꯤ ꯖꯥꯇꯤ ꯑꯁꯤꯅ ꯍꯤꯡꯂꯛꯄꯗ ꯑꯃꯁꯨꯡ ꯂꯩꯔꯛꯄꯗ ꯑꯩꯈꯣꯏꯒꯤ ꯃꯅꯤꯄꯨꯔ ꯃꯄꯥꯟꯒꯤ ꯀꯁꯥꯔꯒꯤ ꯏꯆꯤꯟ ꯏꯅꯥꯎꯁꯤꯡ, ꯃꯅꯤꯄꯨꯔꯤꯁꯤꯡ ꯑꯁꯦ ꯑꯁꯤꯅ ꯑꯩꯈꯣꯏꯒꯤ ꯂꯩꯄꯥꯛ ꯑꯁꯤꯒꯤ ꯑꯆꯧꯕ ꯆꯩꯉꯥꯛ ꯑꯣꯏꯔꯛꯑꯦ ꯍꯥꯏꯕꯁꯦ ꯑꯩꯈꯣꯏꯅ ꯎꯖꯔꯛꯏ, ꯇꯥꯖꯔꯛꯏ꯫ ꯃꯗꯨꯒ ꯂꯣꯏꯅꯅ 1974ꯗ ꯃꯆꯥ ꯂꯩꯃ ꯕ꯭ꯔꯥꯟꯁꯅ ꯀꯩꯅꯣꯗ, ꯁꯤꯡꯒ꯭ꯔꯤꯕꯣꯟ ꯍꯥꯏ ꯁ꯭ꯀꯨꯜꯗ ꯅꯨꯄꯤ ꯂꯥꯟ ꯅꯤꯡꯁꯤꯡ ꯅꯨꯃꯤꯠ, ꯅꯨꯄꯤꯒꯤ ꯅꯨꯃꯤꯠ ꯑꯁꯦ ꯄꯥꯡꯊꯣꯛꯏ, ꯌꯥꯝ ꯆꯥꯎꯅ ꯄꯥꯡꯊꯣꯛꯏ꯫ ꯃꯗꯨꯗ ꯃꯆꯥ ꯂꯩꯃꯒꯤ, ꯀꯩꯅꯣ, ꯑꯩꯈꯣꯏꯒꯤ ꯂꯥꯟꯗ ꯌꯥꯎꯔꯨꯕꯤ ꯑꯌꯦꯛꯄꯝ ꯔꯖꯅꯤ ꯑꯃꯗꯤ ꯍꯥꯎꯕꯝ ꯁꯩꯇꯕꯇꯤ, ꯑꯩ ꯏꯁꯥꯃꯛ ꯃꯗꯨꯗ ꯌꯥꯎꯖꯕ ꯐꯪꯈꯤ꯫ ꯃꯗꯨꯒꯤ ꯅꯨꯃꯤꯠ ꯑꯗꯨꯗ ꯇꯤꯟꯈꯤꯕ ꯃꯤꯌꯥꯝ, ꯀꯩꯅꯣ, ꯑꯩꯈꯣꯏꯒꯤ ꯀꯁꯥꯔꯒꯤ ꯏꯄꯥꯆꯥ ꯏꯃꯥ ꯏꯕꯦꯜꯁꯤꯡꯅ ꯑꯣꯏꯈꯤꯕ ꯃꯑꯣꯡ ꯃꯗꯨꯗ ꯑꯩꯈꯣꯏꯒꯤ ꯏꯃꯥ ꯔꯖꯅꯤꯅ ꯇꯁꯦꯡꯅ ꯂꯥꯟ ꯌꯥꯎꯔꯨꯕꯒꯤ ꯍꯛꯊꯦꯡꯅꯕ ꯋꯥꯔꯤ ꯂꯤꯈꯤꯕꯒꯤ ꯁꯛꯇꯝ ꯑꯗꯣ ꯇꯁꯦꯡꯅ ꯀꯥꯎꯕ ꯉꯝꯖꯗꯦ꯫ ꯑꯗꯨꯒ ꯀꯩꯅꯣꯅꯁꯨ ꯌꯥꯝꯅ ꯊꯧꯅꯥ ꯂꯤꯡꯖꯦꯜ ꯍꯥꯞꯄ ꯀꯁꯥꯔꯗ, ꯃꯗꯨꯗꯒꯤ ꯑꯩꯈꯣꯏꯒꯤ ꯃꯆꯥ ꯂꯩꯃꯒꯤ ꯀꯁꯥꯔ ꯕ꯭ꯔꯥꯟꯁꯁꯨ ꯑꯉꯛꯄ ꯐꯪꯅ ꯀꯩꯅꯣ ꯇꯧꯈꯤ, ꯃꯥꯡꯂꯣꯝꯗ ꯆꯪꯁꯤꯟꯕ ꯉꯝꯈꯤ꯫ ꯑꯩꯈꯣꯏꯒꯁꯨ ꯌꯥꯝꯅ ꯄꯨꯟꯅ ꯅꯛꯁꯤꯟꯅꯅ ꯊꯕꯛ ꯇꯧꯃꯤꯟꯅꯈꯤ꯫ ꯑꯁꯨꯝꯅ ꯇꯧꯔꯛꯄ, ꯃꯅꯤꯄꯨꯔꯒꯤ ꯏꯇꯤꯍꯥꯁꯀꯤ ꯇꯧꯔꯛꯄꯒꯤ ꯃꯇꯨꯡ ꯑꯁꯤꯗ ꯑꯩꯈꯣꯏ 1977ꯗ ꯍꯥꯐ ꯍꯣꯂꯤꯗꯦ ꯇꯧꯏ, ꯀꯩꯅꯣꯁꯦ, 12 ꯗꯤꯁꯦꯝꯕꯔꯁꯦ꯫ ꯑꯗꯒꯤ 1999ꯗ ꯃꯇꯝꯗꯨꯗ ꯑꯩꯈꯣꯏꯅꯒ ꯍꯥꯐ ꯍꯣꯂꯤꯗꯦ ꯇꯧꯕꯤꯌꯨꯒ ꯍꯥꯏꯕꯁꯦ ꯌꯥꯝꯁꯨ ꯋꯥꯖꯩ, ꯌꯥꯝꯁꯨ ꯆꯨꯝꯃꯦꯗꯤ ꯈꯪꯉꯒ ꯌꯥꯝ ꯏꯀꯥꯏꯖꯅ ꯒꯣꯔꯃꯦꯟꯗ ꯑꯩꯈꯣꯏ ꯃꯌꯥꯝ ꯆꯠꯇꯅ ꯍꯥꯏꯅꯔꯨꯕꯁꯤ ꯌꯥꯝꯅꯁꯨ ꯏꯀꯥꯏꯖꯩ꯫ ꯑꯗꯨꯕꯨ ꯌꯥꯕꯤꯔꯛꯏ ꯃꯇꯝꯗꯨꯒꯤ ꯒꯣꯔꯃꯦꯟꯅ꯫ ꯑꯗꯨꯒ 79ꯗ ꯐꯨꯜ ꯍꯣꯂꯤꯗꯦ ꯇꯧꯔꯛꯇꯅ ꯉꯁꯤ ꯐꯥꯎꯕ ꯑꯩꯈꯣꯏ ꯖꯥꯇꯤ ꯑꯁꯤꯅ ꯅꯨꯄꯤ ꯂꯥꯟ ꯅꯤꯡꯁꯤꯡ ꯅꯨꯃꯤꯠꯁꯦ, ꯀꯩꯅꯣ, ꯅꯨꯄꯤꯒꯤ ꯅꯨꯃꯤꯠꯁꯦ ꯑꯁꯤ ꯍꯧꯖꯤꯛ ꯉꯁꯤ ꯐꯥꯎꯕ ꯇꯧꯔꯤ꯫ ꯑꯗꯨ ꯊꯣꯏꯗꯣꯛ ꯍꯦꯟꯗꯣꯛꯅ ꯅꯨꯡꯉꯥꯏꯔꯤꯕꯗꯤ ꯑꯩꯈꯣꯏꯅ ꯉꯁꯤ ꯉꯁꯤꯃꯛ ꯂꯥꯟꯒꯤ ꯍꯧꯔꯛꯐꯝ ꯑꯣꯏꯔꯤꯕ ꯕ꯭ꯔꯤꯇꯤꯁꯀꯤ ꯑꯣꯐꯤꯁꯥꯔꯁꯤꯡꯒ ꯂꯥꯟꯃꯤꯁꯤꯡꯒ ꯏꯟꯅꯈꯤꯕ, ꯀꯥꯎꯅꯈꯤꯕ, ꯊꯦꯡꯅꯈꯤꯕ ꯃꯐꯝ, ꯑꯁꯤꯃꯛꯇꯗ ꯉꯁꯤꯗꯤ ꯅꯨꯄꯤ ꯂꯥꯟ ꯀꯝꯄ꯭ꯂꯦꯛꯁ ꯍꯥꯏꯅ ꯑꯃ ꯊꯝꯕꯤꯗꯨꯅ ꯁꯪꯂꯦꯟ ꯑꯃ ꯊꯝꯕꯤꯔꯤꯕꯁꯦ ꯇꯁꯦꯡꯅ ꯖꯥꯇꯤꯁꯤꯅ ꯑꯩꯈꯣꯏꯒꯤ ꯏꯃꯥ ꯏꯕꯦꯜ ꯅꯨꯄꯤꯁꯤꯡ ꯑꯗꯨꯗ ꯄꯤꯕ ꯑꯆꯧꯕ ꯏꯀꯥꯏ ꯈꯨꯝꯅꯕꯅꯤ ꯍꯥꯏꯅ ꯑꯩꯅ ꯂꯧꯗꯕ ꯉꯝꯗꯦ꯫ ꯏꯀꯥꯏ ꯈꯨꯝꯅꯕ ꯎꯠꯄꯅꯤ꯫ ꯑꯩꯈꯣꯏꯅ ꯃꯇꯝ ꯃꯇꯝꯒꯤ ꯃꯇꯨꯡ ꯏꯟꯅ ꯇꯁꯦꯡꯅ ꯑꯩꯈꯣꯏꯒꯤ ꯊꯧꯗꯣꯛ ꯋꯥꯊꯣꯛ ꯊꯣꯛꯂꯛꯄ ꯃꯇꯝꯁꯤꯗ ꯑꯩꯅ ꯉꯁꯥꯏꯅ ꯍꯥꯏꯖꯔꯤꯕꯗꯨꯅꯤ, ꯃꯇꯝꯗꯨꯗꯤ ꯂꯥꯏꯔꯤꯛ ꯍꯩꯔꯁꯨ ꯃꯄꯥꯟ ꯆꯠꯂꯒ ꯂꯥꯏꯔꯤꯛ ꯇꯝꯃꯨꯔꯒ ꯏꯃꯨꯡ ꯃꯅꯨꯡꯒꯤ ꯃꯅꯨꯡꯗ ꯑꯉꯥꯡ ꯅꯨꯄꯤ ꯀꯩꯅꯣ ꯑꯁ꯭ꯋꯥꯏꯐꯥꯎꯇꯪ ꯆꯠꯄꯗ ꯅꯨꯄꯥꯒꯤ ꯑꯌꯥꯕ ꯌꯥꯎꯗꯅ ꯑꯣꯔ ꯅꯠꯇ꯭ꯔꯒ ꯀꯩꯅꯣꯝꯇ ꯇꯧꯕ ꯉꯝꯗꯅ ꯂꯩꯔꯛꯄꯒꯤ ꯐꯤꯕꯝ ꯑꯁꯤꯗ ꯃꯆꯥ ꯂꯩꯃꯅ ꯊꯣꯛꯂꯛꯈꯤꯕꯁꯦ ꯑꯉꯛꯄ ꯁ꯭ꯇ꯭ꯔꯒꯜꯅꯤ꯫ ꯃꯗꯨꯒꯤ ꯑꯋꯥ ꯅꯨꯡꯉꯥꯏ ꯑꯗꯨꯗꯤ ꯇꯁꯦꯡꯅ ꯇꯝꯕꯒꯤ ꯂꯣꯏꯕꯁꯨ ꯅꯥꯏꯔꯣꯏ꯫ ꯑꯗꯨꯕꯨ ꯑꯩꯈꯣꯏꯅ ꯌꯨꯝꯗ ꯀꯣꯟꯗꯅ ꯃꯄꯥꯟ ꯊꯣꯛꯄ ꯌꯥꯗꯦꯅ ꯊꯝꯃꯝꯕ ꯃꯇꯝꯗꯨꯗ ꯏꯍꯥꯟ ꯍꯥꯟꯕꯗ ꯑꯩꯈꯣꯏꯅ ꯀꯩꯅꯣꯁꯦ, ꯅꯨꯄꯤ ꯂꯥꯟ, ꯀꯩꯅꯣ, ꯋꯨꯃꯦꯟꯁ ꯗꯦꯁꯦ ꯑꯩꯈꯣꯏꯒꯤ ꯃꯆꯥ ꯂꯩꯃꯒꯤ ꯑꯣꯐꯤꯁꯁꯦ, ꯀꯩꯅꯣ, ꯌꯥꯏꯁ꯭ꯀꯨꯜ ꯖꯃꯁꯊꯥꯟꯗꯒꯤ ꯅꯨꯄꯤ ꯉꯥꯛꯇꯒꯤ ꯑꯣꯏꯕ ꯔꯦꯂꯤ ꯑꯃꯒ ꯂꯥꯛꯇꯨꯅ ꯀꯩꯅꯣꯗ ꯆꯠꯈꯤ꯫ ꯑꯩꯈꯣꯏꯒꯤ ꯀꯩꯅꯣ ꯐꯥꯎꯕ, BT ꯄꯥꯔꯛ ꯐꯥꯎꯕ꯫ ꯃꯁꯤ ꯇꯁꯦꯡꯅ ꯃꯇꯝꯗꯨꯗ ꯂꯩꯄꯥꯛ ꯃꯤꯌꯥꯝꯁꯤꯅ ꯌꯥꯝꯅ ꯑꯆꯧꯕ ꯑꯉꯛꯄ, ꯀꯔꯤꯅꯣꯅꯦ ꯅꯨꯄꯤꯁꯤꯡꯁꯤ ꯂꯩ ꯀꯨꯝꯗꯨꯅ ꯂꯩꯔꯒ ꯃꯆꯥ ꯂꯩꯃꯅ ꯅꯨꯄꯤ ꯉꯥꯛꯇꯒꯤ ꯑꯣꯏꯕ ꯔꯦꯂꯤ ꯑꯃ ꯆꯠꯄꯤ ꯀꯥꯏꯁꯦ, ꯇꯁꯦꯡꯅ ꯑꯩꯈꯣꯏ ꯃꯆꯥ ꯂꯩꯃꯗ ꯃꯗꯨꯒꯤ ꯑꯆꯧꯕ ꯀꯩꯅꯣ ꯑꯃꯗꯤ ꯐꯪꯖꯈꯤ꯫ ꯑꯗꯨꯒ ꯂꯣꯏꯅꯅ ꯑꯩꯈꯣꯏꯅ ꯃꯆꯥ ꯂꯩꯃꯅ ꯐꯪꯉꯦꯅ ꯍꯔꯥꯎꯕꯒꯤ ꯅꯠꯇꯕ, ꯅꯨꯄꯤꯁꯤꯡ ꯊꯣꯛꯂꯛꯏꯕ ꯔꯦꯂꯤ ꯆꯠꯂꯤꯕ ꯅꯨꯄꯤꯁꯤꯡ ꯑꯗꯨꯅꯅꯦ ꯃꯔꯅꯥꯏ ꯃꯊꯟꯇ ꯑꯩꯈꯣꯏꯅ ꯍꯥꯏꯖꯔꯨꯕꯗ, ꯑꯗꯒꯤ ꯂꯩꯄꯥꯛꯁꯤꯒꯤ ꯁꯤꯠꯂꯛꯂꯤꯕ ꯅꯨꯡꯁꯤꯠꯇꯨꯒꯤ ꯃꯇꯨꯡ ꯏꯟꯅ ꯃꯔꯣꯝꯗꯣꯝ ꯊꯣꯛꯂꯛꯇꯅ ꯌꯥꯎꯈꯤꯕꯗꯣ ꯑꯩꯈꯣꯏ ꯀꯥꯎꯕ ꯉꯝꯖꯗꯦ꯫ ꯃꯗꯨꯒꯤ ꯅꯨꯡꯁꯤꯠ ꯑꯗꯣ ꯉꯁꯤ ꯐꯥꯎꯕ ꯑꯗꯨꯃꯛ ꯂꯩꯔꯤ ꯍꯥꯏꯅ ꯂꯧꯖꯩ꯫ ꯑꯗꯨꯒ ꯂꯣꯏꯅꯅ ꯃꯆꯥ ꯂꯩꯃ, ꯃꯅꯤꯄꯨꯔꯤ ꯆꯅꯨꯔꯥ ꯂꯩꯁꯦꯝ ꯃꯔꯨꯞꯅ ꯑꯩꯈꯣꯏ ꯂꯩꯁꯦꯝꯖꯕꯅꯤ ꯍꯥꯏꯗꯨꯅꯤ, ꯂꯩꯁꯦꯝ ꯃꯔꯨꯞ꯫ ꯑꯗꯨꯒ ꯑꯩꯈꯣꯏ ꯆꯥꯎꯈꯠ ꯀꯩꯅꯣ ꯇꯧꯖꯕ, ꯄ꯭ꯔꯤꯊꯤꯕꯤꯒꯤ ꯂꯩꯃꯥꯏ ꯑꯁꯤꯗ ꯑꯩꯈꯣꯏ ꯖꯥꯇꯤ ꯑꯁꯦ ꯍꯤꯡꯒꯗꯕꯅꯤ ꯑꯃꯁꯨꯡ ꯍꯤꯡꯈꯤꯒꯅꯤ, ꯍꯤꯡꯒꯗꯧꯔꯤꯕꯅꯤ ꯍꯥꯏꯕꯒꯤ ꯋꯥꯈꯜꯂꯣꯟꯗ ꯑꯩꯈꯣꯏ ꯍꯧꯖꯔꯛꯄꯅꯤꯅ, ꯖꯥꯇꯤ ꯑꯁꯤꯒꯤ ꯑꯩꯈꯣꯏꯒꯤ ꯅꯥꯠ, ꯀꯜꯆꯔ ꯉꯥꯛꯆ ꯁꯦꯟꯖꯕ ꯍꯥꯏꯕ ꯑꯁꯤꯒꯤ ꯋꯥꯈꯜꯂꯣꯟ ꯑꯁꯤꯃꯁꯨ ꯑꯩꯈꯣꯏꯒꯤ ꯅꯨꯡꯗ ꯌꯥꯝꯅ ꯆꯦꯠꯅ ꯊꯥꯖꯗꯅ ꯊꯝꯖꯩ꯫ ꯑꯗꯨꯅ ꯁꯖꯤꯕꯨ ꯅꯣꯡꯃ ꯄꯥꯟꯕ ꯆꯩꯔꯥꯎꯕ, ꯃꯩꯇꯩꯒꯤ ꯑꯅꯧꯕ ꯆꯍꯤ ꯍꯧꯕ ꯅꯨꯃꯤꯠ ꯑꯁꯤꯗ ꯑꯩꯈꯣꯏꯅ ꯏꯔꯩꯄꯥꯛ ꯏꯔꯝꯗꯝꯕꯨ ꯁꯩꯊꯥꯖꯕꯅ ꯌꯨꯝꯐꯝ ꯑꯣꯏꯔꯒ ꯄꯣꯛꯅꯐꯝ ꯏꯃꯥ ꯃꯤꯡꯊꯣꯟꯗꯨꯅ 1990ꯗꯒꯤ ꯑꯩꯈꯣꯏ ꯄꯥꯡꯊꯣꯛꯆꯔꯛꯏ꯫ ꯏꯔꯩꯄꯥꯛ ꯏꯔꯝꯗꯝꯗ ꯑꯅꯧꯕ ꯆꯍꯤꯒꯤ ꯌꯥꯏꯐ ꯄꯥꯎꯖꯦꯜ ꯄꯤꯗꯨꯅ ꯂꯥꯛꯂꯤ꯫ ꯑꯗꯨꯒ ꯂꯣꯏꯅꯅ ꯃꯇꯝꯒꯤ ꯃꯇꯨꯡ ꯏꯟꯅ ꯃꯆꯥ ꯂꯩꯃꯅ ꯑꯩꯈꯣꯏꯒꯤ ꯖꯥꯇꯤꯁꯤꯒꯤ ꯁꯦꯟꯃꯤꯠꯂꯣꯟ ꯑꯗꯒꯤ ꯐꯒꯠꯅꯕꯒꯤꯗꯃꯛꯇ ꯃꯥꯏꯀ꯭ꯔꯣ ꯐꯥꯏꯅꯥꯟꯁ ꯁ꯭ꯀꯤꯝ ꯇꯧꯗꯨꯅ ꯃꯆꯥ ꯂꯩꯃ ꯆꯥꯎꯈꯠ ꯃꯔꯨꯞ ꯍꯥꯏꯗꯨꯅ ꯃꯆꯥ 100 ꯂꯤꯡꯈꯠꯆꯗꯨꯅ ꯐꯤꯁꯥ ꯂꯣꯟꯁꯥꯒꯤ ꯑꯃꯗꯤ ꯀꯩꯅꯣ, ꯍꯦꯟꯅ ꯐꯤꯁꯥ ꯂꯣꯟꯁꯥ ꯍꯥꯏꯕꯁꯤꯗ ꯍꯦꯟꯂꯨꯝꯒꯤ ꯊꯕꯛꯁꯦ ꯌꯥꯝ ꯆꯪꯁꯤꯟꯖꯗꯅ ꯍꯥꯏꯖꯕ ꯇꯥꯔꯦ, ꯃꯥꯏꯀꯩ ꯈꯨꯗꯤꯡꯃꯛꯇ ꯆꯪꯁꯤꯟꯖꯗꯨꯅ 1991, 97ꯇꯒꯤ ꯄꯥꯏꯈꯠꯄ ꯍꯧꯔꯛꯈꯤ꯫ ꯃꯇꯝꯗꯨꯗ ꯉꯁꯥꯏ ꯑꯩꯈꯣꯏꯅꯁꯨ, ꯖꯥꯗꯨꯅꯁꯨ ꯄꯟꯕꯗ ꯍꯥꯏꯐꯦꯠ ꯌꯥꯎꯕꯤꯔꯤꯅ, ꯋꯥꯛꯁꯦꯠ ꯁꯥꯗꯅ ꯃꯅꯤꯄꯨꯔꯒꯤ ꯂꯣꯏꯖꯤꯡ ꯂꯣꯌꯥ ꯈꯨꯗꯤꯡꯃꯛꯇ ꯑꯩꯈꯣꯏꯒꯤ ꯕ꯭ꯔꯥꯟꯁꯀ ꯂꯣꯏꯅꯅ ꯐꯤꯁꯥ ꯁꯥꯅꯕꯒꯤ ꯊꯕꯛ ꯑꯁꯦ ꯑꯁꯨꯛꯀꯤ ꯃꯇꯤꯛ ꯆꯥꯎꯅ ꯀꯩꯅꯣ ꯇꯧꯔꯝꯃꯤ꯫ ꯑꯩꯈꯣꯏ ꯆꯠꯊꯕ ꯍꯧꯔꯛꯏ꯫ ꯃꯗꯨꯃꯛꯁꯨ ꯉꯁꯤꯒꯤ ꯑꯩꯈꯣꯏꯅ ꯐꯪꯖꯔꯤꯕ ꯋꯥꯈꯜꯂꯣꯟ ꯑꯁꯦ ꯃꯗꯨꯒꯤ ꯃꯍꯩꯅꯦ ꯍꯥꯏꯅꯁꯨ ꯑꯩꯅ ꯂꯧꯖꯩ꯫ ꯑꯩ ꯏꯁꯥꯒꯤ ꯃꯣꯠ ꯑꯣꯏꯅ ꯃꯇꯝꯒꯤ ꯃꯥꯏꯑꯣꯟꯒ ꯂꯣꯏꯅꯅ ꯑꯩꯈꯣꯏꯅ ꯑꯩꯈꯣꯏꯒꯤ ꯍꯛ, ꯃꯇꯝꯁꯦ ꯆꯦꯟꯖ ꯅꯥꯏꯕꯅꯤꯅ 69ꯗ ꯑꯣꯏꯈꯤꯕꯗꯨ ꯍꯧꯖꯤꯛꯇꯤ ꯑꯣꯏꯔꯛꯇ꯭ꯔꯦ꯫ ꯑꯗꯨꯒ ꯃꯇꯝꯒꯤ ꯃꯇꯨꯡ ꯏꯟꯅ ꯉꯁꯥꯏ ꯑꯆꯧꯕ ꯚꯥꯔꯠꯇ ꯇꯤꯜꯂꯨꯕꯗꯒꯤ ꯚꯥꯔꯠꯀꯤ ꯑꯦꯗꯃꯤꯅꯤꯁꯇ꯭ꯔꯦꯁꯟ, ꯃꯈꯣꯏꯒꯤ ꯆꯩꯅꯥꯛ ꯆꯩꯍꯨꯝ ꯃꯌꯥꯝ ꯑꯁꯤ ꯀꯩꯅꯣ ꯇꯧꯔꯛꯄ ꯃꯇꯨꯡ ꯏꯟꯅ ꯑꯩꯈꯣꯏꯒꯤꯁꯨ ꯍꯤꯡꯉꯤꯕꯅꯤꯅ ꯃꯥꯡꯗ ꯑꯩꯈꯣꯏ ꯀꯩꯅꯣ ꯎꯔꯛꯄ ꯈꯪꯉꯛꯄ ꯇꯥꯕꯅꯤ꯫ ꯀꯩꯅꯣ ꯀꯔꯤ ꯂꯩꯒꯦ ꯍꯥꯏꯕꯗꯨ ꯌꯦꯡꯉꯛꯄ ꯇꯥꯕꯅꯤ꯫ ꯑꯗꯨꯅ ꯀꯩꯅꯣꯗ ꯃꯣꯏꯅ ꯍ꯭ꯌꯨꯃꯦꯟ ꯔꯥꯏꯠꯁ ꯂꯩꯈꯤꯕꯒ ꯂꯣꯏꯅꯅ ꯑꯩꯈꯣꯏꯅ ꯑꯩꯈꯣꯏꯒꯤ ꯍꯛ, ꯔꯥꯏꯠ ꯈꯪꯅꯕꯒꯤꯗꯃꯛꯇ ꯍ꯭ꯌꯨꯃꯦꯟ ꯔꯥꯏꯠꯁ ꯑꯦꯛꯇꯤꯚꯤꯇꯤ ꯀꯌꯥꯒ ꯁꯔꯨꯛ ꯌꯥꯔꯛꯄꯒ ꯂꯣꯏꯅꯅ ꯑꯩꯈꯣꯏꯁꯨ ꯂꯝ ꯑꯁꯤꯗ 1208ꯗꯒꯤꯗꯤ ꯔꯥꯏꯠꯁ ꯇꯨ ꯏꯟꯐꯣꯔꯃꯦꯁꯟ, RTI ꯁꯦꯜ ꯑꯃ ꯃꯆꯥ ꯂꯩꯃꯒꯤ ꯑꯣꯐꯤꯁꯇ ꯊꯝꯗꯨꯅ ꯊꯕꯛ ꯆꯠꯊꯕ ꯍꯧꯔꯛꯏ꯫ ꯃꯇꯥꯡ ꯑꯁꯤꯗ ꯑꯩꯅ ꯌꯥꯝꯅ ꯅꯨꯡꯁꯤꯖꯅ ꯅꯤꯡꯁꯤꯡꯖꯕ ꯑꯃꯗꯤ ꯑꯩꯈꯣꯏꯅ ꯉꯁꯤ ꯍꯧꯔꯛꯄꯗꯒꯤ ꯍꯧꯅ ꯑꯩꯈꯣꯏ ꯃꯆꯥ ꯂꯩꯃꯒꯤ ꯅꯨꯄꯤꯁꯤꯡ ꯑꯁꯤꯅ ꯆꯦꯟꯖ ꯆꯣꯡꯖꯗꯅ ꯆꯠꯂꯨꯔꯤꯕ, ꯑꯔꯥꯞ ꯑꯅꯛ ꯊꯤꯗꯅ ꯆꯠꯂꯨꯔꯤꯕ ꯈꯣꯠꯂꯨꯔꯤꯕ ꯃꯌꯥꯝ ꯑꯁꯤꯒꯤ ꯆꯠꯂꯨꯔꯒ ꯉꯥꯏꯍꯥꯛꯇꯪ ꯆꯠꯄ ꯃꯈꯩ ꯆꯠꯂꯨꯔꯒ ꯍꯟꯖꯤꯜꯂꯛꯄ ꯃꯇꯝꯗ ꯉꯥꯏꯍꯥꯛ ꯄꯣꯊꯥꯖꯕ ꯐꯪꯖꯗꯨꯅ ꯋꯥ ꯇꯥꯟꯅꯖꯕꯒꯤ ꯈꯨꯗꯣꯡꯆꯥꯕ ꯐꯪꯕ ꯑꯃꯗꯤ ꯑꯔꯥꯞꯄ ꯑꯩꯈꯣꯏꯒꯤ ꯕ꯭ꯔꯥꯟꯁꯇꯒꯤ ꯃꯤꯁꯤꯡꯁꯤꯅ ꯂꯥꯛꯄꯗ ꯅꯤꯡꯇꯝꯅ ꯅꯨꯡꯉꯥꯏꯅ ꯋꯥꯈꯜ ꯆꯦꯠꯅ ꯈꯔ ꯐꯪꯅꯕꯒꯤꯗꯃꯛꯇ, ꯏꯪꯅ ꯆꯤꯛꯅ ꯂꯩꯖꯅꯕ ꯐꯪꯅꯕꯒꯤꯗꯃꯛꯇ ꯑꯩꯈꯣꯏꯒꯤ ꯏꯁꯥꯒꯤ ꯏꯀꯣꯟ ꯑꯣꯐꯤꯁ ꯑꯃ ꯂꯩꯖꯕ ꯍꯥꯏꯕꯁꯦ ꯑꯩꯈꯣꯏꯅ ꯍꯣꯠꯅꯖꯔꯛꯏ꯫ ꯃꯇꯥꯡ ꯑꯁꯤꯗ ꯑꯩꯈꯣꯏꯒꯤ ꯂꯩꯈꯤꯗ꯭ꯔꯕ ꯏꯅꯤꯡꯊꯧ ꯃꯍꯥꯔꯥꯖ ꯑꯣꯀꯦꯟꯗ꯭ꯔꯖꯤꯠ ꯑꯃꯗꯤ ꯃꯌꯥꯝꯕꯨꯡ ꯏꯕꯨꯡꯉꯣ ꯁꯤꯡꯒ, ꯃꯅꯥꯎ ꯏꯕꯨꯡꯉꯣ ꯁꯤꯡꯒꯅ ꯇꯥꯟꯅꯗꯨꯅ ꯑꯩꯈꯣꯏꯅ ꯍꯧꯖꯤꯛ ꯍꯧꯖꯤꯛ ꯄꯥꯈꯪꯕ ꯄꯨꯈ꯭ꯔꯤꯗ ꯂꯩꯔꯤꯕ, ꯑꯩꯈꯣꯏꯅ ꯍꯧꯖꯤꯛ ꯍꯧꯖꯤꯛ ꯂꯩꯔꯤꯕ ꯃꯆꯥ ꯂꯩꯃ ꯑꯣꯐꯤꯁ ꯑꯃꯗꯤ ꯁ꯭ꯀꯨꯜ ꯑꯁꯦ ꯑꯩꯈꯣꯏꯒꯤ ꯏꯅꯤꯡꯊꯧ ꯑꯃꯗꯤ ꯃꯆꯤꯟ ꯃꯅꯥꯎꯁꯤꯡꯅ ꯄꯤꯕꯤꯔꯝꯕ ꯃꯁꯤ ꯂꯩꯖꯕꯗꯒꯤ ꯑꯩꯈꯣꯏꯅ ꯆꯍꯤ 2-3ꯗꯣ ꯑꯩꯈꯣꯏꯅ ꯁꯤꯠꯆ ꯁꯦꯡꯖꯗꯨꯅ, 2000 ꯀꯩꯅꯣꯗꯒꯤꯗꯤ, 77ꯇꯒꯤꯗꯤ ꯄꯤꯕꯤꯔꯝꯃꯒ 80ꯗꯒꯤꯗꯤ ꯑꯩꯈꯣꯏꯅ ꯅꯦ ꯇꯥꯖꯕ ꯑꯩꯈꯣꯏꯒꯤ ꯃꯐꯝ ꯑꯃ ꯌꯥꯝ ꯑꯁꯤꯗ ꯂꯩꯖꯔꯛꯑꯦ꯫ ꯑꯩꯈꯣꯏꯒꯤ ꯑꯣꯐꯤꯁꯁꯦ ꯍꯥꯟꯅꯒꯤꯗ ꯂꯩꯔꯛꯇꯦ ꯍꯥꯏꯕ ꯅꯠꯇꯦ, ꯂꯩꯖꯔꯛꯏ꯫ ꯑꯗꯨꯕꯨ ꯍꯦꯟꯅ ꯆꯥꯎꯅ ꯋꯥꯈꯜ ꯑꯩꯈꯣꯏꯅ ꯇꯧꯖꯅꯤꯡꯕꯗꯣ ꯏꯅꯤꯡꯇꯝꯅ ꯇꯧꯖꯕ ꯐꯪꯖꯔꯛꯄ ꯑꯁꯦ ꯏꯅꯤꯡꯊꯧ ꯑꯃꯗꯤ ꯃꯆꯥ ꯏꯕꯨꯡꯉꯣꯁꯤꯡꯅ ꯄꯤꯕꯤꯔꯝꯕ ꯑꯁꯤꯅꯤ ꯍꯥꯏꯅ ꯑꯩꯅ ꯂꯩꯈꯤꯗ꯭ꯔꯕ ꯏꯅꯤꯡꯊꯧ ꯑꯃꯗꯤ ꯃꯆꯥ ꯏꯕꯨꯡꯉꯣꯁꯤꯡꯕꯨ ꯊꯥꯒꯠꯆꯕꯒ ꯂꯣꯏꯅꯅ ꯈꯨꯔꯨꯝꯖꯔꯤ꯫ ꯑꯗꯨꯒ ꯂꯣꯏꯅꯅ ꯑꯩꯈꯣꯏꯅ ꯄꯥꯝꯂꯤꯕ ꯄꯥꯟꯗꯝ, ꯑꯗꯨꯒ ꯅꯤꯡꯖꯔꯤꯕ ꯋꯥꯈꯜ ꯄꯨꯝꯅꯃꯛ ꯑꯁꯦ ꯑꯩꯈꯣꯏꯅ ꯉꯁꯤ ꯄꯤꯛꯂꯤꯕ ꯑꯉꯥꯡꯁꯤꯡꯗꯒꯤ ꯍꯧꯅ ꯑꯩꯈꯣꯏꯅ ꯋꯥꯈꯜꯂꯣꯟ ꯑꯁꯦ ꯊꯥꯖꯕ, ꯏꯁꯥꯒꯤ ꯑꯣꯏꯕ ꯏꯔꯣꯝꯗꯣꯝ ꯇꯥꯕꯒꯤ ꯋꯥ ꯅꯠꯇꯦ, ꯏꯁꯥꯒꯤ ꯑꯣꯏꯕ ꯏꯇꯤꯍꯥꯁ, ꯏꯁꯥꯒꯤ ꯑꯣꯏꯕ ꯂꯝꯆꯠ ꯁꯥꯖꯠ, ꯑꯗꯒꯤ ꯏꯁꯥꯒꯤ ꯑꯣꯏꯖꯕ ꯋꯥꯈꯜꯂꯣꯟ ꯑꯗꯣ ꯃꯌꯦꯛ ꯁꯦꯡꯅ ꯑꯆꯪꯕ ꯃꯤ ꯑꯣꯏꯗꯨꯅ ꯃꯁꯥ ꯃꯎ ꯐꯅ ꯍꯤꯡꯅꯅꯕꯒꯤꯗꯃꯛꯇ ꯑꯩꯈꯣꯏꯅ ꯃꯆꯥ ꯂꯩꯃꯅ 1972ꯗ, 72 ꯑꯣꯏꯔꯝꯒꯅꯤ ꯈꯜꯂꯦ꯫ ꯑꯗꯨꯏꯗ ꯑꯩꯈꯣꯏꯅ ꯃꯆꯥ ꯂꯩꯃ ꯁ꯭ꯀꯨꯜꯁꯦ ꯉꯜꯂꯤꯉꯩꯗꯅꯤ, ꯑꯩꯈꯣꯏꯅ ꯍꯦꯛ ꯍꯧꯔꯛꯄꯒꯤꯗꯅꯤ꯫ ꯃꯇꯝꯗꯨꯗ ꯖꯃꯁꯊꯥꯟꯗ ꯀꯀꯥ ꯃꯖꯨꯁꯅꯥꯒꯤ ꯃꯥꯝꯇꯣꯞꯇ ꯁ꯭ꯀꯨꯜ ꯂꯤꯡꯈꯠꯄ ꯍꯧꯔꯛꯏ꯫ ꯑꯗꯨꯒ ꯑꯗꯨꯗꯒꯤ ꯇꯧꯔꯛꯄꯗꯨꯅ ꯁ꯭ꯀꯨꯜꯁꯨ ꯃꯆꯥ ꯂꯩꯃꯁꯨ ꯑꯩꯅ ꯍꯥꯏꯖꯈꯤꯕꯗꯣ, ꯀꯩꯅꯣꯗ, ꯖꯃꯁꯊꯥꯟꯗ ꯑꯣꯏꯔꯝꯕꯗꯒꯤ 1980ꯗꯒꯤꯗꯤ 77ꯗ ꯄꯤꯕꯤꯔꯦ ꯏꯅꯤꯡꯊꯧ ꯃꯆꯥ ꯏꯕꯨꯡꯉꯣꯁꯤꯡꯅ꯫ ꯑꯗꯨꯒ 80ꯗꯒꯤꯗꯤ ꯑꯩꯈꯣꯏꯅ ꯉꯁꯤ ꯂꯩꯖꯔꯤꯕ ꯅꯨꯡꯁꯤꯈ꯭ꯔꯕ ꯃꯐꯝ ꯑꯁꯤꯗ ꯑꯣꯜꯂꯛꯇꯨꯅ ꯁ꯭ꯀꯨꯜꯁꯨ, ꯑꯗꯨꯒ ꯀꯩꯅꯣꯁꯨ, ꯑꯣꯐꯤꯁꯁꯨ ꯂꯩꯔꯛꯇꯅ ꯉꯁꯤ ꯐꯥꯎꯕ ꯑꯩꯈꯣꯏ ꯃꯤꯌꯥꯝꯒ ꯈꯨꯠꯁꯝꯅꯅ ꯁꯦꯕꯥ ꯇꯧꯕ ꯉꯝꯖꯔꯤꯕꯅꯤ꯫ ꯊꯥꯏꯅꯒꯤ ꯋꯥꯔꯤꯗꯤ ꯈꯜꯂꯨꯕꯗ, ꯇꯥꯔꯨꯕꯗ ꯄꯨꯛꯅꯤꯡ ꯊꯧꯒꯠꯅꯤꯡꯉꯥꯏ ꯑꯣꯏꯕ ꯅꯨꯡꯁꯤꯈ꯭ꯔꯕ ꯉꯥꯛꯇꯅꯤ꯫ ꯉꯁꯤꯗꯤ ꯑꯩꯈꯣꯏꯗꯤ ꯌꯦꯡꯉꯨ ꯌꯦꯡꯉꯨꯕ ꯃꯥꯏꯀꯩꯗ ꯀꯞꯅꯤꯡꯕ ꯍꯥꯏꯕ ꯇꯥꯔꯦ꯫ ꯑꯩꯈꯣꯏꯅ ꯈꯟꯖꯔꯨꯕ ꯋꯥꯈꯜꯒ, ꯀꯩꯅꯣ, ꯅꯤꯡꯖꯔꯨꯕꯒ, ꯀꯩꯅꯣ, ꯅꯥꯀꯟ ꯆꯥꯟꯅꯗꯕ ꯍꯥꯏꯕ ꯇꯥꯔꯦ꯫ ꯃꯁꯤ ꯇꯁꯦꯡꯅ ꯑꯩꯈꯣꯏ ꯈꯤꯇꯪ ꯈꯜꯍꯧꯗ꯭ꯔꯕ꯭ꯔꯥ, ꯄꯪꯈ꯭ꯔꯕ꯭ꯔꯥ ꯀꯥꯏ ꯍꯥꯏꯕꯁꯤꯁꯨ ꯑꯩ ꯈꯟꯗꯕ ꯉꯝꯃꯛꯇꯦ꯫ ꯇꯁꯦꯡꯕꯗ ꯑꯩ ꯏꯁꯥꯒꯤ ꯃꯣꯠ ꯑꯣꯏꯅ, ꯃꯔꯝꯗꯤ ꯏꯃꯥꯡꯗ ꯊꯣꯛꯈ꯭ꯔꯤꯕ ꯉꯥꯛꯇꯅꯤ, ꯍꯥꯟꯅ ꯂꯣꯏꯅꯃꯛ ꯂꯩꯔꯝꯃꯤꯕ ꯉꯥꯛꯇꯅꯤ꯫ ꯀꯔꯝꯅ ꯑꯁꯨꯝꯅ ꯇꯧꯈꯤꯕ ꯍꯥꯏꯕꯁꯦ ꯃꯊꯟꯇ ꯊꯃꯣꯏꯗ ꯍꯪꯖꯔꯛꯏ꯫ ꯑꯗꯣ ꯍꯪꯖꯔꯛꯏꯕ ꯑꯁꯦ, ꯍꯪꯉꯤꯕ ꯋꯥꯍꯪ ꯑꯁꯤꯒꯤ ꯄꯥꯎꯈꯨꯝꯁꯦ ꯃꯤ ꯂꯣꯏꯅꯃꯛꯇꯁꯨ ꯍꯪꯉꯝꯒꯅꯤ, ꯑꯗꯨꯕꯨ ꯃꯁꯤꯒꯤ ꯄꯥꯎꯈꯨꯝ ꯑꯁꯦ ꯀꯅꯥꯝꯇꯅ ꯄꯤꯔꯣꯏ꯫ ꯏꯁꯦꯡ ꯁꯦꯡꯅ ꯚꯥꯔꯠꯅꯁꯨ ꯄꯤꯔꯣꯏ, ꯑꯗꯩ ꯉꯁꯤ ꯅꯤꯡꯉꯥꯏ ꯇꯧꯔꯤꯕ ꯃꯤꯅꯁꯨ ꯄꯤꯔꯣꯏ꯫ ꯑꯩꯈꯣꯏꯅ ꯄꯤꯖꯕ ꯇꯥꯕꯅꯦ, ꯑꯩꯈꯣꯏ ꯏꯁꯥꯅ ꯄꯤꯖꯕ ꯇꯥꯕꯅꯦ꯫ ꯃꯗꯨꯒꯤꯗꯃꯛꯇ ꯑꯩꯈꯣꯏ ꯈꯟꯅ ꯅꯩꯅꯕ ꯍꯥꯏꯕꯁꯤꯃꯗꯤ ꯌꯥꯝꯅ ꯗꯔꯀꯥꯔ ꯑꯣꯏꯕ꯭ꯔꯥ ꯍꯥꯏꯅ ꯈꯟꯖꯩ꯫ ꯆꯍꯤ 56 ꯆꯠꯂꯛꯄ ꯑꯁꯤꯗ ꯑꯩꯈꯣꯏ ꯋꯥꯕ ꯌꯥꯕ ꯋꯥꯈ꯭ꯔꯦ, ꯑꯗꯒꯤ ꯊꯦꯡꯅꯕ ꯌꯥꯕ ꯊꯦꯡꯅꯈ꯭ꯔꯦ꯫ ꯄꯨꯟꯁꯤꯔꯣꯜ ꯑꯃꯒꯤ ꯐꯪꯕ ꯌꯥꯕꯗꯣ ꯃꯇꯝ ꯑꯁꯤꯗ ꯑꯩꯈꯣꯏ ꯐꯪꯈ꯭ꯔꯕꯅꯤ, ꯐꯪꯂꯛꯂꯤ ꯍꯧꯖꯤꯛꯁꯨ꯫ ꯉꯁꯤ ꯑꯩꯈꯣꯏꯅ ꯑꯗꯨꯒ ꯅꯨꯡꯉꯥꯏꯕ ꯀꯌꯥꯁꯨ ꯐꯪꯈ꯭ꯔꯕꯅꯤ꯫ ꯖꯥꯇꯤ ꯑꯁꯤꯅ ꯏꯇꯤꯍꯥꯁꯤꯛ ꯂꯤꯛꯂꯝ ꯀꯥꯏꯗꯅ ꯇꯧꯈ꯭ꯔꯤꯕ ꯊꯕꯛ ꯑꯁꯤ ꯆꯤꯊꯕ ꯉꯝꯖꯗꯨꯅ ꯍꯣꯠꯅꯈꯤꯕ, ꯄꯥꯡꯊꯣꯛꯈꯤꯕ ꯊꯕꯛꯁꯤꯡ ꯑꯁꯦ ꯑꯩꯈꯣꯏꯅ ꯃꯁꯦ ꯃꯒꯨꯟ ꯂꯩꯈ꯭ꯔꯕ ꯖꯥꯇꯤ ꯑꯁꯤꯒꯤ ꯅꯨꯡꯉꯥꯏꯈ꯭ꯔꯕ ꯅꯨꯃꯤꯠꯁꯤꯡꯅꯤ ꯍꯥꯏꯅ ꯑꯩꯈꯣꯏ ꯂꯧꯕꯗ ꯀꯔꯤꯁꯨ ꯀꯥꯏꯗꯦ ꯍꯥꯏꯅ ꯂꯧꯖꯩ, ꯅꯨꯡꯉꯥꯏꯕ ꯅꯨꯃꯤꯠꯅꯤ ꯍꯥꯏꯅꯁꯨ ꯂꯧꯖꯩ꯫ ꯑꯗꯨꯕꯨ ꯑꯋꯥꯕꯅ ꯉꯁꯤꯗꯤ ꯑꯩꯈꯣꯏꯒꯤ ꯃꯥꯡ ꯑꯁꯤꯗ ꯑꯁꯨꯛꯀꯤ ꯃꯇꯤꯛ ꯌꯥꯝꯅ ꯂꯩꯈ꯭ꯔꯦ꯫ ꯍꯧꯖꯤꯛꯀꯤ ꯄꯨꯟꯁꯤ ꯈꯨꯍꯤꯡ ꯑꯁꯤꯗꯗꯤ ꯑꯩꯅ ꯉꯁꯤ ꯐꯃꯨꯡꯗ ꯇꯨꯝꯃꯤꯕꯁꯦ ꯍꯣꯔꯦꯟ ꯁꯤꯒꯗꯧꯔꯤꯕ꯭ꯔꯥ ꯍꯥꯏꯕꯒꯤ ꯂꯩꯇꯥꯐꯝ ꯈꯪꯗꯕ, ꯍꯤꯞꯂꯤꯕꯁꯦ ꯀꯃꯥꯏꯅ ꯇꯧꯗꯣꯏꯅꯣ ꯍꯥꯏꯅ ꯍꯤꯞꯅꯤꯡꯗꯕ ꯐꯥꯎꯔꯕ, ꯃꯤꯍꯨꯟ ꯆꯦꯡꯒꯨꯝ ꯆꯦꯡꯒꯥꯟꯅꯕ ꯑꯗꯨꯒꯨꯝꯕ ꯍꯤꯡꯕ ꯄꯨꯟꯁꯤ ꯑꯃ ꯑꯣꯏꯔꯤ꯫ ꯄꯥꯝꯗꯕ, ꯊꯧꯖꯗꯕ ꯊꯧꯗꯣꯛ ꯀꯌꯥꯅ ꯑꯩꯈꯣꯏꯒꯤ ꯃꯥꯡꯗ ꯂꯦꯞꯄꯒꯨꯝ ꯇꯧꯔꯤ꯫ ꯃꯇꯝ ꯃꯇꯝꯒꯤ ꯑꯀꯟꯕ ꯁꯥꯐꯨ ꯀꯌꯥ ꯑꯩꯈꯣꯏꯒꯤ ꯏꯊꯛꯇ ꯅꯟꯊꯔꯛꯂꯤ꯫ ꯃꯁꯤ ꯉꯥꯛꯊꯣꯛꯄ, ꯊꯦꯡꯅꯕ ꯍꯥꯏꯕꯁꯦ ꯑꯩꯈꯣꯏ ꯄꯨꯟꯁꯤꯟꯅꯔꯒ ꯊꯦꯡꯅꯃꯤꯟꯅꯕ ꯅꯠꯇꯅꯗꯤ ꯀꯔꯤꯒꯨꯝꯕ ꯑꯃꯠꯇꯅ ꯑꯣꯏꯔꯣꯏ ꯍꯥꯏꯕꯁꯦ ꯃꯇꯝ ꯈꯔꯒꯤ ꯃꯃꯥꯡ ꯇꯦꯜꯂꯕꯁꯨ ꯇꯦꯟꯅ ꯑꯩꯈꯣꯏꯒꯤ ꯃꯥꯡꯗ ꯂꯩꯔꯤꯕ ꯁꯛꯇꯝꯁꯤꯡ ꯑꯁꯤꯅ ꯑꯩꯈꯣꯏ ꯑꯗꯨꯝ ꯎꯔꯕꯅꯤ꯫ ꯄꯨꯟꯁꯤꯟꯅꯗ꯭ꯔꯗꯤ ꯑꯩꯈꯣꯏ ꯀꯔꯤꯒꯨꯝꯕꯁꯨ ꯑꯩꯈꯣꯏ ꯃꯥꯏ ꯄꯥꯛꯂꯣꯏ꯫ ꯇꯁꯦꯡꯕꯗꯤ ꯃꯁꯤ ꯄꯨꯟꯁꯤꯟꯅꯅꯕ ꯍꯣꯠꯅꯕꯁꯤꯗ ꯑꯩꯈꯣꯏ ꯋꯥꯈꯜ ꯑꯃꯗꯤ ꯇꯥꯃꯤꯟꯅꯕ ꯑꯃꯗꯤ ꯗꯔꯀꯥꯔ ꯂꯩ꯫ ꯑꯩꯅ ꯉꯁꯤ ꯑꯩꯅ ꯋꯥꯈꯜ ꯇꯥꯃꯤꯟꯅꯕ ꯗꯔꯀꯥꯔ ꯂꯩ, ꯑꯩꯈꯣꯏ ꯄꯨꯟꯁꯤꯟꯅꯁꯤ ꯍꯥꯏꯔꯒ ꯑꯩꯅ ꯍꯦꯛꯇ ꯂꯥꯎꯅꯦ, ꯑꯩꯒꯤꯗ ꯂꯥꯎꯅꯦ ꯍꯥꯏꯅ ꯀꯧꯖꯕ ꯅꯠꯆꯗꯦ, ꯀꯧꯁꯨ ꯀꯧꯖꯔꯣꯏ꯫ ꯃꯥꯡꯗ ꯁꯦꯟꯇꯔ ꯑꯃ ꯂꯩꯕꯗꯣ, ꯃꯅꯤꯄꯨꯔꯒꯤ ꯁꯦꯟꯇꯔ, ꯃꯅꯤꯄꯨꯔꯒꯤ ꯃꯌꯥꯏꯗ ꯑꯃꯈꯛ ꯂꯩꯔꯝꯒꯅꯤ꯫ ꯑꯩꯈꯣꯏꯒꯤ ꯃꯅꯤꯄꯨꯔꯒꯤ ꯍꯣꯜ, ꯑꯔꯥꯞ ꯑꯅꯛ, ꯑꯗꯒꯤ ꯃꯄꯥꯟꯒꯤ ꯃꯤ ꯑꯅꯛ ꯂꯣꯏꯅꯃꯛꯅ ꯊꯝꯖꯕ ꯃꯅꯤꯄꯨꯔ ꯍꯥꯏꯕꯗꯨꯒꯤ ꯋꯥꯈꯜꯂꯣꯟꯗꯣ ꯑꯗꯨ ꯈꯪꯃꯤꯟꯅꯗꯨꯅ, ꯏꯄꯥ ꯏꯄꯨꯁꯤꯡꯅ ꯆꯠꯊꯔꯝꯕ ꯅꯤꯡꯊꯧꯔꯣꯜ ꯀꯌꯥꯗꯒꯤ ꯆꯠꯊꯔꯛꯂꯕ ꯋꯥꯈꯜꯂꯣꯟ ꯑꯗꯨ ꯑꯩꯈꯣꯏꯅ ꯃꯗꯨ ꯈꯪꯃꯤꯟꯅꯕ ꯇꯥꯏ꯫ ꯑꯗꯨꯅ ꯈꯪꯃꯤꯟꯅꯅꯕꯒꯤꯗꯃꯛ ꯑꯩꯈꯣꯏ ꯃꯁꯦꯟ ꯏꯁꯦꯡ ꯁꯦꯡꯅ ꯍꯥꯏꯔꯕꯗ ꯅꯨꯡꯁꯤꯅꯗꯕꯒꯤ ꯃꯍꯨꯠꯇ ꯅꯨꯡꯁꯤꯅꯕꯅ, ꯅꯨꯡꯁꯤꯕ ꯍꯥꯏꯕꯁꯦ ꯇꯁꯦꯡꯅꯅꯦ ꯄꯩꯁꯥ ꯆꯪꯗꯕꯅꯤ, ꯀꯔꯤꯝꯇ ꯆꯪꯗꯕꯅꯤ꯫ ꯅꯨꯡꯁꯤꯅꯕꯗꯣ ꯑꯗꯨꯒꯤ ꯋꯥꯈꯜꯗꯨꯗ ꯂꯩꯅꯔꯒ ꯂꯣꯏꯔꯦ꯫ ꯑꯗꯨ ꯅꯨꯡꯁꯤꯅꯕ ꯁꯦꯝꯗꯨꯅ ꯑꯩꯈꯣꯏ ꯋꯥꯔꯤ ꯁꯥꯟꯅꯕ ꯇꯥꯏ, ꯑꯗꯨꯒ ꯋꯥꯔꯤ ꯁꯥꯟꯅꯔꯒ ꯄꯨꯔꯛꯄ ꯑꯆꯨꯝꯕ ꯑꯗꯨꯗꯤ ꯁꯨꯡꯁꯣꯏ ꯁꯣꯏꯗꯅ ꯃꯥꯏ ꯄꯥꯛꯄꯒꯤ ꯂꯝꯕꯤ ꯑꯣꯏꯒꯅꯤ ꯍꯥꯏꯅ ꯈꯜꯂꯤ, ꯑꯣꯏꯁꯨ ꯑꯣꯏꯒꯗꯧꯔꯤꯕꯅꯤ꯫ ꯑꯗꯨꯅ ꯑꯩꯅ ꯑꯔꯣꯏꯕꯗ ꯁꯝꯖꯤꯟꯅ ꯍꯥꯏꯖꯔꯕꯗ, ꯑꯩꯈꯣꯏ ꯉꯁꯤꯗꯤ ꯋꯥꯕꯒꯤ ꯄꯟꯗꯣꯝ ꯂꯣꯝꯃꯦ꯫ ꯁꯤꯗꯒꯤ ꯍꯦꯟꯅ ꯋꯥꯕꯕꯨ ꯂꯩꯔꯝꯒꯗ꯭ꯔꯥ? ꯏꯁꯦꯡ ꯁꯦꯡꯅ ꯍꯥꯏꯔꯕꯗ, ꯍꯤꯡꯕꯗ ꯍꯤꯡꯐꯝ ꯈꯪꯗꯅ ꯍꯤꯡꯕ ꯍꯥꯏꯁꯦ ꯁꯤꯗꯒꯤ ꯍꯦꯟꯅ ꯋꯥꯕꯕꯨ ꯂꯩꯇ꯭ꯔꯕꯅꯦ꯫ ꯍꯤꯡꯕꯗ ꯍꯤꯡꯐꯝ ꯈꯪꯗꯕ ꯍꯥꯏꯁꯦ ꯁꯤꯗꯒꯤ ꯍꯦꯟꯅ ꯋꯥꯕ ꯂꯩꯇ꯭ꯔꯕꯅꯤ꯫ ꯉꯁꯤ, ꯍꯧꯖꯤꯛ ꯉꯁꯤ ꯂꯩꯔꯤꯕꯁꯦ ꯍꯌꯦꯡ ꯀꯔꯤ ꯑꯣꯏꯅꯤ ꯈꯪꯗꯕ ꯄꯨꯟꯁꯤꯁꯤꯕꯨ ꯄꯨꯟꯁꯤꯔꯅꯦ? ꯇꯁꯦꯡꯅ ꯍꯥꯏꯕꯗ, ꯍꯌꯦꯡꯒꯤ ꯑꯁꯥ ꯇꯧꯔꯒ ꯍꯤꯡꯅꯕꯗꯨꯅꯦꯕ ꯄꯨꯟꯁꯤ ꯍꯥꯏꯁꯦ꯫ ꯃꯗꯨ ꯐꯪꯅꯅꯕ ꯍꯣꯠꯅꯕꯗꯨꯅꯦꯕ ꯄꯨꯟꯁꯤ ꯍꯥꯏꯕꯁꯦ꯫ ꯑꯗꯨꯒ ꯄꯨꯟꯁꯤ ꯃꯌꯥꯝ ꯑꯗꯨꯅ ꯄꯨꯟꯁꯤꯜꯂꯒ ꯉꯁꯤ ꯂꯩꯄꯥꯛ ꯑꯣꯏꯒꯗꯧꯔꯤꯕꯅꯤ꯫ ꯑꯗꯨꯅ ꯄ꯭ꯔꯤꯊꯤꯕꯤꯒꯤ ꯃꯐꯝꯗ ꯑꯩꯈꯣꯏ ꯐꯅ ꯐꯖꯅꯁꯨ ꯍꯧꯖꯤꯛ ꯍꯧꯖꯤꯛ ꯑꯩꯈꯣꯏꯒꯤ ꯌꯨꯝꯊꯪꯅꯔꯤꯕ, ꯍꯧꯖꯤꯛ ꯍꯧꯖꯤꯛ ꯑꯩꯈꯣꯏꯒ ꯇꯧꯔꯤꯕ ꯃꯤꯖꯣꯔꯥꯝꯗ ꯃꯤꯖꯣꯁꯤꯡꯅ ꯃꯈꯣꯏꯒꯤ ꯃꯤꯖꯣꯒꯤꯗꯃꯛꯇ ꯀꯔꯤ ꯂꯦꯞꯄꯤ? ꯃꯣꯏ ꯚꯥꯔꯣꯠꯀ ꯈꯪꯗꯦ꯫ ꯑꯩꯈꯣꯏ ꯃꯤꯖꯣꯔꯥꯝ ꯍꯥꯏꯔꯗꯤ ꯂꯣꯏꯔꯦ꯫ ꯋꯥꯕꯨ ꯍꯥꯏꯔꯤꯕ, ꯏꯆꯝ ꯆꯝꯅ, ꯌꯥꯝ ꯆꯝꯅ ꯍꯥꯏꯖꯕꯩ ꯋꯥꯅꯤꯀꯣ꯫ ꯑꯗꯒꯤ ꯑꯦꯅꯤ ꯈꯨꯗꯤꯡꯃꯛꯁꯨ ꯑꯗꯨꯃꯥꯏ꯫ ꯃꯈꯣꯏꯅ ꯃꯈꯣꯏꯒꯤꯗꯃꯛꯇ ꯂꯦꯞꯄꯤꯕꯗꯣ, ꯑꯩꯈꯣꯏꯗꯤ ꯑꯩꯈꯣꯏꯒꯤꯗꯃꯛꯇ ꯂꯦꯞꯇꯨꯅ ꯂꯥꯛꯏꯕꯅꯤ, ꯂꯦꯞꯁꯨ ꯂꯦꯞꯄꯤꯕꯅꯤ꯫ ꯑꯩꯈꯣꯏꯅ ꯈꯤꯇꯪ, ꯃꯩꯇꯩꯁꯦ ꯈꯤꯇꯪ ꯉꯁꯥꯏ ꯍꯥꯏꯔꯤꯗꯨꯅꯤ, ꯑꯩꯈꯣꯏꯅ ꯕꯤꯒ ꯕ꯭ꯔꯗꯔꯅꯤ, ꯑꯩꯈꯣꯏꯅ ꯑꯍꯟꯅꯤ ꯍꯥꯏꯅ ꯈꯜꯂꯤꯉꯩꯗ ꯑꯍꯟꯒꯤ ꯀꯩꯅꯣ, ꯈꯖꯤꯛꯇꯪ ꯋꯥꯈꯜꯗꯣ ꯑꯍꯣꯕ ꯈꯤꯇꯪ ꯂꯩꯈ꯭ꯔꯕ꯭ꯔꯥ ꯍꯥꯏꯕꯁꯨ ꯑꯩ ꯑꯩ ꯍꯥꯏꯗꯕ ꯉꯝꯖꯗꯦ꯫ ꯃꯁꯤ ꯍꯥꯏꯌꯦꯅ ꯃꯌꯥꯝ ꯍꯔꯥꯎꯕꯁꯨ ꯇꯧꯕꯤꯒꯅꯨꯀꯣ꯫ ꯑꯗꯨꯅ ꯉꯁꯤꯗꯤ ꯃꯥꯡꯗ ꯂꯩꯔꯤꯕ ꯄ꯭ꯔꯣꯕ꯭ꯂꯦꯝ ꯑꯁꯦ ꯑꯁꯨꯛꯀꯤ ꯃꯇꯤꯛ ꯌꯥꯝꯈ꯭ꯔꯦ꯫ ꯑꯗꯨꯒ ꯌꯥꯝꯅ ꯂꯨꯝꯁꯨ ꯂꯨꯝꯕ, ꯊꯥꯡꯒꯠꯄꯗꯒ ꯉꯝꯗꯕ, ꯀꯔꯤꯅꯣ ꯑꯩꯈꯣꯏ ꯄꯨꯟꯁꯤꯟꯗ꯭ꯔꯒꯗꯤ ꯊꯥꯡꯒꯠꯄ ꯁꯨꯡꯉꯝ ꯉꯝꯃꯣꯏꯗꯕ ꯑꯗꯨꯒꯨꯝꯕ ꯑꯆꯧꯕ ꯄꯣꯠꯂꯨꯝ ꯑꯃ ꯑꯣꯏꯅ ꯂꯩꯔꯕꯅꯦ꯫ ꯃꯌꯦꯛ ꯁꯦꯡꯅ ꯂꯩꯔꯦ ꯑꯩꯈꯣꯏꯒꯤ ꯃꯥꯡꯗ꯫ ꯃꯁꯤꯕꯨ ꯉꯥꯛꯊꯣꯛꯄ, ꯊꯦꯡꯅꯕ ꯑꯩꯈꯣꯏ ꯄꯨꯟꯁꯤꯟꯅꯗꯨꯅ ꯍꯣꯠꯅꯃꯤꯟꯅꯁꯤ꯫ ꯆꯍꯤ ꯍꯥꯏꯕ ꯂꯩꯇꯦ, ꯏꯔꯩꯕꯥꯛꯀꯤꯗꯃꯛꯇ ꯍꯣꯠꯅꯕ ꯍꯥꯏꯕꯁꯤꯗꯤ we are young, ꯑꯩꯈꯣꯏ ꯂꯣꯏꯅꯃꯛ ꯋꯥꯈꯜꯁꯤꯗ ꯂꯩꯔꯤꯕ ꯉꯥꯛꯇꯅꯤ ꯍꯥꯏꯅ ꯂꯧꯖꯩ꯫ ꯑꯗꯨꯒ ꯂꯣꯏꯅꯅ ꯏꯃꯥ ꯏꯕꯦꯜꯁꯤꯡ ꯑꯗꯨꯅ, ꯊꯥꯏꯅꯒꯤ ꯏꯃꯥ ꯏꯕꯦꯜꯁꯤꯡ ꯑꯗꯨꯅ ꯃꯌꯨꯝ ꯃꯀꯩ ꯃꯆꯥ ꯌꯣꯛꯄꯗ ꯅꯠꯇꯅ ꯖꯥꯇꯤ ꯑꯁꯤꯕꯨ ꯅꯥꯎꯀꯣꯜꯂꯛꯄꯗꯤ ꯉꯝꯃꯒ, ꯑꯩꯈꯣꯏꯅ ꯉꯁꯤ ꯀꯩꯗꯧꯕꯒꯤ ꯖꯥꯇꯤ ꯑꯁꯤꯒꯤ ꯂꯤꯛꯂꯝ, ꯃꯈꯣꯏꯅ ꯆꯠꯂꯝꯕ ꯀꯩꯅꯣ, ꯈꯣꯡꯊꯥꯡ ꯑꯗꯨ ꯑꯩꯈꯣꯏꯅ ꯀꯩꯗꯧꯕꯒꯤ ꯏꯜꯂꯣꯏꯗꯧꯔꯤꯕꯅꯣ? ꯃꯌꯦꯛꯀꯤ ꯍꯥꯏꯔꯨꯕꯗꯤ ꯑꯩꯈꯣꯏꯗꯤ ꯌꯥꯝꯅ ꯅꯨꯡꯉꯥꯏꯔꯕꯅꯤ꯫ ꯅꯈꯣꯏ ꯆꯠꯀꯗꯕ ꯁꯤꯅꯤ ꯍꯥꯏꯕꯁꯦ ꯑꯩꯈꯣꯏꯒꯤ ꯏꯃꯥ ꯏꯕꯦꯜꯁꯤꯡ ꯑꯗꯨꯅ ꯑꯩꯈꯣꯏꯗ ꯃꯥꯡꯗ ꯂꯝꯕꯤ ꯁꯦꯝꯗꯨꯅ ꯊꯝꯕꯤꯔꯝꯃꯕꯅꯦ꯫ ꯑꯩꯈꯣꯏꯅ ꯆꯠꯄ ꯉꯝꯗꯕꯗ ꯉꯥꯏꯔꯕꯅꯦ꯫ ꯃꯁꯤꯒꯤꯗꯃꯛ ꯑꯩꯈꯣꯏ ꯍꯣꯠꯅꯕ ꯇꯥꯏ꯫ ꯏꯃꯥ ꯏꯕꯦꯜꯁꯤꯡꯅ ꯊꯝꯕꯤꯔꯝꯕ ꯏꯔꯩꯕꯥꯛꯀꯤ ꯁꯛꯇꯝ, ꯑꯆꯨꯝꯕ, ꯐꯖꯕ, ꯑꯁꯦꯡꯕ, ꯃꯉꯥꯜ ꯌꯥꯎꯕ ꯂꯝꯕꯤꯗ ꯆꯠꯄ ꯉꯝꯅꯕꯒꯤꯗꯃꯛ ꯑꯩꯈꯣꯏꯅ ꯑꯥꯏꯗꯤꯌꯥ ꯑꯣꯐ ꯃꯅꯤꯄꯨꯔ ꯏꯀꯣꯛꯊꯛꯇ ꯄꯨꯗꯨꯅ ꯆꯠꯄ ꯇꯥꯕꯅꯤ, ꯑꯩꯈꯣꯏ ꯍꯣꯠꯅꯕ ꯇꯥꯕꯅꯤ꯫ ꯃꯁꯤꯒꯤꯗꯃꯛ ꯑꯩꯈꯣꯏ ꯑꯈꯥꯛꯄ ꯂꯩꯇꯅ ꯍꯣꯠꯅꯒꯗꯕꯅꯤ꯫ ꯋꯥꯐꯝꯁꯤꯡ ꯑꯁꯤ ꯍꯥꯏꯔꯒ ꯑꯩ ꯃꯌꯥꯝꯗꯒꯤ ꯕꯤꯗꯥꯏ ꯂꯧꯖꯒꯦ꯫ ꯏꯆꯦꯃꯕꯨ ꯉꯝꯈꯩ ꯂꯩꯇꯅ ꯊꯥꯒꯠꯆꯔꯤ꯫ ꯃꯅꯤꯄꯨꯔꯤ ꯆꯅꯨꯔꯥ ꯂꯩꯁꯦꯝ ꯃꯔꯨꯞ ꯃꯆꯥ ꯂꯩꯃ ꯀꯔꯝꯅ ꯍꯧꯔꯛꯈꯤ? ꯉꯜꯂꯤꯉꯩ ꯃꯇꯝꯒꯤ ꯅꯨꯄꯤꯁꯤꯡꯕꯨ ꯑꯅꯦꯝꯕ ꯊꯥꯛꯇ ꯁꯃꯥꯖꯅ ꯊꯝꯕꯤꯔꯤꯉꯩ ꯃꯇꯝꯗ ꯌꯥꯝꯅ ꯋꯥꯅ ꯀꯔꯝꯅ ꯏꯆꯦꯃꯁꯤꯡꯅ ꯊꯧꯗꯥꯡ ꯂꯧꯕꯤꯔꯛꯈꯤꯒꯦ ꯍꯥꯏꯕꯒꯤ ꯃꯔꯛ ꯆꯨꯝꯂꯕ ꯋꯥꯐꯝ ꯃꯌꯥꯝ ꯑꯃ ꯊꯝꯕꯤꯔꯝꯕꯒꯤꯗꯃꯛꯇ ꯏꯆꯦꯃꯕꯨ ꯑꯩꯍꯥꯛꯅ ꯑꯃꯨꯛꯀ ꯍꯟꯅ ꯊꯥꯒꯠꯆꯔꯤ꯫ ꯃꯊꯪꯗ ꯊꯧꯔꯝ ꯑꯁꯤꯒꯤ ꯆꯤꯐ ꯒꯦꯁꯀꯤ ꯐꯝꯐꯝ ꯂꯥꯡꯗ ꯂꯦꯡꯁꯤꯟꯕꯤꯔꯤꯕꯤ ꯏꯆꯦꯃ ꯆꯣꯡꯊꯥꯝ ꯀꯃꯂꯥꯕꯨ ꯉꯁꯤꯒꯤ ꯊꯧꯔꯝ ꯑꯁꯤꯒ ꯃꯔꯤ ꯂꯩꯅꯅ ꯋꯥꯐꯝ ꯈꯔ ꯊꯝꯕꯤꯔꯅꯕ ꯏꯆꯦꯃꯕꯨ ꯍꯪꯒꯠꯆꯔꯤ꯫ ꯁꯤ ꯌꯥꯝ ꯋꯥꯡꯉꯦ꯫ ꯉꯁꯤꯒꯤ ꯑꯩꯈꯣꯏꯒꯤ ꯊꯧꯔꯝ ꯑꯁꯤꯒꯤ ꯗꯥꯏꯁꯇ ꯂꯦꯡꯁꯤꯟꯕꯤꯔꯤꯕ ꯑꯩꯈꯣꯏ ꯏꯅꯥꯎ ꯏꯕꯦꯝꯃ ꯑꯃꯨꯁꯅꯥ, ꯑꯩ ꯏꯀꯥꯏ ꯈꯨꯝꯅꯕ ꯎꯠꯆꯔꯤ꯫ ꯑꯗꯨꯒ ꯃꯥꯡꯗ ꯂꯦꯡꯁꯤꯟꯕꯤꯔꯤꯕ ꯃꯆꯥ ꯂꯩꯃꯒꯤ ꯃꯦꯝꯕꯔꯁꯤꯡ, ꯑꯗꯨꯒ ꯑꯍꯜ ꯂꯃꯟ ꯄꯨꯝꯅꯃꯛꯄꯨꯁꯨ ꯑꯩ ꯏꯀꯥꯏ ꯈꯨꯝꯅꯕ ꯎꯠꯆꯕꯒ ꯂꯣꯏꯅꯅ ꯑꯩ ꯈꯨꯔꯨꯝꯖꯔꯤ꯫ ꯑꯩꯗꯤ ꯃꯆꯥ ꯂꯩꯃꯒꯤ ꯃꯔꯝꯁꯦ ꯑꯩꯗꯤ ꯈꯪꯖꯗꯕꯅꯤ꯫ ꯑꯗꯨꯕꯨ ꯏꯅꯥꯎ ꯏꯕꯦꯝꯃ ꯑꯩꯈꯣꯏꯒꯤ ꯕꯣꯔ ꯀꯩꯅꯥꯗ ꯑꯩ ꯈꯤꯇꯪ ꯍꯪꯖꯗꯅ ꯑꯩ ꯈꯤꯇꯪꯗꯤ ꯈꯪꯖꯔꯦ꯫ ꯑꯗꯨꯕꯨ ꯉꯁꯤ ꯀꯤ ꯅꯣꯠ ꯑꯦꯗ꯭ꯔꯦꯁꯇꯒꯤ, ꯑꯗꯒꯤ ꯏꯅꯥꯎ ꯏꯕꯦꯝꯃ ꯁꯩꯇꯕꯇꯤꯅ ꯄꯟꯕꯤꯈꯤꯕ ꯈꯔ, ꯑꯗꯨꯒ ꯏꯕꯨꯡꯉꯣ ꯖꯥꯗꯨꯃꯅꯤꯅ ꯉꯥꯡꯕꯤꯈꯤꯕ ꯈꯔ, ꯑꯗꯨ ꯑꯩ ꯃꯗꯨꯗꯩꯁꯨ ꯈꯔ ꯑꯩꯉꯣꯟꯗ ꯑꯥꯏꯗꯤꯌꯥ ꯈꯔ ꯂꯥꯛꯆꯩ꯫ ꯑꯗꯨꯗ ꯑꯩꯅ ꯉꯁꯤ ꯃꯌꯥꯝ ꯃꯃꯥꯡꯗ ꯈꯔꯗꯪ ꯍꯥꯏꯖꯒꯦ ꯍꯥꯏꯅ ꯂꯥꯛꯄꯗꯣ, ꯉꯁꯥꯏꯒꯤ ꯑꯍꯥꯟꯕꯒꯤ ꯋꯥꯐꯝ ꯃꯌꯥꯝꯗꯣ ꯇꯥꯔꯨꯕꯗ ꯑꯩꯁꯦ ꯈꯔ ꯀꯩꯅꯣ ꯁꯨꯝ ꯄꯟꯅꯤꯡꯉꯛꯄ, ꯁꯨꯝ ꯏꯁꯥꯗ ꯐꯥꯎꯖꯔꯛꯄ ꯍꯥꯏꯖ ꯇꯥꯔꯦ꯫ ꯍꯧꯖꯤꯛ ꯀꯔꯤ, ꯏꯕꯦꯝꯃ ꯁꯩꯇꯕꯇꯤꯅꯀꯣ, ꯑꯩꯗꯤ ꯊꯧꯅꯥ ꯐꯩ ꯍꯥꯏꯅꯤꯡꯉꯤ꯫ ꯃꯆꯥ ꯂꯩꯃꯁꯤ ꯀꯟꯅ ꯌꯥꯎꯔꯝꯃꯦꯁꯦ ꯑꯩ ꯈꯔ ꯈꯪꯖꯔꯦ꯫ ꯑꯗꯒꯤ ꯑꯃꯨꯛ ꯂꯥꯏꯔꯤꯛ ꯏꯕꯤ ꯑꯃꯁꯨ ꯑꯣꯏꯕ, ꯑꯗꯒꯤ ꯑꯃꯨꯛ ꯅꯨꯄꯥꯅ ꯌꯨꯝꯕꯨꯔꯦꯜ ꯑꯣꯏꯗꯅ ꯄꯥꯟꯕ ꯑꯩꯈꯣꯏ ꯄꯦꯇ꯭ꯔꯤꯌꯥꯔꯀꯦꯜ ꯁꯤꯁꯇꯦꯝꯁꯤꯗꯁꯨ ꯑꯩꯈꯣꯏꯁꯤ ꯌꯥꯝ ꯀꯟꯅ ꯊꯦꯡꯅꯖꯔꯛꯑꯦ꯫ ꯍꯥꯏꯗꯤ ꯑꯩꯈꯣꯏꯒꯤ ꯑꯄꯥꯝꯕ ꯑꯃꯠꯇ ꯅꯤꯡꯈꯥ ꯇꯧꯅ ꯇꯧꯕ ꯐꯪꯗꯦ ꯍꯥꯏꯕ ꯌꯥꯏ꯫ ꯀꯔꯤꯅꯣ ꯃꯁꯤ ꯍꯧꯖꯤꯛꯀꯤ ꯃꯇꯝꯁꯤꯒ ꯌꯥꯝꯅ ꯈꯦꯠꯅꯔꯕꯗꯣ꯫ ꯑꯗꯨꯅ ꯃꯁꯤꯗ ꯁꯩꯇꯕꯇꯤꯅ ꯂꯥꯏꯔꯤꯛꯁꯨ ꯏꯗꯣꯔꯤꯅꯤ, ꯏꯃꯨꯡꯒꯤ ꯊꯕꯛꯁꯨ ꯇꯧꯔꯒ ꯃꯆꯥ ꯂꯩꯃꯁꯤꯗ ꯀꯟꯅ ꯌꯥꯎꯔꯝꯃꯤꯁꯦ ꯑꯩ ꯏꯅꯥꯎ ꯊꯥꯒꯠꯂꯤ꯫ ꯑꯗ ꯑꯩꯁꯨ ꯃꯁꯤꯒꯨꯝꯕ ꯁꯣꯁꯤꯌꯦꯜ ꯋꯥꯔꯛꯁꯦ ꯑꯩ ꯌꯥꯝ ꯄꯥꯝꯖꯕꯅꯤ꯫ ꯑꯗꯣ ꯄꯥꯝꯖꯕꯗꯒꯤ ꯑꯩꯈꯣꯏꯁꯨ ꯀꯣꯂꯦꯖꯇ ꯇꯝꯃꯤꯉꯩꯁꯤꯕꯨ ꯑꯩꯈꯣꯏꯁꯤ ꯕꯤ.ꯑꯦ. ꯂꯣꯏꯔꯕ꯭ꯔꯥ ꯂꯣꯏꯗ꯭ꯔꯤꯕ꯭ꯔꯥ, ꯇꯥꯃꯣ ꯂꯩꯈꯤꯗ꯭ꯔꯕ ꯃꯤꯡ ꯄꯟꯖꯔꯦꯀꯣ, ꯑꯦꯟ.ꯀꯦ. ꯁꯅꯥꯖꯥꯎꯕ, ꯑꯗꯒꯤ ꯈꯥꯒꯦꯝꯄꯜꯂꯤꯗꯒꯤ ꯇꯥꯃꯣ ꯁꯔꯠ, ꯑꯗꯒꯤ ꯍꯨꯏꯗ꯭ꯔꯣꯝꯒꯤ ꯇꯥꯏꯕꯣꯆꯧ, ꯇꯥꯃꯣ ꯄꯍꯥꯔꯤ, ꯃꯣꯏ ꯃꯌꯥꯝꯁꯤꯅ ꯃꯩꯇꯩ ꯃꯌꯦꯛ ꯇꯝꯕꯤꯌꯦ ꯑꯩꯈꯣꯏ ꯌꯥꯝ ꯉꯜꯂꯤꯉꯩꯗ꯫ ꯑꯗꯨꯗ ꯗꯥ ꯁꯅꯥꯖꯥꯎꯁꯦ ꯐꯥꯒꯤꯁꯨ ꯈꯔ ꯇꯧꯏ꯫ ꯑꯗꯨꯅ ꯍꯥꯏ, "ꯃꯩꯇꯩ ꯃꯌꯦꯛꯁꯦ ꯅꯣꯏ ꯇꯝꯁꯜꯂꯨ, ꯑꯗꯣ ꯀꯥꯎꯗꯅꯕ ꯗꯥꯏꯔꯤ ꯏꯌꯨ" ꯍꯥꯏ, ꯗꯥ ꯁꯅꯥꯖꯥꯎꯅ ꯍꯥꯏꯕꯤꯔꯝꯕꯁꯦ꯫ ꯑꯗꯣ ꯗꯥꯏꯔꯤ ꯏꯕꯗꯣ ꯃꯗ ꯅꯣꯏ ꯀꯥꯎꯔꯣꯏꯗꯣꯏꯅꯤ, ꯑꯗꯨꯒ ꯅꯣꯏꯒꯤ ꯍꯥꯏꯗꯣꯛꯄꯗ ꯍꯪꯒꯣꯏꯕ ꯄꯥꯔꯁꯣꯅꯦꯜ ꯑꯣꯏꯕꯒꯗꯣ ꯑꯗ ꯏꯔꯦ, ꯀꯅꯥꯝ ꯄꯥꯊꯣꯛꯑꯔꯣꯏ꯫ ꯑꯁꯨꯃꯥꯏꯅ ꯑꯩꯈꯣꯏ ꯑꯦ.ꯑꯥꯏ.ꯑꯥꯔ.ꯗꯁꯨ ꯄꯥꯎ ꯄꯥꯔꯝꯃꯦ, ꯇꯥꯃꯣ ꯁꯦꯅꯨ ꯈꯔ ꯂꯣꯏꯅꯖꯍꯧꯋꯤ, ꯐꯥꯒꯤꯁꯨ ꯌꯥꯝ ꯇꯧꯋꯦ꯫ ꯑꯗꯨꯅ ꯑꯗꯨꯃꯥꯏꯅ ꯇꯧꯗꯅ ꯑꯩꯈꯣꯏꯁꯤ ꯃꯩꯇꯩ ꯃꯌꯦꯛꯀ ꯇꯝꯕꯁꯦ ꯍꯩꯔꯝꯃꯦ, ꯐꯖꯅ ꯏꯕꯒꯁꯤ ꯉꯝꯃꯝꯃꯦ꯫ ꯑꯗꯒꯤ ꯀꯔꯤ ꯍꯥꯏꯅꯤ, ꯑꯩꯁꯤ ꯍꯣꯕꯤꯁꯤ ꯈꯔ ꯌꯥꯝꯖꯗꯅ ꯍꯥꯏꯇꯥꯔꯦ, ꯏꯁꯩ ꯄꯥꯝꯕꯅꯦ, ꯁꯥꯟꯅꯕ ꯄꯥꯝꯕꯅꯦ, ꯑꯩꯁꯤ ꯄꯨꯝꯅꯃꯛꯁꯦ ꯊꯥꯗꯣꯛꯈꯤꯕꯅꯦ꯫ ꯑꯗꯨꯕꯨ ꯃꯁꯤ ꯑꯩꯅꯁꯨ ꯌꯥꯝꯅ ꯄꯥꯝꯖꯕꯗꯤ ꯑꯣꯏꯕ꯫ ꯑꯗꯨꯒ ꯑꯩꯅ ꯃꯆꯥ ꯂꯩꯃꯁꯤꯒꯤ ꯃꯔꯝꯁꯤꯗ ꯑꯩꯁꯤ ꯈꯪꯖꯗꯕꯅꯤꯅ, ꯑꯗꯨꯕꯨ ꯁꯤꯒꯨꯝꯕ ꯑꯃ ꯈꯖꯤꯛꯇꯪ ꯉꯥꯡꯅꯅꯕꯒꯤ ꯈꯨꯗꯣꯡꯆꯥꯕ ꯄꯤꯕꯤꯔꯛꯄꯁꯦ, ꯃꯁꯤ ꯑꯩꯗꯤ ꯌꯥꯝꯅ ꯀꯥꯟꯅꯩꯅ ꯈꯟꯖꯩ꯫ ꯍꯥꯏꯗꯤ ꯈꯖꯤꯛꯇꯪ ꯃꯗꯨꯗ ꯈꯔ ꯈꯟꯊꯔꯒ ꯌꯥꯝꯅ ꯑꯩꯈꯣꯏꯒꯤ ꯋꯥꯈꯜꯗ ꯑꯩꯈꯣꯏꯒꯤ ꯕꯨꯙꯤ ꯂꯧꯁꯤꯡ ꯑꯣꯏꯖꯍꯧꯕꯗꯣ꯫ ꯑꯗ ꯑꯩꯅ ꯃꯆꯥ ꯂꯩꯃ ꯍꯥꯏꯔꯦ꯫ ꯑꯗ ꯃꯅꯤꯄꯨꯔꯤ ꯆꯅꯨꯔꯥ ꯂꯩꯁꯦꯝ ꯃꯔꯨꯞ, ꯑꯁ, ꯃꯁꯤꯗꯤ ꯅꯍꯥꯟꯈꯩꯕꯨ ꯈꯜꯂꯨꯗꯦꯅꯦ, ꯑꯣꯟꯊꯣꯛꯅ ꯐꯖꯈ꯭ꯔꯦꯗ ꯃꯤꯡꯁꯦ ꯍꯥꯏꯗꯅ ꯑꯩ ꯏꯇꯣꯝꯇ ꯈꯟꯖꯔꯛꯏ꯫ ꯑꯗꯩ ꯃꯆꯥ ꯂꯩꯃ ꯍꯥꯏꯅ ꯁꯝꯖꯜꯂꯒꯁꯨ ꯑꯗꯨꯝ ꯐꯖꯕꯗꯣ꯫ ꯑꯗꯨꯅ ꯑꯩꯅ ꯃꯆꯥ ꯂꯩꯃꯅ ꯄꯥꯡꯊꯣꯛꯄꯤꯔꯤꯕ ꯊꯕꯛ ꯊꯧꯔꯝꯁꯤꯡ ꯑꯩ ꯈꯔ ꯇꯥꯖꯕꯗ ꯑꯩ ꯌꯥꯝꯅ ꯅꯨꯡꯉꯥꯏꯖꯩ꯫ ꯑꯗꯨꯅ ꯃꯁꯤ ꯑꯗꯨꯝ, ꯀꯔꯤ ꯍꯥꯏꯅꯤ, ꯍꯦꯟꯅ ꯍꯦꯟꯅ ꯆꯪꯁꯟꯕ ꯄꯥꯝꯖꯩ꯫ ꯑꯩ ꯏꯁꯥꯃꯛꯁꯨꯀꯣ, ꯑꯩꯅꯗꯤ ꯀꯩꯁꯨ ꯑꯍꯜꯒ ꯑꯣꯏꯔꯛꯄꯅꯦ꯫ ꯑꯗꯨꯅ ꯑꯉꯥꯡꯁꯤꯡ, ꯍꯧꯔꯛꯏꯕ ꯑꯉꯥꯡꯁꯤꯡ ꯃꯁꯤꯗ ꯃꯁꯤꯒꯤ ꯀꯩꯅꯣꯁꯦ, ꯋꯥꯈꯜꯂꯣꯟꯁꯦ ꯌꯥꯝꯅ ꯂꯩꯍꯟꯖꯅꯤꯡꯉꯤ꯫ ꯑꯗꯨꯅ ꯑꯩꯈꯣꯏꯒꯤ ꯃꯇꯝꯗ ꯑꯣꯟꯊꯣꯛꯅ ꯋꯥꯔꯛꯈ꯭ꯔ ꯄꯣꯠꯅꯤ꯫ ꯀꯔꯤꯒꯨꯝꯕ ꯑꯝꯇꯪ ꯇꯝꯅꯤꯡꯉꯦ, ꯇꯝꯕ ꯌꯥꯗꯦ, ꯅꯨꯄꯤ ꯁꯥꯟꯅꯕ ꯌꯥꯎꯕ ꯌꯥꯗꯦ, ꯀꯔꯤꯒꯨꯝꯕ ꯑꯝꯇ ꯌꯥꯗꯦ꯫ ꯑꯗꯨꯕꯨ ꯊꯥꯏꯅꯒꯤ ꯅꯨꯄꯤꯁꯤꯡꯒꯤ ꯃꯣꯏꯒꯤ ꯁ꯭ꯇꯦꯇꯁꯁꯦ ꯑꯩꯈꯣꯏꯅ ꯃꯤꯅ ꯐꯪꯁꯟꯗ ꯀꯔꯤꯗ ꯉꯥꯡꯈꯤꯕ, ꯊꯦꯡꯅꯖꯍꯧꯕ ꯃꯌꯥꯝꯁꯤ ꯇꯥꯔꯨꯕꯗꯗꯤ ꯑꯩꯈꯣꯏꯒꯤ ꯊꯥꯏꯅꯒꯤ ꯅꯨꯄꯤꯁꯤꯡꯒꯤ ꯊꯥꯛꯁꯦ ꯌꯥꯝꯅ ꯋꯥꯡꯉꯝꯃꯦ꯫ ꯑꯩꯅ ꯇꯥꯖꯈꯤꯕꯗ ꯑꯩ ꯌꯥꯝ ꯅꯨꯡꯉꯥꯏꯖꯈꯤꯕ ꯑꯃ, ꯅꯣꯡꯗꯥ ꯂꯥꯏꯔꯦꯟ ꯄꯥꯈꯪꯕꯅ ꯄꯥꯟꯕ ꯃꯇꯝꯗ ꯂꯩꯁꯅꯥꯅ ꯂꯩꯃꯔꯦꯟꯕꯤ ꯑꯣꯏꯔꯤꯕꯅꯤ꯫ ꯑꯗꯨꯗ ꯅꯣꯡꯃ ꯅꯣꯡꯗꯥ ꯂꯥꯏꯔꯦꯟ ꯄꯥꯈꯪꯕꯁꯤꯅ ꯆꯤꯡꯒꯤꯀꯣ, ꯆꯤꯡꯒꯤ ꯏꯆꯤꯜ ꯏꯅꯥꯎ ꯃꯌꯥꯝ, ꯑꯍꯜ ꯂꯃꯟꯁꯤꯗ ꯄꯥꯎ ꯄꯤꯗꯅ ꯀꯣꯅꯨꯡꯗ ꯂꯥꯛꯑꯒꯀꯣ, ꯃꯌꯥꯝ ꯑꯃꯨꯛꯇꯪ ꯄꯨꯟꯅ ꯆꯥꯃꯤꯟ ꯊꯛꯃꯤꯟꯅꯕꯒꯤ ꯋꯥꯁꯦ ꯂꯩꯁꯅꯥꯗ ꯍꯧꯗꯣꯔꯛꯄꯗ, ꯂꯩꯁꯅꯥꯅ ꯌꯥꯝ ꯊꯨꯅ ꯈꯨꯝꯃꯛꯑꯦꯕ, "ꯑꯩꯅ ꯍꯥꯟꯅ ꯄꯥꯎ ꯄꯤꯖꯈ꯭ꯔꯦꯅ"꯫ ꯌꯦꯡꯉꯨ, ꯃꯇꯝꯗꯨꯒꯤ ꯑꯩꯈꯣꯏꯒꯤ ꯅꯨꯄꯤꯁꯤꯡꯒꯤ ꯋꯥꯈꯜꯁꯦ, ꯍꯥꯏꯗꯤ ꯃꯥꯒꯤ ꯃꯄꯨꯔꯣꯏꯕꯗꯨꯅ ꯀꯔꯤ ꯈꯜꯂꯤ ꯍꯥꯏꯕꯁꯦ ꯑꯗꯨꯝ ꯈꯪꯈ꯭ꯔꯕꯅꯦꯕ꯫ ꯑꯗꯒꯤ ꯑꯃꯨꯛ ꯁꯤ ꯅꯤꯡꯊꯧ ꯄꯥꯟꯕ ꯂꯩꯕꯥꯛ ꯑꯃ, ꯃꯗꯨ ꯅꯤꯡꯊꯧꯁꯤ ꯂꯩꯈꯤꯗꯔꯦ꯫ ꯑꯇꯣꯞꯄ ꯑꯃꯅ ꯃꯥꯒꯤ ꯃꯍꯨꯠꯁꯤꯡ ꯅꯤꯡꯊꯧ ꯍꯥꯞꯇꯣꯔꯤꯕꯅꯤ꯫ ꯃꯗꯨ ꯐꯝꯅꯥꯏꯕ ꯃꯌꯥꯝ, ꯑꯗꯒꯤ ꯅꯤꯡꯊꯧ ꯌꯥꯎꯅ ꯈꯟꯅꯔꯕ ꯃꯇꯨꯡꯗ ꯅꯨꯄꯤꯁꯤꯡꯒꯤ ꯋꯥ ꯑꯃꯨꯛ ꯂꯧꯔꯤꯑꯕ꯫ ꯅꯨꯄꯤꯁꯤꯡꯒꯤ ꯄꯨꯟꯅ ꯃꯈꯣꯏ ꯑꯄꯨꯟꯕ ꯑꯃ ꯈꯟꯅꯍꯜꯂꯒ ꯅꯨꯄꯤꯁꯤꯡꯒꯤ ꯋꯥꯁꯨ ꯂꯧꯏ꯫ ꯑꯗꯨꯅ ꯑꯗꯨꯒꯨꯝꯕ ꯃꯇꯝꯒꯤ ꯅꯨꯄꯤꯒꯤ ꯊꯥꯛꯁꯦ ꯌꯥꯝꯅ ꯋꯥꯡꯉꯝꯃꯤ ꯍꯥꯏꯖꯕ ꯇꯥꯏ꯫ ꯑꯩꯗꯤ ꯊꯤꯔꯨ ꯈꯣꯠꯂꯨꯕ ꯅꯠꯇꯦ, ꯃꯌꯥꯝ ꯁꯨꯝ ꯉꯥꯡꯕꯗ ꯈꯣꯠꯄꯗ ꯑꯩꯅ ꯇꯥꯖꯍꯧꯕꯗꯨꯅꯤ꯫ ꯑꯗꯨꯅ ꯃꯗꯨꯗꯒꯤ ꯑꯃꯨꯛ ꯅꯨꯄꯤꯁꯤꯡꯒꯤ ꯀꯩꯅꯣꯁꯦ, ꯊꯕꯛ, ꯂꯥꯏꯔꯤꯛ ꯈꯔ ꯇꯝꯃꯨꯕ, ꯊꯕꯛ ꯈꯔꯁꯨ ꯇꯧꯔꯛꯄ, ꯊꯕꯛꯀ ꯇꯧꯔꯛꯄ, ꯑꯗꯩꯗꯤ ꯃꯆꯥ ꯃꯁꯨ ꯂꯩꯁꯤꯜꯂꯛꯄ, ꯑꯗꯩ ꯑꯣꯐꯤꯁ ꯀꯥꯔꯛꯀꯅꯤ, ꯑꯗꯒꯤ ꯏꯃꯨꯡꯒꯤ ꯊꯕꯛꯁꯨ ꯀꯔꯤꯝꯇ ꯁꯣꯏꯕ ꯌꯥꯄꯣꯟꯇꯦ꯫ ꯃꯗꯨ ꯄꯨꯝꯅꯃꯛꯇꯨ ꯑꯩꯈꯣꯏꯁꯤ ꯊꯦꯡꯅꯖꯔꯛꯏꯕꯅꯦꯕꯀꯣ꯫ ꯑꯗꯨꯕꯨ ꯍꯧꯖꯤꯛꯇꯤ ꯃꯗꯨ ꯈꯔꯗꯤ ꯐꯔꯦ ꯍꯥꯏꯕ ꯌꯥꯏ꯫ ꯑꯗꯨꯒ ꯑꯍꯜ ꯂꯃꯟꯁꯤꯡꯅ, ꯑꯩꯈꯣꯏꯒꯤ ꯃꯅꯦꯝ ꯃꯀꯨ ꯑꯣꯏꯕꯁꯤꯡꯅ ꯂꯥꯏꯔꯤꯛ ꯂꯥꯏꯁꯨ ꯍꯩꯔꯛꯄ ꯑꯁꯤꯅꯁꯨ ꯃꯈꯣꯏꯒꯤ ꯑꯋꯥꯕꯗꯣ ꯑꯩꯈꯣꯏꯅ ꯈꯪꯕꯤꯕ ꯑꯃꯗꯤ ꯆꯪꯉꯦ꯫ ꯑꯗꯨꯅ ꯑꯩꯈꯣꯏꯁꯨ ꯌꯥꯝ ꯋꯥꯔꯛꯏ ꯑꯗꯨꯒꯨꯝꯕ ꯃꯇꯝꯗꯨꯗ꯫ ꯑꯗꯨꯅ ꯍꯧꯖꯤꯛꯁꯤ ꯑꯩꯅ ꯈ꯭ꯋꯥꯏꯗꯒꯤ ꯑꯍꯥꯟꯕꯗ ꯍꯥꯏꯖꯅꯤꯡꯉꯤꯁꯦ, ꯃꯆꯥ ꯂꯩꯃꯒꯤ ꯁ꯭ꯀꯨꯜꯁꯦ, ꯁ꯭ꯀꯨꯜꯁꯤꯗ ꯑꯩ ꯌꯥꯝ ꯐꯣꯀꯁ ꯇꯧꯖꯅꯤꯡꯉꯤ꯫ ꯃꯔꯝꯗꯤ ꯁ꯭ꯀꯨꯜꯁꯤꯗꯒꯤꯅꯤ ꯑꯩꯈꯣꯏꯅ, ꯀꯔꯤ ꯍꯥꯏꯅꯤ, ꯏꯁꯥꯒꯤ ꯀꯣ, ꯈꯨꯟꯅꯥꯏꯒꯤ ꯈꯟꯕ, ꯑꯩꯈꯣꯏ ꯄꯦꯇ꯭ꯔꯤꯑꯣꯇꯤꯛ ꯐꯤꯂꯤꯡꯁꯁꯦ, ꯃꯁꯤ ꯑꯩꯈꯣꯏꯅ ꯁ꯭ꯀꯨꯜꯒꯤ ꯑꯉꯥꯡꯁꯤꯡꯁꯤꯗ ꯑꯩꯈꯣꯏ ꯇꯝꯕꯤꯍꯧꯒꯗꯕꯅꯤ꯫ ꯑꯗꯨꯅ ꯑꯩꯈꯣꯏꯅ ꯃꯤꯊꯣꯏ ꯃꯤꯍꯦꯜꯂꯕ ꯑꯆꯧ ꯑꯁꯥꯡꯁꯤꯡꯒꯤ ꯕꯥꯏꯑꯣꯒ꯭ꯔꯥꯐꯤꯗ ꯑꯩꯈꯣꯏꯅ ꯊꯦꯡꯅꯒꯅꯤ꯫ ꯑꯐꯥꯎꯕ ꯃꯤꯁꯤꯡꯁꯦ ꯃꯥꯒꯤ ꯃꯔꯨꯝꯗꯨ ꯑꯣꯖꯥ ꯑꯃ ꯂꯩꯔꯝꯃꯤ ꯍꯦꯛꯇ꯫ ꯑꯣꯖꯥ ꯑꯃ ꯍꯦꯛꯇ ꯃꯔꯨꯝꯗ ꯂꯩꯔꯝꯒꯅꯤ꯫ ꯀꯩꯒꯤꯅꯣ ꯍꯥꯏꯕꯨ ꯃꯥꯅ ꯑꯉꯥꯡꯁꯤꯡꯁꯤꯗ ꯂꯥꯏꯔꯤꯛꯇ ꯇꯝꯕꯤꯗꯦꯕ꯫ ꯁꯤꯒꯨꯝꯕ ꯄꯦꯇ꯭ꯔꯤꯑꯣꯇꯤꯛ ꯐꯤꯂꯤꯡꯁ ꯑꯣꯏꯕ, ꯃꯖꯥꯇꯤꯕꯨ ꯅꯨꯡꯁꯤꯕ, ꯃꯖꯥꯇꯤ ꯈꯨꯟꯅꯥꯏꯁꯤꯒꯤ ꯃꯔꯝꯗ ꯀꯔꯤ ꯀꯔꯤꯅꯣ ꯈꯪꯍꯟꯅꯕ, ꯊꯤꯖꯤꯟꯅꯕ, ꯑꯗꯨꯒꯨꯝꯕ ꯂꯝꯕꯤ ꯑꯃ ꯌꯥꯠꯄꯤꯑꯕ꯫ ꯑꯗꯨꯅ ꯑꯣꯖꯥꯁꯤꯡꯁꯤ ꯌꯥꯝꯅ ꯗꯥꯏꯇ ꯆꯥꯎꯏ ꯍꯥꯏꯖꯅꯤꯡꯉꯤ꯫ ꯑꯗꯨꯒ ꯃꯃꯥ ꯃꯄꯥꯁꯨ, ꯃꯃꯥ ꯃꯄꯥ ꯌꯥꯎꯗꯕ ꯌꯥꯗꯦ꯫ ꯃꯃꯥ ꯃꯄꯥꯅ ꯏꯍꯥꯟ ꯍꯥꯟꯕ ꯑꯣꯖꯥꯅꯤ꯫ ꯑꯗꯨꯅ ꯍꯧꯖꯤꯛꯁꯤ ꯇꯥꯍꯩꯗꯕ, ꯎꯍꯩꯗꯕ ꯀꯌꯥ ꯑꯃ ꯑꯩꯈꯣꯏ ꯇꯥꯔꯤꯀꯣ, ꯅꯣꯡꯉꯥꯟꯕꯒ ꯈꯕꯔꯗ ꯈꯪꯗꯦ, ꯑꯃꯗ ꯈꯪꯗꯦ꯫ ꯑꯗꯨꯅ ꯑꯩꯈꯣꯏꯁꯤ ꯄꯨꯟꯕ ꯄꯨꯟꯁꯤꯅꯤꯡꯗ꯭ꯔꯕꯅꯤ꯫ ꯍꯥꯏꯗꯤ ꯃꯁꯤꯗ ꯍꯦꯟꯅ ꯐꯠꯇꯕ ꯎꯔꯛꯀꯗ꯭ꯔꯥ ꯍꯥꯏꯅ ꯑꯩꯈꯣꯏꯁꯤ, ꯀꯔꯤ ꯍꯥꯏꯅꯤ, ꯄꯥꯈꯠꯄ ꯑꯃ ꯌꯥꯎꯋꯦꯕ꯫ ꯍꯧꯖꯤꯛ ꯂꯥꯏꯔꯤꯛ ꯁ꯭ꯀꯨꯜꯁꯤꯗ ꯇꯧꯔꯤꯕꯁꯤꯅꯦ, ꯑꯩꯈꯣꯏ ꯄꯨꯝꯅꯃꯛ ꯂꯣꯏ ꯈꯪꯈ꯭ꯔꯦ꯫ ꯄꯥꯔꯁꯦꯟꯇꯦꯖ ꯋꯥꯡꯕ, ꯄꯣꯖꯤꯁꯟ ꯂꯦꯞꯄ, ꯃꯁꯤ ꯃꯃꯥ ꯃꯄꯥꯁꯨ ꯌꯥꯎꯅ ꯍꯣꯠꯅꯔꯤ ꯀꯣ꯫ ꯃꯁꯤꯒꯤ ꯈꯨꯗꯝ ꯑꯩꯈꯣꯏ ꯂꯣꯏꯅ ꯐꯪꯈ꯭ꯔꯦ꯫ ꯑꯗꯨꯅ ꯍꯌꯦꯡ ꯃꯣꯏꯅ ꯂꯥꯏꯔꯤꯛ ꯂꯥꯏꯁꯨ ꯇꯝꯕ ꯂꯣꯏꯗꯅ ꯀꯔꯤꯒꯨꯝꯕ ꯑꯃ, ꯊꯕꯛ ꯑꯆꯧꯕ ꯑꯃ ꯇꯧꯔꯛꯄ ꯃꯇꯝꯗ, ꯃꯃꯥ ꯃꯄꯥꯅꯦ, ꯑꯣꯖꯥꯅꯦ, ꯑꯩꯈꯣꯏꯒꯤ ꯑꯆꯨꯝꯕ ꯂꯝꯕꯤꯗ ꯇꯝꯕꯤꯔꯛꯇꯕꯅꯤꯅ, ꯃꯗꯨꯗ ꯑꯩꯈꯣꯏ ꯀꯔꯤ ꯑꯐꯕ ꯐꯪꯅꯤ? ꯑꯩꯗꯤ ꯑꯁꯥ ꯇꯧꯕ ꯉꯝꯖꯗꯦ꯫ ꯑꯗꯨꯅ ꯃꯁꯤꯒꯨꯝꯕ ꯑꯁꯣꯏꯕꯁꯤꯡꯁꯦ ꯑꯩꯈꯣꯏ ꯁ꯭ꯀꯨꯜꯅ ꯆꯨꯞꯊꯣꯛꯅꯕ ꯃꯃꯥ ꯃꯄꯥꯒ ꯂꯣꯏꯅꯅ ꯍꯣꯠꯅꯃꯤꯟꯅꯕ ꯑꯃ ꯆꯪꯉꯤ꯫ ꯃꯁꯤ ꯌꯥꯝꯅ ꯃꯔꯨ ꯑꯣꯏꯕꯅꯤ꯫ ꯑꯗ ꯑꯩꯅ ꯁꯤꯁꯤ ꯍꯥꯌꯔ ꯁꯦꯀꯦꯟꯗꯔꯤ ꯁ꯭ꯀꯨꯜꯒꯤ ꯑꯣꯖꯥ ꯑꯃ ꯐꯪꯁꯟ ꯑꯃꯗ ꯊꯦꯡꯅꯕꯅꯤ꯫ ꯑꯗꯩꯗ ꯁꯨꯝ ꯋꯥꯔꯤꯁꯤ ꯁꯨꯝ ꯁꯥꯕ ꯃꯇꯝꯗ ꯃꯥꯅ ꯍꯥꯏ, ꯄꯣꯖꯤꯁꯟ ꯂꯦꯞꯄ ꯑꯗꯒꯤ ꯃꯥꯔꯛ ꯌꯥꯝꯅ ꯐꯪꯕ ꯑꯉꯥꯡꯁꯤꯡꯁꯦ ꯃꯤꯡ ꯌꯥꯝ ꯃꯤꯡ ꯆꯜꯂꯕꯗꯣ ꯃꯈꯣꯏꯗ, ꯑꯗꯨꯕꯨ ꯃꯣꯏꯒꯤ ꯄꯥꯔꯐꯣꯔꯃꯦꯟꯁꯁꯤ ꯃꯣꯏꯅ ꯑꯟꯁꯔ ꯄꯦꯄꯔꯗ ꯏꯔꯤꯕ ꯃꯣꯏꯒꯤ ꯄꯥꯔꯐꯣꯔꯃꯦꯟꯁꯇꯣ ꯎꯔꯨꯔꯒꯗꯤ ꯉꯁꯥꯏ ꯄꯣꯖꯤꯁꯟꯁꯨ ꯂꯦꯞꯇꯕ ꯑꯉꯥꯡꯁꯤꯡꯁꯤꯅ ꯊꯤꯅ ꯍꯦꯟꯕ ꯌꯥꯎꯏ ꯍꯥꯏꯅ ꯑꯁꯨꯃꯥꯏꯅ ꯇꯥꯛꯄꯤꯌꯦꯕ꯫ ꯑꯗꯨꯅ ꯃꯃꯥ ꯃꯄꯥꯅꯦ, ꯑꯣꯖꯥꯅꯦ, ꯃꯁꯤꯗ ꯑꯩꯈꯣꯏꯅ ꯑꯉꯥꯡꯁꯤꯡꯁꯤ ꯁꯦꯝꯍꯧꯕ ꯑꯃ ꯌꯥꯝꯅ ꯃꯔꯨ ꯑꯣꯏ ꯍꯥꯏꯅ ꯑꯩ ꯈꯟꯖꯩ꯫ ꯑꯗꯨꯅ ꯉꯁꯥꯏꯒꯤ ꯌꯥꯝꯅ ꯀꯩꯅꯣ ꯇꯧꯕ, ꯌꯥꯝ ꯅꯣꯛꯅꯤꯡꯕ ꯑꯃꯁꯨ ꯅꯤꯡꯁꯤꯡꯉꯤ꯫ ꯑꯩꯈꯣꯏꯒꯤ, ꯀꯔꯤ ꯍꯥꯏꯅꯤ, ꯑꯩꯈꯣꯏꯒꯤ ꯀꯩꯅꯣꯁꯤꯗ, ꯃꯤꯁꯤꯡꯁꯤ, ꯑꯩꯈꯣꯏꯒꯤ ꯀꯝꯃꯨꯅꯤꯇꯤꯁꯤꯡꯁꯤꯗ ꯑꯐꯕ ꯊꯕꯛ ꯇꯧꯕꯁꯤ ꯌꯥꯝꯅ ꯇꯥꯡꯉꯛꯄꯗꯣ꯫ ꯑꯗꯨꯅ ꯀꯔꯤ ꯍꯥꯏꯅꯤ, ꯑꯩꯈꯣꯏꯒꯤ ꯏꯃꯨꯡ ꯃꯅꯨꯡꯗ ꯏꯆꯥꯁꯤꯡꯅꯁꯨ ꯍꯥꯏꯖꯩꯌꯦ, "ꯑꯗꯨꯒꯤ ꯑꯣꯐꯤꯁꯥꯔꯗꯣ, ꯑꯗꯨꯒꯤ ꯗꯥꯏꯔꯦꯛꯇꯔꯗꯣ, ꯃꯗꯨꯗꯤ ꯈꯔ ꯆꯨꯝꯅ ꯇꯧꯕꯅꯤ" ꯀꯥꯏꯅ ꯀꯣ꯫ ꯑꯗꯨ ꯃꯁꯤꯕꯨ ꯑꯇꯩꯗꯤ ꯑꯝꯇ ꯆꯨꯝꯗ꯭ꯔꯕ꯭ꯔꯥ ꯍꯥꯏꯕ? ꯍꯧꯖꯤꯛ ꯍꯥꯏꯅꯔꯤꯕꯅꯤ, ꯃꯌꯥꯝ ꯄꯨꯝꯅꯃꯛ ꯍꯥꯏꯅꯔꯤꯕꯅꯤ ꯁꯤ, "ꯃꯥꯗꯤ ꯈꯔ ꯆꯨꯝꯅ ꯇꯧꯕꯅꯤꯀꯣ" ꯍꯥꯏꯅ꯫ ꯑꯗꯣ ꯃꯁꯤ ꯐꯥꯎꯕ ꯈꯔꯗꯨ ꯂꯧꯊꯣꯛꯆꯍꯟꯅꯤꯡꯉꯤꯀꯣ꯫ ꯍꯥꯏꯗꯤ ꯐꯖꯅ ꯇꯧꯕ ꯃꯤꯁꯦ ꯍꯧꯖꯤꯛ ꯂꯩꯇ꯭ꯔꯦ꯫ ꯑꯗꯨꯅ ꯑꯩꯈꯣꯏꯅ ꯍꯟꯖꯟ ꯍꯟꯖꯟꯅꯁꯨ ꯇꯥꯟꯅꯔꯦ꯫ ꯑꯩꯈꯣꯏꯒꯤ ꯋꯥꯏꯈꯨꯒꯤ ꯃꯊꯛꯇ ꯀꯥꯔꯒ ꯆꯤꯡꯊꯅꯕꯤꯗꯣ, ꯃꯗꯨ, ꯃꯁꯤ ꯑꯁꯦꯡꯕꯅꯤ꯫ ꯑꯩꯈꯣꯏꯁꯤ ꯀꯔꯤꯅꯣ, ꯑꯁꯤꯒꯨꯝꯕ ꯋꯥꯈꯜ ꯑꯃ ꯑꯩꯈꯣꯏ ꯃꯌꯥꯝꯗ ꯂꯥꯛꯈꯤꯕꯁꯦ, ꯃꯁꯤ ꯌꯥꯝꯅ ꯅꯨꯡꯉꯥꯏꯇꯦ ꯀꯣ꯫ ꯑꯐꯕꯗꯨꯗꯤ ꯑꯩꯈꯣꯏ ꯊꯥꯒꯠꯄꯤꯁꯤ, ꯃꯉꯣꯟꯗ ꯑꯩꯈꯣꯏ ꯁꯞꯄꯣꯔꯠ ꯇꯧꯕꯤꯁꯤ꯫ ꯑꯗꯨꯒ ꯐꯠꯇꯕ ꯇꯧꯕꯁꯤꯡꯗꯣ, ꯃꯗꯨꯗꯤ ꯑꯩꯈꯣꯏꯅ ꯁꯦꯝꯗꯣꯛꯄ ꯉꯝꯕ ꯅꯠꯇꯦ, ꯃꯁꯥ ꯃꯁꯥꯅ ꯃꯈꯣꯏꯅ ꯁꯦꯝꯗꯣꯛꯆꯒꯗꯕꯅꯤ꯫ ꯑꯗꯨꯅ ꯃꯣꯏꯒꯤ ꯇꯥꯡꯈꯨꯜꯒꯤ ꯀꯩꯅꯣ, ꯊꯥꯏꯅꯒꯤ ꯃꯣꯏ ꯏꯁꯩ ꯑꯃ ꯂꯩ꯫ ꯃꯗꯨꯗ ꯑꯩꯈꯣꯏꯒꯤ ꯋꯥꯏꯈꯨꯁꯦ, ꯋꯥꯏꯈꯨꯁꯤꯒꯤ ꯌꯥꯝꯅ ꯐꯖꯕ ꯑꯃ ꯃꯣꯏꯅ ꯍꯥꯏꯔꯤ꯫ ꯋꯥꯏꯈꯨꯁꯤ ꯆꯤꯡꯁꯨ ꯆꯤꯡꯊꯅꯔꯦꯗꯅ, ꯑꯗꯨꯒ ꯃꯆꯥ ꯋꯥꯔꯛꯄ ꯃꯇꯝꯗ ꯋꯥꯏꯈꯨꯗꯧꯅ ꯅꯣꯏ ꯐꯩꯅ ꯐꯩꯅ ꯆꯠꯀꯅꯨꯅꯦ ꯍꯥꯏ꯫ ꯋꯥꯏꯈꯨꯁꯦ ꯐꯩꯅ ꯆꯠꯂꯤꯗꯅ, ꯑꯗꯨꯅ ꯐꯩꯅ ꯐꯩꯅ ꯆꯠꯀꯅꯨ ꯍꯥꯏꯗꯅ ꯃꯆꯥꯁꯤꯡꯗ ꯋꯥꯔꯛꯑꯦꯅ ꯃꯣꯏ ꯏꯁꯩꯒ ꯂꯩ꯫ ꯑꯗꯣ ꯈꯪꯗꯦ, ꯑꯩꯁꯦ, ꯑꯩꯅ ꯀꯔꯤꯅꯣ ꯈꯔ ꯍꯥꯏꯒꯦꯅ ꯂꯥꯛꯄꯗꯣ ꯉꯁꯥꯏꯒꯤ ꯋꯥꯔꯤ ꯈꯔꯗꯣ ꯇꯥꯔꯨꯕꯗꯒꯤ ꯑꯩ ꯑꯣꯟꯅ ꯇꯩꯅꯅ ꯉꯥꯡꯉꯣꯏꯗꯕ ꯉꯥꯛꯇ ꯉꯥꯡꯉꯕ꯭ꯔꯥ ꯈꯪꯗꯦ, ꯑꯗꯨꯒꯤꯁꯨ ꯉꯥꯛꯄꯤꯌꯨ꯫ ꯑꯗꯨꯒ ꯑꯩꯈꯣꯏꯒꯤ ꯑꯔꯣꯏꯕꯗ ꯑꯩꯅ ꯍꯥꯏꯖꯅꯤꯡꯕꯁꯦ, ꯃꯆꯥ ꯂꯩꯃꯅ ꯇꯧꯕꯤꯔꯤꯕꯁꯤꯡꯁꯦ, ꯑꯌꯦꯠ ꯑꯄꯟꯗꯤ ꯑꯐꯕ ꯊꯕꯛ ꯇꯧꯕ ꯌꯥꯗꯦ, ꯑꯌꯦꯠ ꯑꯄꯟ ꯍꯦꯛꯇ ꯄꯤ꯫ ꯊꯥꯒꯠꯂꯨꯕ ꯌꯥꯗꯦ꯫ ꯉꯁꯤ ꯑꯩꯅ ꯀꯅꯥꯒꯨꯝꯕ ꯑꯃ ꯑꯐꯕ ꯊꯕꯛ ꯇꯧꯔꯤꯅꯤ ꯍꯥꯏꯅ ꯑꯩꯅꯅꯦ ꯍꯔꯥꯎꯗꯅ ꯊꯥꯒꯠꯂꯨꯕꯗ ꯍꯥꯏꯕ, ꯃꯥꯒꯤ ꯌꯦꯛꯅꯕ ꯑꯃꯅꯤ ꯑꯗꯨꯝ ꯍꯦꯛꯇ ꯂꯩꯔꯝꯃꯦ꯫ ꯑꯗꯨꯅ ꯑꯁꯨꯃꯥꯏꯅ ꯑꯐꯕ ꯑꯆꯨꯝꯕ ꯍꯥꯏꯕꯁꯦ ꯃꯥꯡꯈ꯭ꯔꯦ꯫ ꯑꯗꯨꯅ ꯃꯁꯤꯒꯤꯗꯃꯛꯇ ꯌꯥꯝꯅ ꯅꯨꯡꯉꯥꯏꯇꯦ ꯈꯟꯖꯔꯨꯕꯗꯀꯣ꯫ ꯑꯗꯨꯒ ꯀꯔꯤ ꯍꯥꯏꯅꯤ, ꯑꯩꯈꯣꯏꯒꯤ ꯀꯩꯅꯣꯁꯤꯗ, ꯑꯩꯈꯣꯏꯒꯤ ꯏꯔꯝꯗꯝꯁꯦ ꯌꯥꯝꯅ ꯂꯩꯍꯥꯎ ꯐꯕ ꯂꯝꯁꯨꯅꯤ꯫ ꯑꯐ ꯑꯐꯕ ꯑꯉꯥꯡꯁꯤꯡ ꯃꯣꯏ ꯃꯄꯥꯟꯗꯀꯣ ꯑꯩꯈꯣꯏ ꯂꯣꯏꯅ ꯇꯥꯟꯅꯔꯤꯕꯅꯤ, ꯁꯥꯟꯅꯕꯗ ꯈꯪꯗꯦ, ꯑꯃꯗ ꯈꯪꯗꯦ, ꯂꯣꯏꯅ ꯑꯩꯈꯣꯏ ꯈꯪꯅꯔꯤꯕꯅꯤ꯫ ꯑꯗꯨꯅ ꯑꯗꯨꯒꯨꯝꯕ ꯃꯌꯥꯝꯁꯤꯁꯨ ꯑꯩꯒꯤ ꯋꯥꯈꯜꯗ ꯍꯦꯛ ꯍꯦꯛ ꯄꯣꯛꯂꯛꯏ꯫ ꯃꯈꯣꯏꯁꯤꯡꯁꯤ ꯑꯩꯈꯣꯏꯅ ꯁꯞꯄꯣꯔꯠ ꯇꯧꯕꯤꯕ ꯑꯃ ꯆꯪꯉꯦꯕ꯫ ꯃꯣꯏꯅ ꯆꯠꯂꯝꯗꯥꯏꯗ ꯈꯪꯗꯦ, ꯄꯩꯁꯥ ꯂꯩꯇꯗꯅ ꯄꯩꯁꯥꯒ ꯈꯥꯏꯕꯒꯁꯦ ꯑꯩꯈꯣꯏ ꯊꯦꯡꯅꯖꯩꯌꯦꯕꯀꯣ꯫ ꯃꯥꯁꯤ ꯁꯦꯂꯦꯛ ꯇꯧꯔꯦ ꯁꯥꯟꯅꯕꯒꯤ, ꯃꯄꯥꯟ ꯆꯠꯇꯣꯏꯅꯤ, ꯄꯩꯁꯥ ꯂꯩꯇꯦ ꯀꯥꯏꯅ ꯇꯧꯕ꯫ ꯌꯥꯝꯅ ꯅꯨꯡꯉꯥꯏꯇꯕ꯫ ꯃꯁꯤ ꯑꯩꯈꯣꯏ ꯈꯔ ꯏꯟꯐꯣꯔꯃꯦꯇꯤꯞ ꯑꯣꯏꯅ ꯄꯥꯎꯁꯦ ꯂꯧꯗꯅ ꯑꯩꯈꯣꯏ ꯏꯁꯥ ꯏꯁꯥꯅ ꯃꯗꯨ ꯌꯥꯝꯅ ꯇꯧꯍꯟꯅꯤꯡꯕ꯫ ꯃꯁꯤꯃꯁꯨ ꯑꯩ ꯉꯁꯤꯒꯤ ꯃꯁꯤꯗ ꯋꯥ ꯉꯥꯡꯅꯕꯒꯤ ꯇꯥꯟꯖꯥ ꯐꯪꯖꯕꯁꯤꯗ ꯃꯁꯤꯃꯁꯨ ꯑꯩ ꯍꯥꯏꯖꯅꯤꯡꯕ꯫ ꯑꯗꯨꯅ ꯑꯩꯈꯣꯏꯅ ꯀꯔꯤ ꯍꯥꯏꯅꯤ, ꯌꯥꯝꯅ ꯅꯧꯔꯤꯉꯩꯗ ꯃꯄꯥꯟꯗ ꯆꯠꯆꯕ ꯃꯇꯝꯗ ꯏꯟꯗꯤꯌꯥꯒꯤ ꯃꯤꯁꯤꯡꯁꯤꯅ ꯑꯩꯈꯣꯏꯁꯤꯕꯨ ꯀꯌꯥꯃꯨꯛ ꯎꯁꯤꯠꯇꯦ, ꯀꯌꯥꯃꯨꯛ ꯑꯩꯈꯣꯏ ꯌꯥꯝ ꯊꯦꯡꯅꯖꯔꯛꯑꯦ꯫ 1958ꯇ ꯑꯩꯈꯣꯏ ꯀꯩꯅꯣꯒꯤ ꯁ꯭ꯀꯨꯜ ꯃꯔꯤ ꯁꯨꯕꯔ ꯀꯩꯅꯣ ꯁ꯭ꯀꯨꯜ ꯆꯦꯝꯄꯤꯌꯟꯁꯤꯞ ꯑꯃ ꯑꯩꯈꯣꯏ ꯗꯤꯜꯂꯤꯗ ꯆꯠꯂꯤ, ꯇꯝꯐꯥꯁꯅꯥ ꯁ꯭ꯀꯨꯜ ꯇꯝꯃꯤꯉꯩꯒꯤ ꯋꯥꯔꯤꯅꯤ꯫ ꯑꯗꯨꯗ ꯃꯣꯏ ꯃꯌꯥꯝꯁꯤꯅ ꯑꯩꯈꯣꯏꯁꯦ ꯖꯪꯒꯜꯗꯒꯤ ꯂꯥꯛꯄ ꯀꯩꯅꯣ ꯇꯧꯗꯅ ꯈꯜꯂꯦꯕꯀꯣ꯫ ꯃꯁꯤ ꯑꯗꯨꯝ ꯇꯧꯗꯅ ꯂꯩꯔꯕꯅꯤ, ꯍꯧꯖꯤꯛꯁꯨ ꯑꯗꯨꯝ ꯇꯧꯔꯤꯕꯅꯤ꯫ ꯑꯗꯨꯕꯨ ꯑꯩꯈꯣꯏꯅꯀꯣ ꯃꯈꯣꯏꯗꯒꯤ ꯑꯩꯈꯣꯏꯅ ꯍꯦꯟꯅꯕ ꯍꯣꯠꯅꯕ ꯑꯃ ꯆꯪꯉꯦꯕ꯫ ꯃꯣꯏꯅ ꯇꯧꯔꯤꯗꯣ ꯑꯩꯈꯣꯏ ꯀꯩꯗꯧ ꯉꯝꯃꯣꯏꯗꯣꯔꯤꯅꯣ ꯍꯥꯏꯕ ꯑꯃ, ꯃꯁꯤꯒꯤ ꯋꯥꯈꯜꯁꯨ ꯊꯝꯍꯟꯖꯅꯤꯡꯉꯤ꯫ ꯃꯁꯤꯒꯤ ꯃꯇꯥꯡꯁꯤꯗ ꯑꯩꯅ ꯑꯩꯒꯤ ꯑꯣꯏꯕ ꯄꯥꯔꯁꯣꯅꯦꯜ ꯋꯥꯔꯤ ꯑꯃꯒ ꯑꯩ ꯂꯤꯖꯅꯤꯡꯉꯦ꯫ ꯍꯥꯏꯗꯤ ꯃꯇꯝꯗꯨꯗ ꯃꯣꯏꯅ ꯎꯁꯤꯠ ꯊꯑꯣꯏꯈꯤꯗꯕ ꯁꯨꯝ ꯇꯧꯕꯗꯣ, ꯃꯁꯤ ꯅꯨꯡꯉꯥꯏꯖꯗꯗꯅ ꯃꯌꯥꯝꯅ ꯑꯗꯨꯝ ꯈꯪꯕꯤꯔꯝꯅꯤ, ꯄꯨꯁꯄꯔꯥꯅꯤ꯫ ꯄꯨꯁꯄꯔꯥꯅꯤꯁꯤ ꯈꯣꯡꯖꯤ ꯁꯤꯔꯒ ꯄꯤꯁꯛ ꯄꯤꯛꯅ ꯃꯥꯏ ꯑꯣꯖꯥꯁꯤꯅ ꯄꯣꯔꯛꯑꯒ ꯑꯩ ꯃꯥꯡꯒꯣꯟꯗ, ꯍꯔꯝꯅꯤꯒꯥꯁꯤ ꯂꯥꯝ ꯐꯪꯗ꯭ꯔꯤ꯫ ꯑꯗꯣ ꯃꯥꯅ ꯏꯁꯩ ꯁꯛꯑꯕꯅꯦ꯫ ꯏꯁꯩ ꯁꯛꯄꯁꯤꯗ ꯑꯩꯁꯤ ꯉꯥꯎꯕꯅꯦ, ꯃꯥꯏ ꯏꯁꯩꯁꯤ ꯇꯥꯕꯗ꯫ ꯂꯨꯈ꯭ꯔꯕ ꯂꯨꯈ꯭ꯔꯕ ꯏꯁꯩ ꯉꯥꯛꯇ ꯍꯔꯝꯅꯤ ꯄꯥꯏꯅ ꯁꯛꯀꯠꯂꯛꯑꯦꯕ꯫ ꯑꯗꯨꯗ ꯑꯩꯅ, "ꯑꯁ, ꯃꯁꯤ ꯑꯉꯥꯡꯁꯤꯗꯤ, ꯃꯁꯤꯗꯤ ꯀꯩꯅꯣꯝꯅꯤ" ꯍꯥꯏꯗꯅ ꯑꯩꯅ ꯌꯨꯝꯗ ꯑꯗꯨꯝ ꯑꯦꯗꯣꯞ ꯇꯧꯔꯒ ꯃꯥꯁꯤ ꯑꯗꯨꯝ ꯈꯔ ꯑꯉꯥꯡ ꯑꯣꯏꯔꯤꯉꯩꯁꯤꯗ ꯁꯦꯝꯖꯕꯅꯤ꯫ ꯑꯗꯨꯗ ꯃꯇꯝꯗꯨꯗ ꯂꯥꯏꯕꯛ ꯐꯕ ꯍꯥꯏꯇꯥꯔꯦ, ꯖꯤ ꯇꯤꯚꯤꯒꯤ ꯑꯉꯥꯡꯒꯤ ꯀꯣꯝꯄꯤꯇꯤꯁꯟ ꯑꯃ ꯀꯧꯔꯛꯄꯅꯦ꯫ ꯀꯧꯔꯛꯄꯁꯤꯗ ꯃꯣꯏꯅ ꯀꯦꯁꯦꯠ ꯂꯧꯔ ꯊꯥꯔꯛꯑꯣꯅ ꯊꯥꯔꯨꯕꯁꯤꯗ ꯃꯥꯁꯤ ꯁꯦꯂꯦꯛ ꯇꯧꯗꯅ, ꯃꯗꯨꯗꯗꯤ ꯃꯥꯁꯤ ꯐꯥꯔꯁ ꯑꯃꯨꯛ ꯇꯥꯅꯤ, ꯁꯦꯀꯦꯟ ꯑꯃꯨꯛ ꯇꯥꯅꯤ꯫ ꯑꯗꯨꯗ ꯑꯩꯅꯅꯦ, "ꯇꯨ, ꯅꯈꯣꯏꯗꯒꯤ ꯍꯦꯟꯕꯁꯦ ꯑꯩꯈꯣꯏꯒꯤꯁꯨ ꯂꯩꯌꯦꯕ꯫ ꯑꯁꯤꯅꯦ ꯑꯩꯅ ꯌꯥꯝ ꯎꯠꯆꯅꯤꯡꯉꯤꯁꯦ꯫" ꯑꯗꯨꯅ ꯑꯩꯈꯣꯏ, ꯀꯔꯤ ꯍꯥꯏꯅꯤ, ꯍꯧꯖꯤꯛꯁꯤ ꯀꯝꯄꯤꯇꯤꯁꯟꯒꯤ ꯃꯇꯝꯅꯤ꯫ ꯑꯗꯨꯅ ꯑꯩꯈꯣꯏꯁꯤ ꯃꯇꯝꯁꯦ ꯃꯥꯡꯍꯟꯗꯅ ꯑꯩꯈꯣꯏꯅ ꯄꯥꯝꯕ ꯂꯝꯁꯤꯗ ꯆꯪꯁꯤꯟꯕ, ꯈꯥꯡꯕ ꯀꯟꯕ, ꯃꯁꯤꯒꯨꯝꯕ ꯑꯃ ꯆꯪꯉꯤ꯫ ꯃꯁꯤꯅꯦ ꯑꯩꯅ ꯌꯥꯝꯅ ꯃꯌꯥꯝꯗ ꯍꯥꯏꯖꯅꯤꯡꯉꯤꯁꯦ꯫ ꯑꯩꯈꯣꯏ ꯃꯇꯝ ꯌꯥꯝ ꯃꯥꯡꯍꯜꯂꯤ꯫ ꯅꯍꯥꯔꯣꯟꯁꯨ ꯑꯗꯨ ꯉꯥꯏꯔꯦ, ꯑꯃꯁꯨ ꯑꯗꯨ ꯉꯥꯏꯔꯦ, ꯑꯗꯒꯤ ꯃꯤ ꯃꯌꯨꯝꯗ ꯐꯝꯗꯗꯅ ꯁꯣꯔꯣꯛꯇ ꯐꯝꯕ, ꯃꯤꯒꯤ ꯄꯣꯠꯐꯝ ꯃꯅꯥꯛꯇ ꯐꯝꯖꯟꯕ, ꯑꯁꯤꯒꯨꯝꯕ ꯃꯤꯠ ꯅꯥꯕ ꯌꯥꯝ ꯊꯦꯡꯅꯖꯩꯕꯀꯣ꯫ ꯑꯗꯨꯅ ꯃꯁꯤꯒꯨꯝꯕꯁꯤ ꯈꯔ ꯇꯣꯛꯑꯁꯤ ꯑꯩꯈꯣꯏ, ꯅꯠꯇ꯭ꯔꯒꯗꯤ ꯑꯩꯈꯣꯏꯁꯦ ꯀꯔꯤ ꯑꯣꯏꯔꯣꯏꯗꯣꯏꯅꯣ? ꯍꯧꯖꯤꯛꯀꯤ ꯐꯤꯕꯝꯒꯤ ꯃꯇꯥꯡꯗ ꯃꯌꯥꯝ ꯉꯥꯡꯕꯤꯈꯔꯦ ꯃꯃꯥꯡꯒꯤ ꯀꯩꯅꯣꯁꯤꯡꯅ, ꯋꯥꯉꯥꯡꯂꯣꯏꯁꯤꯡꯅ꯫ ꯑꯗꯨꯅ ꯑꯩꯈꯣꯏꯁꯤ ꯁꯨꯃꯥꯏꯅ ꯁꯨꯝ ꯅꯨꯡꯉꯥꯏꯗꯅ ꯁꯨꯝ ꯂꯩꯔꯒꯗꯤ ꯑꯩꯈꯣꯏ ꯌꯥꯝꯅ ꯂꯨꯅꯤ꯫ ꯑꯩꯈꯣꯏꯅ ꯍꯟꯖꯤꯟꯕꯗ, ꯍꯥꯟꯅꯒꯤ ꯐꯤꯕꯝꯗ ꯍꯟꯖꯤꯟꯕꯗ ꯑꯩꯈꯣꯏ ꯌꯥꯝꯅ ꯂꯨꯅ ꯊꯣꯛꯀꯅꯤ꯫ ꯑꯩꯈꯣꯏꯁꯦ ꯈꯤꯇꯪ ꯈꯟꯊꯕ ꯑꯃ ꯆꯪꯉꯦ꯫ ꯑꯗꯨꯅ ꯃꯇꯝꯕꯨ ꯍꯦꯜꯂꯕꯅꯤ ꯍꯥꯏꯖꯅꯤꯡꯉꯤ꯫ ꯈꯕꯔ ꯄꯥꯕ ꯃꯇꯝꯗ ꯌꯥꯝꯅ ꯅꯨꯡꯉꯥꯏꯇꯦ, ꯊꯋꯥꯏ ꯌꯥꯝꯅ ꯁꯣꯛꯏ꯫ ꯑꯗꯨꯅ ꯑꯩꯈꯣꯏꯁꯦ ꯀꯔꯤ ꯍꯥꯏꯗꯣꯏꯅꯣ ꯈꯪꯗꯦꯅꯦ꯫ ꯑꯗꯨꯅ ꯅꯨꯡꯁꯤꯅꯅ, ꯑꯃꯒ ꯑꯃꯒ ꯅꯨꯡꯁꯤꯅꯅ ꯂꯩꯃꯤꯟꯅꯕꯒꯤ ꯋꯥꯈꯜꯁꯦ, ꯃꯁꯤ ꯑꯩꯗꯤ ꯏꯔꯩ ꯂꯩꯇꯕ꯭ꯔꯥ, ꯊꯥꯏꯅ ꯁꯨꯃꯥꯏꯅ ꯇꯧꯔꯤꯗ꯭ꯔꯥ ꯈꯪꯗꯦ꯫ ꯑꯗꯨꯅ ꯃꯁꯤ ꯑꯩꯈꯣꯏ ꯊꯥꯗꯣꯛꯄ ꯆꯨꯝꯃꯤ, ꯄꯨꯟꯁꯤꯜꯍꯟꯅꯤꯡꯉꯤ ꯀꯣ꯫ ꯑꯗꯨꯅ ꯑꯩꯈꯣꯏꯁꯦ ꯑꯃꯠꯇ ꯑꯣꯏꯅ ꯄꯨꯂꯞ ꯋꯥꯈꯜꯁꯤ ꯈꯟꯃꯤꯟꯅꯔꯒꯗꯤ ꯑꯩꯈꯣꯏ ꯈꯔ ꯐꯒꯅꯤ, ꯅꯠꯇ꯭ꯔꯒꯗꯤ ꯁꯨꯃꯥꯏꯅ ꯁꯨꯝ ꯂꯩꯔꯒꯗꯤ ꯑꯩꯈꯣꯏ ꯌꯥꯝꯅ ꯋꯥꯒꯅꯤ꯫ ꯑꯗꯨꯕꯨ ꯏꯆꯥꯁꯤꯡ, ꯏꯁꯨꯁꯤꯡ ꯌꯥꯝꯅꯕꯨꯗꯤ ꯂꯩ, ꯑꯩꯈꯣꯏ ꯑꯁꯥ ꯀꯥꯏꯕꯗꯤ ꯌꯥꯗꯦ꯫ ꯑꯗꯨꯅ ꯃꯈꯣꯏꯒꯤꯗꯃꯛꯇ ꯑꯩꯈꯣꯏ ꯈꯜꯂꯒ ꯑꯩꯈꯣꯏ ꯑꯍꯜ ꯑꯣꯏꯔꯕꯁꯤꯡ ꯃꯌꯥꯝꯁꯨ, ꯂꯥꯏꯔꯤꯛ ꯂꯥꯏꯁꯨ ꯍꯩꯔꯕ ꯄꯨꯝꯅꯃꯛꯁꯨ ꯃꯁꯤ ꯄꯨꯟꯅ ꯈꯟꯊꯃꯤꯟꯅꯗꯨꯅ ꯑꯩꯈꯣꯏꯁꯦ ꯑꯃꯨꯛꯇꯪꯗꯤ, ꯑꯑꯣꯟꯕ ꯑꯃꯨꯛꯇꯪꯗꯤ ꯄꯨꯔꯛꯅꯕ ꯑꯩꯈꯣꯏ ꯍꯣꯠꯅꯃꯤꯟꯅꯁꯤ ꯍꯥꯏꯔꯒ ꯑꯩ ꯉꯁꯤ ꯃꯆꯥ ꯂꯩꯃꯕꯨ ꯑꯃꯨꯛ ꯍꯟꯅ ꯑꯄꯟ ꯑꯌꯦꯛ ꯌꯥꯎꯗꯅ ꯀꯣ ꯑꯗꯨꯝ ꯆꯪꯁꯟꯕꯤꯕ ꯉꯝꯕ ꯑꯣꯏꯁꯅꯨ ꯍꯥꯏꯅ ꯑꯩꯅꯁꯨ ꯏꯁꯣꯔꯒꯤ ꯃꯐꯝꯗ ꯅꯤꯖꯔꯤ꯫ ꯑꯁꯤ ꯍꯥꯏꯔꯒ ꯑꯩ ꯊꯥꯒꯠꯆꯔꯤ ꯏꯆꯦꯃ꯫ ꯃꯃꯜ ꯌꯥꯝꯂꯕ ꯄꯨꯝꯅꯃꯛꯅ ꯇꯥꯁꯤꯟꯕꯗ ꯀꯥꯟꯅꯔꯒꯗꯧꯕ, ꯃꯆꯥ ꯂꯩꯃꯒꯤ ꯂꯟ ꯑꯣꯏꯍꯧꯔꯒꯗꯧꯕ ꯋꯥꯍꯩ ꯃꯌꯥꯝ ꯑꯃ ꯑꯩꯈꯣꯏ ꯄꯨꯝꯅꯃꯛꯀꯤ ꯃꯐꯝꯗ ꯊꯝꯕꯤꯔꯝꯕꯒꯤꯗꯃꯛꯇ ꯏꯆꯦꯃꯕꯨ ꯉꯝꯈꯩ ꯂꯩꯇꯅ ꯍꯟꯅ ꯍꯟꯅ ꯊꯥꯒꯠꯆꯔꯤ꯫ ꯊꯧꯔꯝ ꯃꯈꯥ ꯇꯥꯔꯛꯄ ꯑꯣꯏꯅ ꯉꯁꯤꯒꯤ ꯊꯧꯔꯝ ꯑꯁꯤꯒꯤ ꯃꯄꯨ ꯑꯣꯏꯕꯤꯔꯤꯕꯤ ꯄ꯭ꯔꯁꯤꯗꯦꯟꯕꯨ ꯋꯥꯐꯝ ꯈꯔ ꯊꯝꯕꯤꯅꯕꯒꯤꯗꯃꯛꯇ ꯀꯧꯁꯤꯟꯖꯔꯤ꯫ ꯉꯁꯤ ꯁꯖꯤꯕꯨ ꯊꯥꯒꯤ 23ꯅꯤ ꯄꯥꯟꯕ ꯅꯤꯡꯊꯧꯀꯥꯕ, ꯏꯪ ꯀꯨꯝꯖꯥ 2025, ꯑꯦꯄ꯭ꯔꯤꯜꯒꯤ 21, ꯃꯅꯤꯄꯨꯔꯤ ꯆꯅꯨꯔꯥ ꯂꯩꯁꯦꯝ ꯃꯔꯨꯞ ꯃꯆꯥ ꯂꯩꯃꯒꯤ 56ꯁꯨꯕ ꯃꯄꯣꯛ ꯀꯨꯝꯑꯣꯟ ꯑꯁꯤꯗ ꯑꯊꯣꯏꯕ ꯃꯤꯊꯨꯡꯂꯦꯟꯒꯤ ꯐꯝꯐꯝꯂꯥꯡꯗ ꯂꯦꯡꯁꯤꯟꯕꯤꯔꯤꯕꯤ, ꯏꯀꯥꯏ ꯈꯨꯝꯅꯖꯔꯤꯕꯤ ꯏꯆꯦꯝꯃ ꯆꯣꯡꯊꯥꯝ ꯀꯃꯂꯥꯕꯨ ꯏꯀꯥꯏ ꯈꯨꯝꯅꯕ ꯎꯠꯆꯔꯤ꯫ ꯂꯣꯏꯅꯅ ꯊꯧꯔꯝ ꯑꯁꯤꯗ ꯂꯦꯡꯕꯤꯔꯛꯂꯤꯕ ꯑꯍꯜ ꯂꯃꯟ, ꯏꯆꯦꯝ ꯏꯅꯦꯝ, ꯃꯆꯥ ꯂꯩꯃꯒꯤ ꯏꯆꯦꯝꯃꯁꯤꯡ, CSOꯒꯤ ꯃꯦꯝꯕꯔꯁꯤꯡ, ꯈ꯭ꯋꯥꯏ ꯈꯤꯕꯤꯛꯇꯨꯁꯨ ꯏꯀꯥꯏ ꯈꯨꯝꯅꯕ ꯎꯠꯆꯔꯤ꯫ ꯃꯅꯤꯄꯨꯔꯤ ꯆꯅꯨꯔꯥ ꯂꯩꯁꯦꯝ ꯃꯔꯨꯞ ꯃꯆꯥ ꯂꯩꯃ ꯏꯪ ꯀꯨꯝꯖꯥ 1969ꯒꯤ ꯑꯦꯄ꯭ꯔꯤꯜꯒꯤ 21ꯗ ꯏꯔꯝꯗꯝ ꯑꯁꯤꯒꯤ ꯂꯩꯁꯥꯗ ꯁꯥꯐꯣꯡꯂꯛꯈꯤꯕꯅꯤ꯫ ꯂꯦꯞꯇꯕ ꯃꯇꯝꯒꯤ ꯈꯣꯡꯆꯠꯅꯤ, ꯑꯀꯥ ꯑꯀꯨꯝ ꯅꯥꯏꯕ ꯃꯇꯝꯒꯤ ꯏꯆꯦꯜ ꯑꯁꯤꯗ ꯉꯁꯤꯗꯤ ꯀꯨꯝꯁꯤꯡ 56 ꯃꯄꯨꯡ ꯐꯥꯔꯛꯇꯨꯅ ꯉꯁꯤꯗꯒꯤ 57ꯁꯨꯕ ꯀꯨꯝꯁꯤꯡꯒꯤ ꯂꯝꯕꯤꯗ ꯆꯪꯁꯤꯟꯕ ꯍꯧꯔꯒꯗꯕꯅꯤ꯫ ꯇꯣꯉꯥꯟ ꯇꯣꯉꯥꯟꯕ ꯌꯦꯜꯍꯧ ꯐꯨꯔꯨꯞ ꯀꯌꯥꯅ ꯑꯄꯨꯟꯕ ꯃꯅꯤꯄꯨꯔ ꯑꯃꯒꯤ ꯌꯨꯈꯜ ꯃꯔꯨꯝꯗ ꯆꯍꯤ ꯆꯥ ꯀꯌꯥ ꯍꯤꯡꯃꯤꯟꯅꯗꯨꯅ ꯂꯥꯛꯂꯤ꯫ ꯑꯁꯤꯒꯨꯝꯕ ꯏꯟꯗꯤꯌꯥꯒꯤ ꯑꯋꯥꯡ ꯅꯣꯡꯄꯣꯛ ꯆꯤꯗꯥꯏꯗ ꯆꯤꯡꯂꯣꯟ ꯀꯌꯥꯅ ꯀꯣꯏꯁꯤꯟꯗꯨꯅ ꯏꯪꯅ ꯆꯤꯛꯅ ꯄꯥꯟꯖꯔꯝꯕ ꯂꯝꯗꯝꯁꯤꯗ ꯌꯦꯛꯅꯕ ꯀꯌꯥꯒꯤ ꯃꯤꯅꯨ ꯃꯤꯁꯨ ꯃꯤꯁꯧ ꯆꯪꯗꯨꯅ ꯂꯥꯛꯂꯤꯕꯁꯤ ꯑꯅꯧꯕ ꯅꯠꯇꯦ꯫ ꯂꯝꯗꯝꯁꯤꯒꯤ ꯄꯨꯋꯥꯔꯤꯒꯤ ꯊꯦꯡꯈꯥꯡ ꯀꯌꯥꯗ ꯀꯌꯥꯔꯛ ꯊꯣꯛꯈ꯭ꯔꯕꯅꯤ꯫ ꯃꯥꯏꯊꯤꯗꯨꯅ ꯃꯤꯈꯥ ꯄꯣꯟꯕ ꯀꯌꯥ ꯌꯥꯎꯈ꯭ꯔꯦ꯫ ꯌꯦꯛꯅꯕꯁꯤꯡꯕꯨ ꯃꯔꯨ ꯐꯪꯅ ꯃꯥꯡꯍꯟꯈꯤꯕ ꯋꯥꯊꯣꯛ ꯂꯥꯟꯊꯣꯛ ꯀꯌꯥ ꯑꯃꯁꯨ ꯂꯩꯈ꯭ꯔꯦ꯫ ꯉꯁꯤꯁꯨ ꯀꯔꯥꯝ ꯆꯥꯎꯕ ꯁꯩꯗꯥꯡꯕꯁꯤꯡꯒꯤ ꯁꯔꯩ ꯃꯈꯣꯏꯒꯤ ꯁꯔꯧ ꯂꯥꯡꯗ ꯂꯝꯗꯝꯁꯤꯒꯤ ꯌꯦꯜꯍꯧꯃꯤꯁꯤꯡ ꯀꯨꯝꯖꯥ ꯑꯅꯤ ꯐꯥꯔꯛꯀꯗꯧꯔꯕ ꯑꯁꯤꯅꯤ꯫ ꯍꯥꯔꯣꯏ ꯍꯥꯔꯣꯏ ꯂꯥꯟꯖꯦꯟꯅꯗꯨꯅ ꯃꯤꯑꯣꯏ 60,000 ꯍꯦꯟꯕꯅ ꯂꯩꯔꯤ ꯉꯁꯤꯁꯨ꯫ ꯑꯁꯤꯒꯨꯝꯕ ꯄꯣꯛꯅꯐꯝ ꯂꯝꯗꯝ ꯈꯨꯟꯅꯥꯏꯁꯤꯒꯤ ꯄꯨꯟꯁꯤꯔꯣꯟ, ꯁꯦꯟꯃꯤꯠꯂꯣꯟ ꯑꯃꯗꯤ ꯂꯩꯉꯥꯛꯂꯣꯟꯅꯆꯤꯡꯕꯗ ꯃꯅꯤꯄꯨꯔꯤ ꯅꯨꯄꯤꯁꯤꯡꯒꯤ ꯑꯄꯨꯟꯕ ꯈꯨꯠ ꯃꯆꯥ ꯂꯩꯃꯅ ꯏꯔꯝꯗꯝ ꯏꯔꯩꯆꯥ, ꯃꯔꯨ ꯑꯣꯏꯅ ꯅꯨꯄꯤ ꯈꯨꯟꯅꯥꯏꯒꯤꯗꯃꯛ ꯆꯦꯟ ꯆꯣꯡꯗꯨꯅ ꯂꯥꯛꯂꯤ꯫ ꯏꯟꯗꯤꯌꯥꯟ ꯀꯣꯟꯁꯇꯤꯇ꯭ꯌꯨꯁꯟꯅ ꯄꯤꯔꯤꯕ ꯃꯤꯑꯣꯏꯕꯒꯤ ꯍꯛ ꯅꯨꯄꯤꯁꯤꯡꯁꯨ ꯆꯞ ꯆꯥꯅ ꯐꯪꯅꯕ ꯍꯣꯠꯅꯕꯗ ꯂꯣꯏꯅꯅ ꯍꯤꯡꯕꯒꯤ ꯃꯔꯤ ꯂꯩꯅꯕ ꯍꯤꯔꯝ ꯀꯌꯥꯗ ꯃꯅꯤꯄꯨꯔꯤ ꯆꯅꯨꯔꯥ ꯑꯣꯏꯕꯤꯁꯤꯡꯕꯨ ꯃꯊꯧ ꯁꯪꯗꯨꯅ ꯃꯇꯤꯛ ꯃꯊꯧꯅꯥ ꯐꯨꯗꯣꯛꯄ ꯉꯝꯖꯅꯕ ꯏꯊꯤꯜ ꯄꯤꯅꯕ ꯂꯦꯞꯇꯅ ꯍꯣꯠꯅꯔꯛꯂꯤ꯫ ꯍꯧꯖꯤꯛꯅ ꯑꯃꯨꯛ ꯀꯨꯀꯤ-ꯖꯣ ꯇꯦꯔꯣꯔꯤꯁꯁꯤꯡꯒꯤ ꯃꯤꯍꯧ ꯂꯥꯟꯗꯥ ꯑꯁꯤꯅ ꯉꯁꯤꯒꯤ ꯃꯩꯇꯩ ꯌꯦꯜꯍꯧꯃꯤ ꯏꯔꯩꯆꯥꯁꯤꯡ ꯒꯨꯍꯥ ꯃꯅꯨꯡꯒꯤ ꯄꯨꯟꯁꯤ ꯃꯔꯦꯜ ꯑꯃꯗ ꯊꯝꯕꯤꯔꯦ꯫ ꯁ꯭ꯇꯦꯠ ꯂꯩꯉꯥꯛ ꯈꯨꯗꯤ ꯊꯤꯔꯤ, ꯍꯧꯒꯠꯄ ꯉꯝꯗ꯭ꯔꯤ꯫ ꯁꯦꯟꯇꯔꯒꯤ ꯗꯤꯚꯥꯏꯠ ꯑꯦꯟꯗ ꯔꯨꯜꯒꯤ ꯊꯧꯁꯤꯜ ꯃꯈꯥꯗ ꯇꯨꯡꯒꯤ ꯃꯃꯤ ꯎꯕ ꯐꯪꯗꯅ ꯍꯤꯡꯂꯤ꯫ ꯑꯁꯤꯒꯨꯝꯕ ꯇꯥꯟꯐꯝ ꯑꯃ ꯃꯥꯡꯗ ꯇꯥꯔꯕꯁꯤꯗ ꯌꯦꯜꯍꯧꯃꯤꯁꯤꯡꯒꯤ ꯑꯄꯨꯟꯕ ꯄꯥꯟꯗꯝ ꯑꯃ ꯁꯦꯝꯒꯠꯇꯨꯅ ꯀꯔꯥꯝ ꯆꯥꯎꯕ ꯌꯦꯛꯅꯕꯁꯤꯡꯕꯨ ꯃꯥꯌꯣꯛꯅꯗꯨꯅ ꯂꯥꯟꯊꯣꯛꯍꯟꯈꯤꯕ ꯂꯥꯂꯣꯡ ꯌꯥꯠꯄ ꯃꯩꯇꯩ ꯅꯨꯄꯤ ꯃꯅꯤꯄꯨꯔꯤ ꯆꯅꯨꯔꯥꯁꯤꯡꯒꯤ ꯂꯧꯐꯝ ꯊꯣꯛꯄ ꯊꯧꯗꯥꯡ ꯃꯌꯦꯛ ꯁꯦꯡꯕ ꯃꯊꯧ ꯇꯥꯔ ꯃꯥꯜꯂꯦ꯫ ꯑꯣꯏꯔꯛꯂꯤꯕ ꯐꯤꯕꯝꯁꯤꯗ ꯂꯣꯏꯈ꯭ꯔꯕꯗ ꯏꯃꯥꯁꯤꯡꯒꯤ ꯃꯤꯡꯆꯠ ꯃꯃꯤ ꯁꯥꯝꯍꯟꯗꯅꯕ ꯑꯆꯦꯠꯄ ꯐꯤꯔꯦꯞ ꯂꯧꯕꯗ ꯄꯨꯝꯅꯃꯛꯅ ꯂꯝꯖꯤꯡꯕꯤꯌꯨ꯫ ꯄꯨꯝꯅꯃꯛꯄꯨ ꯑꯃꯨꯛꯀ ꯍꯟꯅ ꯀꯣꯛ ꯅꯣꯟꯖꯔꯤ꯫ ꯊꯥꯒꯠꯆꯔꯤ ꯏꯆꯦꯃ, ꯃꯃꯜ ꯌꯥꯝꯂꯕ ꯋꯥꯍꯩ ꯃꯌꯥꯝ ꯑꯃ ꯑꯩꯈꯣꯏ ꯄꯨꯝꯅꯃꯛꯀꯤ ꯃꯐꯝꯗ ꯊꯝꯕꯤꯔꯝꯕꯒꯤꯗꯃꯛꯇ ꯏꯆꯦꯃꯕꯨ ꯉꯝꯈꯩ ꯂꯩꯇꯅ ꯍꯟꯅ ꯍꯟꯅ ꯊꯥꯒꯠꯆꯔꯤ꯫ ꯊꯧꯔꯝ ꯃꯈꯥ ꯇꯥꯔꯛꯄ ꯑꯣꯏꯅ ꯉꯁꯤꯒꯤ ꯊꯧꯔꯝ ꯑꯁꯤꯒꯤ ꯃꯄꯨ ꯑꯣꯏꯕꯤꯔꯤꯕꯤ, ꯃꯊꯪ ꯃꯊꯪ ꯊꯧꯔꯝ ꯑꯁꯤ ꯂꯦꯡꯁꯤꯟꯂꯛꯄꯒ ꯂꯣꯏꯅꯅ, ꯂꯣꯏꯁꯤꯜꯂꯛꯄꯒ ꯂꯣꯏꯅꯅ ꯉꯁꯤꯒꯤ ꯊꯧꯔꯝ ꯑꯁꯤꯒꯤ ꯚꯣꯠ ꯑꯣꯐ thanks ꯄꯤꯕꯤꯅꯕꯒꯤꯗꯃꯛꯇ ꯈꯦꯇ꯭ꯔꯤꯃꯌꯨꯝ ꯄꯤꯡꯀꯤꯕꯨ ꯀꯧꯊꯣꯛꯆꯔꯤ꯫ ꯉꯁꯤ ꯑꯦꯄ꯭ꯔꯤꯜꯒꯤ ꯇꯥꯡ 21, ꯏꯪ 2025, ꯁꯖꯤꯕꯨꯒꯤ 23ꯅꯤ ꯄꯥꯟꯕ ꯌꯥꯏꯐꯔꯕ ꯅꯤꯡꯊꯧꯀꯥꯕ ꯅꯨꯃꯤꯠ ꯑꯁꯤ ꯃꯆꯥꯂꯩꯃꯒꯤ, ꯃꯅꯤꯄꯨꯔꯤ ꯆꯅꯨꯔꯥ ꯂꯩꯁꯦꯝ ꯃꯔꯨꯞ ꯃꯆꯥꯂꯩꯃꯒꯤ 56ꯁꯨꯕ ꯃꯄꯣꯛ ꯀꯨꯝꯑꯣꯟ ꯑꯁꯤꯒꯤꯗꯃꯛ ꯑꯊꯣꯏꯕꯤ ꯃꯤꯊꯨꯡꯂꯦꯟ ꯑꯣꯏꯕꯤꯅꯕ ꯍꯥꯏꯖꯔꯨꯕꯗ ꯏꯁꯥꯒꯤ ꯑꯆꯤꯟꯕ ꯀꯌꯥ ꯀꯥꯏꯊꯣꯛꯄꯤꯗꯨꯅ ꯍꯔꯥꯎꯅ ꯌꯥꯕꯤꯔꯛꯄꯒꯤꯗꯃꯛ ꯏꯆꯦꯝꯃ ꯆꯣꯡꯊꯥꯝ ꯀꯝꯂꯥꯕꯨ ꯑꯍꯥꯟꯕꯃꯛꯇꯗ ꯈꯨꯔꯨꯝꯖꯔꯤ꯫ ꯑꯃꯗꯤ ꯊꯧꯔꯝ ꯃꯄꯨ ꯑꯣꯏꯕꯤꯔꯤꯕꯤ ꯃꯆꯥꯂꯩꯃꯒꯤ ꯄ꯭ꯔꯁꯤꯗꯦꯟꯠ ꯏꯆꯦꯝꯃ ꯑꯃꯨꯁꯅꯥꯕꯨꯁꯨ ꯊꯥꯒꯠꯄ ꯑꯃꯁꯨꯡ ꯄꯦꯟꯖꯕ ꯐꯣꯡꯗꯣꯛꯆꯔꯤ꯫ ꯉꯁꯤꯒꯤ ꯊꯧꯔꯝ ꯑꯁꯤꯗ ꯋꯥꯉꯥꯡꯂꯣꯏ ꯑꯣꯏꯅ ꯋꯥꯍꯩ ꯈꯔ ꯊꯝꯕꯤꯈꯤꯕꯁꯤꯡꯕꯨꯁꯨ ꯑꯍꯥꯟꯕꯃꯛꯇꯗ ꯃꯆꯥꯂꯩꯃꯒꯤ ꯃꯥꯏꯀꯩꯗꯒꯤ ꯊꯥꯒꯠꯄ ꯑꯃꯗꯤ ꯄꯦꯟꯖꯕ ꯐꯣꯡꯗꯣꯛꯆꯔꯤ꯫ ꯂꯣꯏꯅ ꯂꯣꯏꯅꯅ ꯉꯁꯤ ꯊꯧꯔꯝ ꯑꯁꯤꯗ ꯂꯦꯡꯕꯤꯔꯛꯂꯤꯕ ꯑꯍꯜ ꯏꯕꯨꯡꯉꯣꯁꯤꯡ, ꯑꯩꯈꯣꯏꯒꯤ ꯏꯆꯦꯝꯃꯁꯤꯡ, ꯇꯣꯉꯥꯟ ꯇꯣꯉꯥꯟꯕ ꯃꯐꯝꯗꯒꯤ ꯂꯦꯡꯕꯤꯔꯛꯂꯤꯕ ꯏꯃꯥ ꯏꯕꯦꯜ, ꯏꯆꯤꯜ ꯏꯅꯥꯎ, ꯁꯤꯚꯤꯜ ꯁꯣꯁꯥꯏꯇꯤ ꯑꯣꯔꯒꯅꯥꯏꯖꯦꯁꯟꯒꯤ ꯃꯤꯑꯣꯏꯁꯤꯡ ꯑꯃꯗꯤ ꯃꯍꯩꯔꯣꯏ ꯂꯨꯞꯁꯤꯡꯕꯨꯁꯨ ꯊꯥꯒꯠꯄ ꯐꯣꯡꯗꯣꯛꯆꯔꯤ꯫ ꯂꯣꯏꯅꯅ ꯉꯁꯤꯒꯤ ꯃꯆꯥꯂꯩꯃꯒꯤ 56ꯁꯨꯕ ꯀꯨꯝꯑꯣꯟ ꯑꯁꯤꯕꯨ ꯀꯚꯔꯦꯖ ꯇꯧꯕꯤꯔꯤꯕ ꯄ꯭ꯔꯤꯟꯠ ꯑꯦꯟ ꯏꯂꯦꯛꯇ꯭ꯔꯣꯅꯤꯛ ꯃꯦꯗꯤꯌꯥꯁꯤꯡꯕꯨꯁꯨ ꯊꯥꯒꯠꯄ ꯐꯣꯡꯗꯣꯛꯆꯔꯤ꯫ ꯊꯧꯔꯝ ꯑꯁꯤ ꯄꯥꯡꯊꯣꯛꯅꯕ ꯍꯣꯠꯅꯕꯗ ꯃꯇꯦꯡ ꯄꯥꯡꯕꯤꯔꯛꯈꯤꯕ ꯑꯍꯜ ꯂꯃꯟ ꯑꯃꯗꯤ ꯏꯆꯦꯝꯃꯁꯤꯡꯕꯨꯁꯨ ꯊꯥꯒꯠꯄ ꯐꯣꯡꯗꯣꯛꯆꯔꯤ꯫ ꯑꯔꯣꯏꯕꯗ ꯉꯁꯤꯒꯤ ꯊꯧꯔꯝ ꯑꯁꯤ ꯄꯥꯡꯊꯣꯛꯆꯔꯤꯕ ꯃꯐꯝ ꯂꯝꯌꯥꯟꯕ ꯁꯪꯂꯦꯟꯕꯨ ꯊꯧꯔꯝ ꯄꯥꯡꯊꯣꯛꯅꯕ ꯑꯌꯥꯕ ꯄꯤꯕꯤꯔꯛꯄꯒꯤꯗꯃꯛ ꯂꯝꯌꯥꯟꯕꯕꯨ ꯊꯥꯒꯠꯄ ꯐꯣꯡꯗꯣꯛꯆꯔꯤ꯫ ꯃꯇꯥꯡ ꯑꯁꯤꯗ ꯑꯩꯍꯥꯛꯀꯤ ꯊꯥꯒꯠ ꯋꯥꯔꯣꯜ ꯂꯣꯏꯁꯤꯟꯖꯔꯦ꯫ ꯄꯨꯝꯅꯃꯛꯄꯨ ꯈꯨꯔꯨꯝꯖꯔꯤ ꯑꯃꯁꯨꯡ ꯊꯥꯒꯠꯆꯔꯤ꯫ ꯊꯥꯒꯠꯆꯔꯤ, ꯄꯤꯡꯀꯤ꯫ ꯃꯇꯥꯡ ꯑꯁꯤꯗ ꯄ꯭ꯔꯁꯤꯗꯦꯟꯠꯒꯤ ꯑꯌꯥꯕ ꯂꯧꯖꯔꯒ ꯉꯁꯤꯒꯤ ꯑꯣꯏꯅꯗꯤ ꯃꯆꯥꯂꯩꯃꯅ ꯁꯤꯟꯖꯕ 56ꯂꯛꯁꯨꯕ ꯐꯥꯎꯟꯗꯦꯁꯟ ꯗꯦ ꯃꯅꯤꯄꯨꯔꯤ ꯆꯅꯨꯔꯥ ꯂꯩꯁꯦꯝ ꯃꯔꯨꯞ ꯃꯆꯥꯂꯩꯃꯒꯤ ꯆꯤꯡꯂꯦꯝꯂꯕ ꯊꯧꯔꯝꯁꯦ ꯂꯣꯏꯁꯤꯟꯖꯔꯤ꯫ ꯉꯁꯤꯒꯤ ꯊꯧꯔꯝ ꯑꯁꯤꯕꯨ ꯁꯔꯨꯛ ꯌꯥꯕꯤꯔꯤꯕ ꯈꯨꯗꯤꯡꯃꯛꯀꯤ ꯃꯐꯝꯗ ꯈꯪꯍꯟꯖꯕ ꯑꯃꯅ, ꯃꯌꯥꯝ ꯄꯨꯝꯅꯃꯛꯄꯨ ꯁꯤꯟꯖ ꯂꯥꯡꯖꯔꯤꯕꯒꯤ ꯃꯥꯏꯀꯩꯗꯒꯤ ꯂꯟꯆ ꯕ꯭ꯔꯦꯛ ꯑꯃꯃꯝꯇꯪ ꯁꯤꯟꯖꯔꯤ꯫ ꯑꯩꯈꯣꯏ ꯄꯨꯝꯅꯃꯛꯅ ꯁꯔꯨꯛ ꯌꯥꯃꯤꯟꯅꯈꯤꯁꯤ꯫ ꯑꯔꯣꯏꯕ ꯑꯣꯏꯅ ꯄꯨꯝꯅꯃꯛꯄꯨ ꯊꯧꯔꯝ ꯑꯁꯤꯕꯨ ꯁꯔꯨꯛ ꯌꯥꯕꯤꯕꯒꯤꯗꯃꯛꯇ ꯍꯟꯅ ꯍꯟꯅ ꯊꯥꯒꯠꯆꯔꯤ꯫